ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯃꯥꯏꯕꯤ ꯀꯨꯁꯨꯝꯒꯤ ꯃꯇꯤꯛ ꯃꯌꯥꯏ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯇꯣꯟꯗꯨ ꯆꯤꯡ ꯑꯃꯒꯤ ꯃꯇꯣꯜꯗ ꯂꯥꯎꯔꯒ ꯆꯦꯜꯂꯛꯏ꯫ ꯑꯗꯨꯒ ꯏꯇꯣꯟꯒꯤ ꯀꯣꯛꯇꯣꯟꯗ ꯚꯨꯠ ꯄ꯭ꯔꯦꯛ ꯃꯥꯟꯕ ꯃꯩꯈꯨ ꯃꯅꯤꯜ ꯈꯔ ꯀꯣꯛꯇꯣꯟꯗ ꯉꯪꯗꯨꯅ ꯄꯥꯏꯔꯒ ꯇꯥꯟꯅꯔꯛꯂꯤ꯫ ꯏꯇꯣꯟꯗꯨ ꯂꯥꯎ ꯈꯣꯡꯗꯨꯅ ꯍꯤꯡꯅꯕ ꯆꯦꯜꯂꯤ꯫ ꯏꯇꯣꯟꯗꯨ ꯆꯤꯡꯗꯣꯟꯗ ꯂꯩꯕ ꯄꯨꯈ꯭ꯔꯤ ꯑꯃꯗ ꯂꯥꯎꯔꯒ ꯑꯃꯨꯛ ꯆꯣꯡꯊꯩ꯫ "ꯍꯣꯏ, ꯏꯃꯥ, ꯑꯩ ꯁꯤꯔꯦ! ꯀꯔꯤꯅꯣ ꯑꯩꯉꯣꯟꯗ ꯉꯁꯤ ꯇꯧꯔꯤꯕ ꯃꯇꯧꯁꯤꯕꯣ?" ꯅꯨꯃꯤꯗꯥꯡ ꯑꯍꯤꯡꯗꯣ ꯏꯇꯣꯟꯗꯣ ꯉꯁꯥꯏ ꯏꯁꯤꯡꯗ ꯇꯥꯎꯔꯒ ꯂꯩꯔꯝꯕ ꯑꯀꯪꯕ ꯅꯥꯄꯤ ꯏꯀꯨ ꯑꯃ ꯃꯀꯣꯛꯇ ꯀꯨꯞꯂꯒ ꯃꯅꯥꯇꯣꯟꯗꯨꯈꯛ ꯅꯥꯄꯤ ꯑꯀꯪꯕ ꯃꯔꯛꯇꯨꯗ ꯊꯤꯟꯒꯠꯂꯒ ꯁꯣꯔ ꯍꯣꯟꯅ ꯍꯣꯟꯅ, "ꯃꯁꯤꯗꯤ ꯐꯤꯕꯝ ꯑꯃꯅꯤ꯫ ꯚꯨꯠꯁꯤꯡꯗꯨꯕꯨ ꯑꯩ ꯁꯪꯂꯒ ꯂꯩꯔꯤꯕ ꯖꯥꯠꯂꯥ? ꯃꯈꯣꯜꯗꯤ ꯇꯥꯈꯤꯗ꯭ꯔꯦ꯫" ꯏꯇꯣꯟꯗꯨ ꯏꯁꯤꯡꯗꯒꯤ ꯇꯞꯅ ꯑꯃꯨꯛ ꯀꯥꯈꯠꯂꯛꯄꯒ ꯃꯥꯏꯀꯩ ꯁꯂꯥꯏ ꯈꯪꯗꯈꯩ ꯚꯨꯠꯀꯤ ꯁꯛꯇꯝ ꯃꯥꯟꯕ ꯃꯩꯈꯨꯁꯤꯡꯗꯨ ꯏꯇꯣꯟꯗ ꯑꯃꯨꯛ ꯌꯣꯝꯗꯨꯅ ꯄꯥꯏꯁꯤꯜꯂꯛꯏ꯫ ꯏꯇꯣꯟꯗꯨ ꯈꯨꯗꯛꯇ ꯆꯤꯡꯗꯣꯜꯗꯨꯗ ꯃꯊ꯭ꯋꯥꯏ ꯊꯥꯏ꯫ ꯑꯗꯨꯒ ꯃꯩꯈꯨ ꯆꯕꯨꯜꯗꯨ ꯃꯐꯝꯗꯨꯗ ꯃꯩ ꯕ꯭ꯔꯪ ꯕ꯭ꯔꯪ ꯆꯥꯛꯂꯒ ꯂꯣꯏꯅ ꯃꯥꯡꯈꯤ꯫ ꯅꯤꯡꯊꯧꯒꯤ ꯀꯣꯅꯨꯡꯗꯅꯤ꯫ ꯅꯤꯡꯊꯧ ꯆꯂꯥꯝꯕꯗꯨ ꯃꯥꯒꯤ ꯈꯨꯕꯝ ꯑꯗꯨꯗ ꯐꯝꯂꯒ ꯃꯈꯨꯠꯇꯨ ꯄꯥꯝꯕꯣꯝ ꯊꯝꯐꯝꯗꯨꯗ ꯗꯨꯞ ꯗꯨꯞ ꯂꯥꯎꯅ ꯁꯥꯎꯅ ꯊꯥꯔꯒ, "ꯀꯔꯝ ꯇꯧꯁꯤꯒꯦ ꯑꯗꯨꯗꯤ ꯇꯥꯗ? ꯈꯨꯟꯗꯣ ꯑꯩꯈꯣꯏꯅ ꯆꯪꯕ ꯁꯨꯛꯉꯝ ꯉꯝꯂꯔꯣꯏꯗꯕ꯭ꯔꯥ ꯇꯧꯔꯤꯕꯁꯦ?" "ꯉꯝꯒꯅꯤ, ꯉꯝꯒꯅꯤ꯫ ꯄꯣꯠꯇꯤ ꯈꯨꯜꯗꯨꯗ ꯂꯣꯏꯅ ꯂꯩꯔꯕꯅꯤ ꯏꯅꯤꯡꯊꯧꯕꯨ꯫ ꯆꯍꯤ ꯐꯅꯗꯤ ꯌꯥꯝꯁꯤꯜꯂꯛꯂꯤꯁꯦ꯫ ꯑꯩꯈꯣꯏꯅ ꯈꯨꯜ ꯑꯗꯨꯕꯨ ꯆꯪꯅꯕ ꯍꯣꯠꯅꯕꯗ ꯁꯤꯔꯤꯕ ꯑꯩꯈꯣꯏꯒꯤ ꯃꯤꯑꯣꯏ ꯀꯌꯥꯁꯦ ꯃꯥꯒꯤ ꯆꯥꯏꯕꯤꯒꯤ ꯚꯨꯠꯇꯨꯅ ꯍꯥꯠꯇꯅ꯫ ꯉꯥꯏꯕ ꯀꯜꯂꯒ ꯐꯝꯃꯦꯟ ꯐꯝꯃꯤꯗꯣ ꯏꯅꯤꯡꯊꯧꯕꯨ꯫ ꯉꯁꯤ 5-10ꯅꯤ ꯂꯩꯔꯒ ꯑꯃꯨꯛ ꯃꯇꯤꯛ ꯃꯌꯥꯏ ꯂꯩꯕ ꯃꯤ ꯑꯃ ꯑꯃꯨꯛ ꯊꯥꯁꯤꯗꯣ꯫" ꯅꯨꯃꯤꯗꯥꯡ ꯑꯃꯅꯤ꯫ ꯆꯪꯕ ꯉꯝꯗꯕ ꯈꯨꯜ ꯑꯗꯨꯒꯤ ꯈꯨꯟꯖꯤꯟꯗ ꯅꯤꯄꯥ ꯑꯃ ꯃꯈꯨꯠꯇ ꯄꯣꯠꯁꯦꯝ ꯂꯥꯏꯋꯥꯒꯤ ꯃꯇꯤꯛ ꯃꯌꯥꯏ ꯌꯥꯎꯔꯕ ꯏꯁꯤꯡ ꯑꯃꯁꯨ ꯌꯥꯟꯅ ꯅꯤꯄꯥꯗꯨ ꯃꯇꯣꯝꯇ ꯈꯔ ꯀꯤꯔꯞꯅ, "ꯑꯣ, ꯁꯤꯗ ꯑꯉꯧꯕ ꯃꯆꯨꯒꯤ ꯎꯠ ꯑꯃ ꯌꯥꯝ ꯁꯥꯡꯅ ꯆꯥꯏꯔꯒ ꯂꯩꯔꯤꯕ ꯂꯩ ꯑꯁꯤꯔꯥ ꯆꯪꯕ ꯉꯝꯗꯦ ꯍꯥꯏꯔꯤꯕꯁꯦ? ꯑꯩꯒꯤ ꯃꯤꯇ꯭ꯔꯪ ꯀꯥꯞꯂꯕ ꯏꯁꯤꯡ ꯑꯁꯤ ꯈꯔ ꯑꯃꯨꯛꯇ ꯍꯥꯟꯅ ꯆꯥꯏꯁꯤꯜꯂꯒ ꯈꯣꯡꯁꯤ ꯀꯥꯟꯁꯤꯟꯕ ꯌꯥꯔꯕ꯭ꯔꯥ ꯍꯥꯟꯅ ꯑꯃꯨꯛꯇ ꯌꯦꯡꯒꯦ꯫ ꯁꯤꯗꯤ ꯃꯩ ꯍꯧꯏꯅ꯫ ꯂꯩꯁꯤ ꯃꯩ ꯍꯧꯅ ꯄꯔꯦꯡ ꯁꯥꯅ ꯁꯥꯡꯅ ꯆꯥꯛꯂꯒ ꯆꯠꯈ꯭ꯔꯦꯅꯦ꯫ ꯑꯗꯨꯗꯤ ꯏꯁꯤꯡ ꯑꯆꯝꯕꯁꯤꯅ ꯑꯃꯨꯛ ꯆꯥꯏꯁꯤꯜꯂꯒ ꯃꯩꯁꯤ ꯃꯨꯠꯄ꯭ꯔꯥ ꯌꯦꯡꯒꯦ꯫ ꯅꯤꯄꯥꯗꯨ ꯆꯥꯛꯂꯤꯕ ꯃꯩꯗꯨ ꯃꯥꯒꯤ ꯏꯁꯤꯡ ꯑꯆꯝꯕꯗꯨꯅ ꯑꯃꯨꯛ ꯆꯥꯏꯁꯤꯜꯂꯤ꯫ ꯃꯩꯗꯨ ꯂꯣꯏꯅ ꯑꯃꯨꯛ ꯃꯨꯠꯈꯤ꯫ ꯑꯣꯍꯣ, ꯁꯤꯗꯤ ꯈꯗ꯭ꯔꯛꯀꯤ ꯃꯩꯅꯤꯗꯅ꯫ ꯑꯗꯨꯗꯤ ꯑꯩ ꯈꯣꯡꯁꯤ ꯂꯩꯁꯤ ꯀꯥꯜꯂꯒ ꯈꯨꯟꯁꯤꯗ ꯆꯪꯂꯒꯦ꯫ ꯍꯥꯏ! ꯅꯤꯄꯥꯗꯨ ꯂꯩ ꯑꯗꯨ ꯍꯦꯛ ꯀꯥꯟꯕꯒ ꯅꯤꯄꯥꯗꯨ ꯃꯩꯅ ꯕ꯭ꯔꯪ ꯂꯥꯎꯅ ꯆꯥꯛꯊꯦꯛꯏ꯫ ꯅꯤꯡꯊꯧ ꯀꯣꯅꯨꯡꯗ ꯅꯤꯄꯥꯗꯨ ꯃꯩꯅ ꯆꯥꯛꯂꯒ ꯁꯤꯕꯒꯤ ꯄꯥꯎ ꯂꯥꯟꯃꯤꯅ ꯅꯤꯡꯊꯧꯗ ꯇꯝꯃꯤ꯫ ꯅꯤꯡꯊꯧꯅ ꯁꯥꯎꯅ, "ꯇꯥꯔꯤꯕ꯭ꯔꯥ ꯁꯦꯅꯥꯄꯇꯤ?" ꯁꯦꯅꯥꯄꯇꯤꯗꯨ ꯅꯤꯡꯊꯧꯒꯤ ꯃꯅꯥꯛꯇ ꯆꯦꯟꯁꯤꯜꯂꯛꯏ꯫ "ꯇꯥꯛꯄꯤꯌꯨꯗꯣ ꯏꯅꯤꯡꯊꯧꯕꯨ꯫ ꯑꯩ ꯋꯥ ꯍꯥꯏꯒꯦ꯫ ꯂꯩꯕꯥꯛ ꯑꯁꯤꯗ ꯑꯃꯥꯏꯕꯤ ꯆꯥꯏꯕꯤꯒꯤ ꯈ꯭ꯋꯥꯏ ꯌꯦꯛꯅꯕ ꯑꯃꯥꯏꯕꯤ ꯑꯃ ꯊꯤꯌꯨ꯫ ꯇꯤꯡꯈꯪꯗꯤ ꯇꯤꯡꯈꯪꯅ ꯍꯟꯕ ꯇꯥꯕꯅꯤ꯫" ꯁꯣꯝꯗ ꯈꯨꯜ ꯃꯅꯨꯡꯒꯤ ꯃꯤꯇꯩ ꯌꯨꯝꯖꯥꯎ ꯑꯃꯗ ꯃꯁꯝ ꯃꯅꯥ ꯁꯤꯠ ꯅꯥꯟꯅ ꯄꯨꯟꯕꯤ ꯅꯨꯄꯤ ꯑꯍꯜ ꯑꯃ ꯐꯨꯡꯒꯥ ꯂꯩꯔꯨ ꯃꯅꯥꯛꯇ ꯐꯝꯂꯒ, "ꯅꯤꯡꯊꯧꯁꯤꯗꯤ ꯑꯩꯁꯦ ꯈꯨꯜꯁꯤꯗꯒꯤ ꯍꯦꯟꯗꯣꯛꯍꯜꯂꯣꯏꯗꯧꯔꯤꯗꯅ ꯃꯁꯤꯗꯤ꯫ ꯈꯨꯜꯁꯤꯒꯤ ꯃꯤꯑꯣꯏꯁꯤꯡꯁꯨ ꯑꯩ ꯀꯤꯕꯗꯒꯤ ꯈꯨꯜ ꯊꯥꯗꯣꯛꯂꯒ ꯂꯣꯏꯅ ꯆꯦꯟꯅꯈ꯭ꯔꯦ꯫ ꯀꯔꯤꯅꯣ? ꯌꯨꯝ ꯃꯅꯨꯡꯗ ꯂꯩꯔꯤꯕ ꯎꯆꯤ ꯎꯇꯤꯜꯁꯤꯡꯁꯤ ꯈꯣꯏꯔꯦꯜ ꯃꯁꯥ ꯄꯥꯏꯕꯒꯨꯝ ꯀꯣꯏꯆꯦꯟ ꯆꯦꯜꯂꯤꯕꯁꯦ? ꯑꯣ, ꯃꯇꯤꯛ ꯃꯌꯥꯏ ꯆꯦꯟꯕ ꯇꯥꯏꯕꯪ ꯃꯤ ꯑꯃꯗꯤ ꯑꯩꯒ ꯂꯝꯕꯥ ꯇꯧꯕ ꯂꯥꯛꯀꯗꯧꯔꯤꯗꯅ ꯃꯁꯤꯗꯤ꯫" ꯑꯃꯥꯏꯕꯤ ꯆꯥꯏꯕꯤꯅ ꯁꯪꯂꯤꯕ ꯈꯨꯜ ꯑꯗꯨꯒꯤ ꯋꯥꯡꯃꯗꯅꯤ ꯃꯁꯛ ꯃꯇꯧ ꯆꯪꯈꯣꯟꯕꯤ, ꯂꯥꯏꯋꯥ ꯇꯤꯟꯋꯥ ꯀꯥꯞꯄ ꯁꯣꯟꯕ ꯍꯩꯕꯤ ꯑꯃꯥꯏꯕꯤ ꯑꯃ꯫ ꯑꯃꯥꯏꯕꯤ ꯆꯥꯏꯕꯤꯅ ꯈꯨꯜ ꯑꯗꯨꯕꯨ ꯀꯣꯔꯣꯛ ꯀꯣꯏꯅ ꯊꯨꯡꯅꯕ ꯆꯥꯏꯔꯤꯕ ꯃꯩ ꯍꯧꯕ ꯎꯠ ꯃꯀꯨꯞꯇꯨꯗ ꯌꯦꯡꯂꯒ, "ꯁꯤꯗꯤ ꯑꯆꯝꯕ ꯎꯠ ꯅꯠꯇ꯭ꯔꯦꯅ, ꯊꯋꯥꯏ ꯄꯥꯟꯕ ꯁꯥ ꯇꯔꯦꯠꯀꯤ ꯎꯠꯅꯤꯅꯦ꯫ ꯑꯣ, ꯑꯃꯥꯏꯕꯤꯁꯤꯗꯤ ꯆꯥꯏꯕꯤ ꯑꯣꯏꯔꯦꯗꯅ꯫ ꯑꯩꯒꯤ ꯈ꯭ꯋꯥꯏꯗꯒꯤ ꯌꯦꯛꯅꯕ꯫" ꯃꯁꯛ ꯐꯖꯕꯤ ꯑꯃꯥꯏꯕꯤꯗꯣ ꯅꯤꯡꯊꯧꯒ ꯎꯅꯔꯤ꯫ ꯑꯃꯥꯏꯕꯤ ꯀꯨꯁꯨꯝꯅ, "ꯈꯨꯜꯁꯦ, ꯃꯥꯏꯕꯤ ꯆꯥꯏꯕꯤꯅ ꯀꯩꯗꯧꯔꯦ ꯍꯥꯏꯕꯅꯣ, ꯏꯅꯤꯡꯊꯧ?" ꯁꯦꯅꯥꯄꯇꯤꯗꯨ ꯅꯤꯡꯊꯧꯗ ꯍꯥꯏꯐꯦꯠ ꯌꯦꯡꯉꯤ꯫ ꯅꯤꯡꯊꯧ ꯑꯗꯨ ꯁꯦꯅꯥꯄꯇꯤꯗ ꯌꯦꯡꯂꯒ ꯀꯨꯁꯨꯝꯗ, "ꯈꯨꯜꯗꯣ ꯃꯥꯏꯕꯤꯗꯨꯅ ꯚꯨꯠ ꯁꯥꯟꯅꯗꯨꯅ ꯃꯤ ꯑꯃꯠꯇ ꯂꯩꯕ ꯉꯝꯍꯟꯗ꯭ꯔꯦ, ꯑꯃꯥꯏꯕꯤ꯫" "ꯑꯣ, ꯍꯣꯏꯅꯦ, ꯃꯤ ꯑꯃꯠꯇ ꯂꯩꯕꯁꯨ ꯎꯗꯦ ꯈꯨꯟꯗꯣ꯫ ꯃꯥꯅ ꯈꯨꯜ ꯑꯗꯨꯗ ꯑꯗꯨ ꯇꯧꯔꯒ ꯃꯥꯒꯤ ꯀꯔꯤ ꯅꯨꯡꯉꯥꯏꯖꯕꯅꯣ, ꯀꯔꯤ ꯇꯣꯡꯖꯕꯅꯣ?" ꯁꯦꯅꯥꯄꯇꯤꯅ, "ꯍꯩꯖꯤꯜꯂꯨꯕ ꯏꯍꯩ ꯁꯤꯖꯤꯟꯅꯅꯤꯡꯕ ꯍꯥꯏꯕꯁꯤ ꯃꯁꯥꯅ ꯇꯥꯕꯅꯤ ꯑꯗꯨꯝ, ꯑꯃꯥꯏꯕꯤ꯫ ꯌꯥꯝꯅ ꯐꯠꯇꯕ ꯃꯥꯏꯕꯤꯅꯤ꯫ ꯃꯥꯅ ꯈꯨꯜ ꯑꯗꯨꯒꯤ ꯃꯤꯑꯣꯏ ꯀꯌꯥ ꯑꯃꯁꯨ ꯉꯥꯎꯍꯟ ꯐꯩꯍꯟꯗꯨꯅ ꯍꯥꯠꯈ꯭ꯔꯕꯅꯤ꯫ ꯑꯗꯨꯅ ꯑꯃꯥꯏꯕꯤ ꯑꯗꯣ ꯄꯥꯝꯕꯩ ꯑꯃ ꯇꯧꯗꯨꯅ ꯍꯥꯠꯇꯣꯛꯄꯤꯗꯕ ꯌꯥꯗꯕꯅꯤ꯫" ꯅꯤꯡꯊꯧꯅ, "ꯑꯃꯥꯏꯕꯤ ꯀꯨꯁꯨꯝ, ꯍꯧꯖꯤꯛ ꯅꯪꯒꯤ ꯀꯔꯤ ꯋꯥꯈꯜ ꯂꯩꯕꯒꯦ? ꯆꯪꯕꯕꯨ ꯌꯥꯗꯧꯔꯤꯕ꯭ꯔꯥ ꯈꯨꯜ ꯑꯗꯨꯕꯨ?" "ꯑꯩꯒꯤꯗꯤ ꯑꯃꯥꯏꯕꯤ ꯆꯥꯏꯕꯤꯗ ꯂꯃꯟ ꯈꯨꯝꯕꯒꯤ ꯐꯖꯔꯕ ꯇꯥꯟꯖꯥ ꯑꯃ ꯐꯪꯂꯕꯅꯤ, ꯏꯅꯤꯡꯊꯧ꯫ ꯁꯨꯃꯥꯏꯅ ꯇꯧꯔꯁꯤ, ꯑꯩꯅ ꯈꯨꯜ ꯑꯗꯨꯗ ꯆꯪꯕꯒꯤ ꯃꯍꯨꯠꯇ ꯚꯨꯠ ꯑꯣꯏꯅ ꯊꯥꯖꯤꯜꯂꯒꯦ꯫" ꯅꯤꯡꯊꯧꯗꯨ ꯌꯥꯝꯅ ꯍꯔꯥꯎꯅ, "ꯍꯩ, ꯚꯨꯠꯇꯤ ꯄꯥꯈꯣꯜ ꯁꯤꯕꯒꯁꯨ ꯌꯥꯏ ꯍꯥꯏꯕꯗꯥꯏꯅꯦ, ꯍꯥ ꯀꯨꯁꯨꯝ?" "ꯀꯔꯤꯒꯤ ꯌꯥꯗꯅꯤ, ꯏꯅꯤꯡꯊꯧ? ꯀꯔꯤ ꯄꯥꯈꯣꯟ ꯁꯤꯒꯦ ꯍꯥꯏꯔꯤꯕꯅꯣ? ꯚꯨꯠꯁꯦ ꯍꯥꯟꯅ ꯑꯃꯨꯛꯇ ꯁꯥꯟꯅꯈꯤꯁꯤ, ꯏꯅꯤꯡꯊꯧ꯫" ꯅꯤꯡꯊꯧꯗꯨ ꯃꯇꯣꯝꯇ, "ꯚꯨꯠꯁꯦ ꯃꯥꯒꯤꯁꯨ ꯑꯣꯏꯅ ꯁꯤꯖꯤꯟꯅꯕ ꯇꯥꯕꯅꯤ꯫ ꯃꯔꯝꯗꯤ ꯈꯨꯜ ꯑꯁꯤꯗ ꯃꯥꯏꯕꯤ ꯆꯥꯏꯕꯤ ꯑꯁꯤꯅ ꯁꯪꯂꯤꯕ ꯄꯣꯠ ꯑꯁꯦ ꯀꯨꯁꯨꯝꯒꯤ ꯚꯨꯠ ꯑꯗꯨꯅ ꯂꯧꯊꯣꯔꯛꯅꯕ꯫" "ꯐꯔꯦ, ꯑꯗꯨꯗꯤ ꯑꯩꯅ ꯑꯆꯝꯕ ꯚꯨꯠ ꯑꯃ ꯆꯥꯡꯌꯦꯡ ꯑꯣꯏꯅ ꯊꯥꯖꯤꯟꯒꯦ꯫ ꯆꯥꯏꯕꯤ, ꯅꯪꯒꯤ ꯅꯇꯤꯛ ꯅꯌꯥꯏ ꯀꯌꯥꯃꯨꯛ ꯌꯥꯝꯅ ꯀꯟꯕꯅꯣ ꯍꯥꯏꯕꯗꯣ ꯆꯥꯡꯌꯦꯡ ꯊꯣꯛꯀꯦ, ꯀꯨꯁꯨꯝ ꯑꯩꯅ꯫" ꯅꯣꯡꯃ ꯅꯨꯃꯤꯠ ꯆꯞ ꯌꯨꯡꯕ ꯃꯇꯝꯅꯤ꯫ ꯆꯥꯏꯕꯤꯅ ꯁꯪꯂꯤꯕ ꯃꯤ ꯂꯩꯇꯕ ꯈꯨꯟꯖꯤꯜ ꯑꯗꯨꯗꯅꯤ꯫ ꯅꯤꯄꯥ ꯑꯃ ꯂꯧꯔꯥꯡ ꯁꯨꯔꯨꯕ ꯃꯥꯜꯂꯤ, ꯍꯩꯅꯧ ꯃꯈꯣꯡ ꯑꯃꯗ ꯍꯪꯆꯤꯠ ꯂꯥꯡꯂꯤ꯫ ꯅꯤꯄꯥꯗꯣ ꯃꯀꯣꯛꯇ ꯌꯦꯠꯂꯤꯕ ꯈꯨꯗꯩꯗꯨ ꯂꯧꯊꯣꯛꯂꯒ ꯃꯁꯥꯗꯨ ꯍꯨꯃꯥꯡ ꯇꯩꯊꯣꯛ ꯇꯩꯊꯣꯛꯅ, "ꯚꯨꯠ ꯂꯩꯕ ꯑꯩꯒꯤ ꯈꯨꯜ ꯑꯗꯨꯒꯤ ꯌꯨꯝꯗꯨꯅ ꯀꯃꯥꯏꯅ ꯇꯧꯔꯤꯕꯖꯥꯠꯅꯣ? ꯀꯔꯤꯅꯣ ꯃꯣꯏ ꯑꯅꯤꯅ ꯇꯧꯔꯤꯕ ꯃꯑꯣꯡꯁꯤꯕꯣ? ꯑꯩꯈꯣꯏꯗꯤ ꯋꯥꯈꯜ ꯇꯥꯗ꯭ꯔꯤꯅꯦ꯫ ꯅꯤꯡꯊꯧꯅ ꯈꯨꯟꯖꯥꯁꯤꯡꯒꯤ ꯈꯜꯂꯤꯕꯅꯤ ꯍꯥꯏ꯫ ꯅꯠꯇꯦ, ꯈꯨꯜꯁꯤꯗꯕꯨ ꯀꯔꯤ ꯊꯧꯗꯣꯛꯄꯨ ꯊꯣꯛꯀꯗꯕ ꯂꯩꯔꯕꯖꯥꯠꯅꯣ ꯁꯤꯅꯤ ꯑꯩꯅ ꯈꯜꯂꯤꯕꯁꯦ꯫" ꯑꯍꯟꯗꯣ ꯈꯗꯥꯡ ꯈꯔ ꯅꯣꯝꯂꯝꯂꯒ ꯂꯧꯕꯨꯛꯇ ꯑꯃꯨꯛ ꯀꯨꯝꯈ꯭ꯔꯦ꯫ ꯑꯍꯟꯗꯣ ꯂꯧꯕꯨꯛꯇ ꯀꯨꯝꯈꯤꯕꯒ ꯍꯩꯅꯧ ꯄꯥꯝꯕꯤ ꯑꯗꯨꯒꯤ ꯎꯁꯥ ꯃꯔꯛꯇ ꯃꯃꯤꯠ ꯃꯅꯥ ꯂꯪꯇ꯭ꯔꯤꯛ ꯂꯪꯅ ꯃꯅꯥ ꯏꯐꯟ ꯐꯟꯕ ꯚꯨꯠ ꯑꯃ ꯑꯍꯟꯗꯨꯗ ꯃꯨꯛꯁꯨꯛ ꯃꯨꯅ ꯌꯦꯡꯂꯒ ꯂꯩꯍꯧꯏ꯫ ꯅꯨꯃꯤꯗꯥꯡꯅꯤ꯫ ꯍꯩꯅꯧ ꯄꯥꯝꯕꯤ ꯎꯁꯥ ꯃꯔꯛꯇꯨꯗ ꯃꯃꯤꯠ ꯑꯅꯤ ꯂꯪꯇ꯭ꯔꯤꯛ ꯂꯪꯅ ꯑꯃꯥꯏꯕꯤ ꯀꯨꯁꯨꯝꯒꯤ ꯚꯨꯠꯇꯨ ꯍꯩꯅꯧ ꯄꯥꯝꯕꯤ ꯃꯊꯛꯇꯒꯤ ꯇꯞꯅ ꯀꯨꯝꯊꯔꯛꯏ꯫ "ꯑꯩꯅ ꯑꯩꯈꯣꯏ ꯏꯕꯦꯝꯃꯒꯤ ꯊꯕꯛ ꯃꯥꯏ ꯄꯥꯛꯅ ꯄꯥꯡꯊꯣꯛꯄ ꯉꯝꯂꯤꯕ ꯃꯈꯩ ꯏꯕꯦꯝꯃꯅ ꯑꯩꯕꯨ ꯁꯤꯖꯤꯟꯅꯕꯤꯒꯗꯧꯔꯤꯕꯅꯤ, ꯑꯩꯕꯨ ꯍꯤꯡꯅ ꯊꯝꯗꯧꯔꯤꯕꯅꯤ꯫ ꯀꯗꯥꯏ ꯈꯨꯜ ꯑꯁꯤꯒꯤ ꯆꯪꯐꯝꯗꯣ?" ꯚꯨꯠꯇꯨ ꯈꯨꯟꯖꯤꯜꯗꯨ ꯇꯝꯅ ꯇꯞꯅ ꯆꯧꯀꯥꯟ ꯆꯧꯀꯥꯟ ꯀꯥꯜꯂꯒ ꯆꯪꯂꯛꯏ꯫ ꯑꯗꯨꯒ ꯈꯨꯟꯖꯤꯜꯒꯤ ꯑꯀꯣꯏꯕꯗ ꯆꯥꯏꯕꯤꯅ ꯃꯤꯇ꯭ꯔꯪ ꯂꯩꯋꯥ ꯇꯧꯔꯒ ꯆꯥꯏꯔꯤ ꯚꯨꯠ ꯑꯗꯨ ꯚꯨꯠ ꯑꯗꯨꯅ ꯇꯞꯅ ꯀꯥꯟꯁꯤꯜꯂꯤ꯫ "ꯑꯣ ꯍꯣꯏ ꯃꯥ! ꯐꯥꯒꯤ ꯇꯧꯕꯅꯤꯗ, ꯁꯤꯗꯤ ꯀꯔꯤꯁꯨ ꯇꯧꯗꯦꯅ꯫" ꯁꯣꯝꯗ ꯀꯨꯁꯨꯝꯗꯣ ꯅꯤꯡꯊꯧꯒ ꯀꯣꯅꯨꯡꯗ ꯐꯝꯂꯒ ꯀꯨꯁꯨꯝꯒ ꯅꯤꯡꯊꯧꯒꯗꯨ ꯈꯨꯗꯦꯡꯗ ꯌꯥꯎꯕ ꯏꯁꯤꯡꯗ ꯌꯦꯡꯂꯒ ꯀꯨꯁꯨꯝꯅ, "ꯃꯁꯤꯗꯤ ꯄꯣꯠ ꯊꯣꯛꯂꯦꯗꯅ ꯏꯅꯤꯡꯊꯧ꯫ ꯍꯧꯖꯤꯛ ꯊꯕꯛ ꯃꯥꯏ ꯄꯥꯛꯅ ꯄꯥꯡꯊꯣꯛꯄ ꯌꯥꯔꯒꯅꯤ꯫ ꯑꯩꯒꯤ ꯚꯨꯠꯁꯦ ꯆꯪꯕ ꯌꯥꯈ꯭ꯔꯦ꯫" "ꯍꯧꯔꯁꯤ ꯀꯥꯟꯅꯗꯦ ꯑꯃꯥꯏꯕꯤ꯫ ꯈꯨꯜ ꯑꯁꯤ ꯈꯨꯟꯇꯥꯛ ꯂꯥꯟꯁꯤꯕ ꯆꯍꯤ ꯍꯥꯏꯔꯛꯂꯦ꯫ ꯑꯗꯨꯅ ꯑꯃꯥꯏꯕꯤ ꯆꯥꯏꯕꯤꯁꯦ ꯃꯈꯧꯔꯤ ꯃꯦꯠꯂꯒ ꯍꯥꯠꯂꯁꯤ꯫" ꯚꯨꯠꯇꯣ ꯈꯨꯜ ꯂꯥꯟꯁꯤꯜꯂꯛꯂꯦ꯫ "ꯈꯨꯜꯁꯤꯗꯤ ꯇꯥꯏꯕꯪ ꯃꯤ ꯑꯃꯠꯇ ꯂꯩꯇꯦꯅ꯫ ꯃꯍꯧꯁꯥꯗꯤ ꯑꯩꯁꯤ ꯑꯃꯥꯏꯕꯤꯅ ꯄꯥꯈꯣꯜ ꯊꯥꯖꯤꯜꯂꯝꯗꯥꯏ ꯈꯨꯗꯤꯡꯒꯤ ꯃꯔꯝꯗꯤ ꯍꯥꯏꯕꯅꯤꯁꯦ꯫ ꯑꯗꯨꯕꯨ ꯍꯟꯗꯛꯀꯤ ꯄꯥꯈꯣꯜꯁꯤꯗꯤ ꯑꯩꯒꯤ ꯑꯃꯥꯏꯕꯤꯅꯁꯨ ꯈꯨꯜꯁꯤꯒꯤ ꯃꯔꯝꯗ ꯀꯔꯤꯃꯠꯇ ꯍꯥꯏꯕ ꯇꯧꯕ ꯂꯩꯇꯦ꯫" ꯁꯣꯝꯗ ꯀꯨꯁꯨꯝꯅ, "ꯏꯍꯦ, ꯑꯩꯒꯤ ꯚꯨꯠꯁꯦ ꯑꯩꯉꯣꯟꯗ ꯋꯥꯔꯧꯖꯔꯤꯅꯤꯅꯦ ꯇꯧꯔꯤꯁꯦ ꯑꯃꯨꯛ꯫" ꯅꯤꯡꯊꯧꯅ, "ꯑꯣ, ꯚꯨꯠꯇꯨꯅ ꯇꯧꯔꯤꯕꯁꯤꯡꯁꯤ ꯑꯃꯥꯏꯕꯤꯅꯗꯤ ꯂꯣꯏꯅ ꯈꯪꯕ꯭ꯔꯥ, ꯎꯕ꯭ꯔꯥ?" "ꯃꯥꯅ ꯇꯧꯕ ꯈꯨꯗꯤꯡ ꯑꯩꯅ ꯈꯪ ꯎꯕꯒꯤꯅꯤ ꯑꯩꯅ ꯚꯨꯠꯁꯦ ꯃꯃꯥꯏ ꯂꯩ ꯂꯩꯗꯨꯅ ꯄꯥꯈꯣꯜ ꯊꯥꯔꯤꯕꯁꯦ꯫" ꯁꯣꯝꯗꯅ ꯚꯨꯠꯇꯨ ꯂꯦꯞꯇꯅ ꯆꯪꯂꯛꯄꯗ ꯈꯨꯟꯌꯥꯏꯗ ꯆꯥꯎꯔꯕ ꯈꯣꯡꯅꯥꯡ ꯄꯥꯝꯕꯤ ꯑꯃ ꯍꯧꯔꯝꯃꯤ꯫ ꯚꯨꯠ ꯑꯗꯨ ꯈꯣꯡꯅꯥꯡ ꯄꯥꯝꯕꯤꯗꯨ ꯎꯕꯗ, "ꯍꯥ, ꯈꯨꯜꯁꯤꯗ ꯆꯪꯂꯛꯂꯒ ꯀꯔꯤ ꯇꯧꯒꯗꯧꯔꯤꯕꯅꯣ? ꯑꯩ ꯀꯔꯤꯃꯠꯇ ꯈꯪꯗꯦ꯫ ꯑꯗꯨꯅ ꯑꯩ ꯈꯣꯡꯅꯥꯡ ꯑꯁꯤꯗ ꯉꯥꯏꯍꯥꯛꯇ ꯇꯨꯝꯂꯒ ꯄꯣꯊꯥꯒꯦ꯫" ꯚꯨꯠꯇꯨ ꯈꯣꯡꯅꯥꯡ ꯄꯥꯝꯕꯤ ꯑꯗꯨꯗ ꯉꯥꯏꯍꯥꯛ ꯇꯨꯝꯂꯤꯉꯩ, ꯈꯣꯡꯅꯥꯡꯗꯨ ꯅꯨꯡꯁꯤꯠ ꯀꯟꯅ ꯁꯤꯠꯆꯤꯜꯂꯛꯏ꯫ ꯎ ꯋꯥ ꯄꯥꯝꯕꯤꯁꯤꯡ, ꯎꯁꯥ ꯋꯥꯁꯥꯁꯤꯡ ꯊ꯭ꯔꯣꯛ ꯊ꯭ꯔꯥꯛ ꯊ꯭ꯔꯣꯛ ꯊ꯭ꯔꯥꯛ ꯅꯣꯝꯃꯤ꯫ ꯚꯨꯠꯇꯨ ꯃꯃꯤꯠ ꯈꯪꯄꯥꯡ ꯑꯃꯨꯛ ꯄꯥꯡꯉꯤ꯫ "ꯑꯣꯟꯊꯣꯛꯄ ꯍꯥꯏꯕꯗꯨꯅꯤ꯫ ꯅꯣꯡꯁꯤꯁꯨ ꯑꯃꯨꯛ ꯆꯨꯔꯛꯀꯗꯧꯔꯤꯕ꯭ꯔꯥ? ꯑꯗꯨꯗꯤ ꯑꯩ ꯀꯗꯥꯏꯗ ꯑꯃꯨꯛ ꯅꯣꯡꯁꯤ ꯇꯨꯞꯀꯅꯤ?" ꯅꯣꯡꯂꯩ ꯅꯨꯡꯁꯤꯠ ꯌꯥꯝꯅ ꯀꯟꯅ ꯁꯤꯜꯂꯛꯄꯗꯨꯗ ꯚꯨꯠ ꯑꯗꯣ ꯈꯣꯡꯅꯥꯡ ꯄꯥꯝꯕꯤ ꯑꯗꯨꯒꯤ ꯃꯈꯣꯡꯒꯤ ꯑꯍꯣꯕ ꯑꯆꯧꯕ ꯑꯃꯗ ꯅꯣꯡ ꯇꯨꯞꯂꯤꯉꯩ, ꯅꯣꯡꯂꯩ ꯅꯨꯡꯁꯤꯠ ꯃꯔꯛꯇꯨꯗ ꯌꯦꯡꯕꯗ ꯐꯤꯕꯝ ꯊꯤꯅ ꯀꯤꯔꯕ, ꯃꯉꯛ ꯁꯥꯡꯗ꯭ꯔꯣꯡ ꯁꯥꯡꯕ, ꯃꯈꯣꯡ ꯃꯈꯨꯠ ꯁꯥꯡꯗ꯭ꯔꯣꯡ ꯁꯥꯡꯕ ꯚꯨꯠ ꯑꯃ ꯃꯉꯛꯇꯨ ꯉꯥꯗꯧꯅ ꯏꯟ ꯏꯟꯗꯨꯅ ꯂꯥꯛꯏ꯫ ꯂꯥꯛꯂꯤꯕ ꯚꯨꯠꯇꯨ ꯆꯥꯏꯕꯤꯒꯤ ꯚꯨꯠꯅꯤ, ꯑꯗꯨꯒ ꯆꯥꯏꯕꯤꯒꯤ ꯚꯨꯠꯁꯤ ꯆꯥꯏꯕꯤꯅ ꯐꯗ꯭ꯔꯥꯛ ꯇꯥꯕꯤ ꯍꯥꯏꯅ ꯀꯧꯕꯤ꯫ ꯆꯥꯏꯕꯤꯒꯤ ꯚꯨꯠ ꯐꯗ꯭ꯔꯥꯛ ꯇꯥꯕꯤꯗꯣ ꯅꯨꯡꯁꯤꯠ ꯃꯔꯛꯇ ꯍꯥꯏꯔꯨꯝ ꯍꯥꯏꯔꯨꯝ ꯂꯦꯞꯄꯒ, "ꯏ, ꯏ, ꯁꯤꯗꯤ ꯄꯥꯏꯒꯦ ꯇꯧꯏꯍꯦ, ꯅꯨꯡꯁꯤꯠꯁꯤꯗꯤ꯫ ꯏ, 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 ꯑꯩꯒꯤ ꯈꯨꯠꯁꯦ ꯁꯥꯡꯗ꯭ꯔꯣꯡ ꯁꯥꯡꯕꯁꯦ ꯃꯊꯛꯇ ꯄꯥꯏꯈꯠꯈ꯭ꯔꯦ, ꯅꯨꯡꯁꯤꯠꯅ ꯆꯦꯟꯈ꯭ꯔꯦ꯫" ꯁꯣꯝꯗ ꯀꯨꯁꯨꯝꯒꯤ ꯚꯨꯠꯇꯣ ꯈꯣꯡꯅꯥꯡ ꯃꯈꯣꯡꯒꯤ ꯑꯍꯣꯕꯗꯨꯗ ꯐꯝꯂꯒ, "ꯑꯣ, ꯃꯁꯤꯅ ꯑꯣꯏꯇꯥꯔꯦꯗꯅ, ꯈꯨꯜ ꯑꯁꯤꯗ ꯃꯤ ꯑꯃꯠꯇ ꯂꯩꯕ ꯉꯝꯗ꯭ꯔꯤꯕꯁꯦ꯫ ꯃꯥꯅ ꯅꯩꯈꯥꯏꯔꯒ ꯂꯩꯔꯝꯕꯒꯤ ꯋꯥꯅꯤꯅꯦ ꯁꯤꯗꯤ꯫ ꯑꯦ, ꯖꯒꯣꯏꯒ ꯁꯥꯔꯤꯅꯤ ꯃꯁꯦ꯫" ꯁꯣꯝꯗ ꯐꯗ꯭ꯔꯥꯛ ꯍꯥꯏꯔꯤꯕ ꯚꯨꯠꯁꯤꯗꯤ ꯖꯒꯣꯏ ꯁꯥꯕ ꯅꯠꯇꯦ, ꯅꯨꯡꯁꯤꯠ ꯁꯤꯠꯄꯗꯨ ꯀꯟꯃꯟꯗꯨꯅ ꯃꯤꯠꯇꯒ ꯎꯔꯦ꯫ ꯁꯣꯝꯗ ꯐꯗ꯭ꯔꯥꯛ ꯍꯥꯏꯔꯤꯕ ꯚꯨꯠꯁꯤ ꯅꯣꯛꯀꯅꯨꯍꯦ꯫ ꯁꯣꯝꯗ ꯐꯗ꯭ꯔꯥꯛ, ꯑꯩ ꯀꯃꯥꯏꯅ ꯇꯧꯗꯣꯏꯅꯣ? ꯐꯥꯗꯧ, ꯐꯥꯗꯧ꯫ ꯁꯣꯝꯗ ꯐꯗ꯭ꯔꯥꯛ ꯍꯥꯏꯔꯤꯕ ꯚꯨꯠꯁꯤꯗꯤ ꯖꯒꯣꯏ ꯁꯥꯕ ꯅꯠꯇꯦ꯫ ꯅꯨꯡꯁꯤꯠ ꯁꯤꯠꯄꯗꯨ ꯀꯟꯃꯟꯗꯨꯅ ꯅꯨꯡꯁꯤꯠ ꯃꯥꯏꯔꯝꯗ ꯍꯨꯝꯂꯤꯕꯅꯤ ꯃꯥꯒꯤꯗꯣ꯫ ꯑꯗꯨꯒꯤ ꯃꯈꯨꯠ ꯃꯁꯥꯗꯣ ꯍꯥꯏꯔꯤꯕꯅꯤ꯫ ꯚꯨꯠ ꯐꯗ꯭ꯔꯥꯛꯇꯨ ꯃꯁꯥꯗꯣ ꯐꯔ ꯐꯔ ꯍꯥꯏꯔꯒ, "ꯑꯦ, ꯑꯦ, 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 ꯁꯤꯕꯅ ꯍꯥꯟꯕ ꯇꯥꯔꯦ ꯑꯩ, ꯊꯕꯛ ꯄꯥꯡꯊꯣꯛꯇ꯭ꯔꯤꯉꯩꯁꯤꯗ꯫ ꯍꯩ ꯑꯃꯥꯏꯕꯤ ꯆꯥꯏꯕꯤ, ꯅꯪꯅ ꯍꯥꯏꯔꯤꯕ ꯚꯨꯠꯇꯣ ꯎꯗꯦꯅꯦ ꯑꯩꯕꯣ꯫" ꯐꯗ꯭ꯔꯥꯛꯇꯣ ꯅꯨꯡꯁꯤꯠ ꯃꯔꯛꯇꯨꯗ ꯈꯥ ꯋꯥꯡꯗꯨ ꯂꯩ ꯂꯩꯗꯨꯅ ꯀꯣꯌꯦꯡ ꯌꯦꯡꯂꯤꯉꯩ, ꯐꯗ꯭ꯔꯥꯛꯅ ꯃꯃꯤꯠ ꯀꯨꯞꯂꯒ ꯃꯃꯤꯠ ꯑꯃꯨꯛ ꯄꯥꯡꯊꯣꯔꯛꯄꯗ ꯀꯨꯁꯨꯝꯒꯤ ꯚꯨꯠ ꯃꯄꯤꯗꯣ ꯐꯗ꯭ꯔꯥꯛ ꯇꯝꯅ ꯉꯪꯂꯒ ꯂꯥꯎꯔꯒ ꯆꯣꯡꯁꯤꯜꯂꯛꯏ꯫ "ꯅꯪ ꯑꯣꯏꯕ ꯇꯥꯔꯦꯗꯅ, ꯈꯨꯜ ꯑꯁꯤꯒꯤ ꯅꯤꯡꯊꯧ ꯁꯥꯗꯅ ꯇꯥꯏꯕꯪ ꯃꯤꯕꯨ ꯑꯣꯠ ꯅꯩꯔꯤꯕ!" ꯀꯨꯁꯨꯝꯒꯤ ꯕꯨꯠꯇꯨꯅ ꯆꯥꯏꯕꯤꯒꯤ ꯕꯨꯠꯇꯨ ꯃꯀꯣꯛꯇꯨꯗ ꯈꯨꯇꯨꯝ ꯑꯅꯤꯗꯣ ꯑꯃꯨꯛꯇ ꯇꯥꯁꯤꯜꯂꯒ ꯙꯨꯞ ꯂꯥꯎꯅ ꯁꯨꯗꯔꯛꯏ꯫ ꯆꯥꯏꯕꯤꯒꯤ ꯕꯨꯠꯇꯣ ꯃꯃꯤꯠꯇꯣ ꯇꯔꯪ ꯆꯠꯅ ꯇꯟꯗꯟ ꯄꯥꯏꯔꯒ ꯀꯨꯁꯨꯝꯒꯤ ꯕꯨꯠꯀꯤ ꯑꯀꯣꯏꯕꯗ ꯀꯣꯏꯆꯦꯟ ꯆꯦꯜꯂꯤ꯫ ꯀꯨꯁꯨꯝꯒꯤ ꯕꯨꯠꯅ, "ꯀꯔꯤꯅꯣ ꯃꯥꯅ ꯇꯧꯔꯤꯕꯁꯤꯅ? ꯑꯩꯅꯗꯤ ꯂꯣꯏꯁꯤꯜꯂꯒꯦ ꯂꯥꯛꯂꯒ ꯃꯥꯗꯤ ꯑꯩꯉꯣꯟꯗ ꯐꯥꯒꯤ ꯇꯧꯁꯤꯜꯂꯛꯇꯅ ꯂꯩꯔꯦꯗꯅ ꯁꯤꯗꯤ꯫ ꯍꯦꯔꯥ, ꯃꯁꯤꯗꯤ ꯈꯨꯕꯥꯛ ꯑꯅꯤꯁꯤꯅ ꯃꯀꯣꯛꯁꯤꯗ ꯍꯥꯏꯖꯤꯟꯗꯅ ꯊꯥꯖꯤꯜꯂꯒ ꯊꯣꯞꯁꯦ ꯊꯨꯒꯥꯏꯔꯒꯦ꯫ ꯍꯩ!" ꯀꯨꯁꯨꯝꯒꯤ ꯕꯨꯠꯅ ꯆꯥꯏꯕꯤꯒꯤ ꯕꯨꯠꯇꯣ ꯈꯨꯕꯥꯛ ꯑꯅꯤꯗꯨꯅ ꯊꯥꯖꯤꯟꯒꯦ ꯇꯧꯕꯒ, ꯆꯥꯏꯕꯤꯒꯤ ꯕꯨꯠꯇꯣ ꯃꯁꯥꯗꯣ ꯈꯪꯍꯧꯗꯅ ꯎꯔꯨ ꯎꯔꯨ ꯎꯪꯂꯒ ꯃꯁꯥꯗꯣ ꯑꯉꯛꯄ ꯐꯪꯅ ꯆꯥꯎꯈꯠꯂꯛꯂꯦ꯫ ꯑꯗꯨꯒ ꯃꯁꯥꯗꯣ ꯃꯇ꯭ꯔꯪ ꯃꯇ꯭ꯔꯪ ꯀꯥꯅ ꯆꯥꯎꯊꯣꯔꯛꯏ꯫ ꯕꯨꯠꯇꯨ ꯁꯥ ꯃꯥꯟꯅꯁꯨ ꯃꯁꯛꯇꯣ ꯑꯣꯜꯂꯛꯏ꯫ ꯃꯈꯣꯡ ꯃꯈꯨꯠ ꯃꯌꯥꯗꯨ ꯌꯣꯝꯄꯥꯛ ꯁꯤꯡꯖꯪ ꯃꯥꯟꯅ ꯁꯠ ꯁꯠ ꯂꯥꯎꯅ ꯏꯟꯊꯣꯔꯛꯏ꯫ ꯀꯨꯁꯨꯝꯒꯤ ꯕꯨꯠꯇꯨ ꯌꯥꯝ ꯉꯛꯅ, "ꯑꯦ, ꯁꯤꯗꯤ ꯕꯨꯠ ꯅꯠꯇꯦꯅ, ꯁꯥ ꯍꯤꯡꯆꯥꯕꯅꯤꯅ꯫" ꯁꯣꯝꯗ ꯃꯥꯏꯕꯤ ꯀꯨꯁꯨꯝꯒ ꯅꯤꯡꯊꯧꯒꯗꯨ ꯏꯁꯤꯡ ꯌꯥꯎꯕ ꯈꯨꯗꯦꯡꯗꯨꯗ ꯉꯛꯅ ꯌꯦꯡꯂꯒ ꯅꯤꯡꯊꯧꯅ, "ꯀꯔꯤꯅꯣ ꯁꯤꯗꯤ ꯃꯥꯏꯕꯤ?" "ꯈꯪꯗ꯭ꯔꯦꯗ ꯑꯩꯁꯨ ꯏꯅꯤꯡꯊꯧ꯫ ꯃꯥꯏꯕꯤ ꯆꯥꯏꯕꯤꯁꯦ ꯕꯨꯠ ꯁꯥꯟꯅꯗꯕꯤ ꯁꯥ ꯑꯣꯏꯅ ꯁꯥꯟꯅꯔꯕ꯭ꯔꯥ ꯈꯪꯗ꯭ꯔꯦ ꯇꯧꯔꯤꯁꯦ꯫" "ꯀꯃꯥꯏ ꯇꯧꯅꯤ ꯑꯗꯨꯗꯤ ꯑꯃꯥꯏꯕꯤ?" "ꯃꯣꯏꯅ ꯊꯣꯛꯄ ꯇꯧꯁꯅꯤ ꯏꯅꯤꯡꯊꯧ, ꯀꯨꯝꯍꯩ ꯑꯣꯏꯅ ꯌꯦꯡꯁꯤ꯫ ꯑꯃ ꯌꯥꯗ꯭ꯔꯒꯅ ꯑꯃ ꯑꯃꯨꯛ ꯊꯥꯖꯤꯟ ꯇꯥꯕ꯫ ꯑꯗꯣ ꯑꯩꯒꯤ ꯕꯨꯠ ꯃꯁꯤꯡ ꯌꯥꯝꯅ ꯁꯤꯔꯤꯕ ꯃꯈꯩ ꯑꯩꯒꯤ ꯑꯋꯥꯏꯃꯜ ꯃꯁꯤꯡ ꯍꯦꯟꯒꯠꯂꯛꯀꯅꯤꯀꯣ꯫ ꯕꯨꯠ ꯑꯋꯥꯏꯃꯜ ꯍꯦꯟꯒꯠꯂꯛꯀꯅꯤꯀꯣ꯫" "ꯍꯩ, ꯅꯪꯒꯤ ꯕꯨꯠ ꯋꯥꯏꯕꯒꯤ ꯃꯃꯜꯗꯣ ꯇꯥꯡꯃꯜꯂꯤꯅꯦ꯫ ꯈꯔ ꯍꯣꯡꯕ ꯕꯨꯠ ꯑꯣꯏꯅ ꯁꯥꯟꯅꯧ꯫" "ꯅꯤꯡꯊꯧꯒꯤ ꯃꯔꯟꯕꯨ ꯀꯅꯥꯅ ꯆꯥꯕ ꯉꯝꯗꯧꯔꯤꯒꯦ? ꯏꯅꯤꯡꯊꯧ, ꯁꯣꯝꯗ ꯁꯥꯒ ꯕꯨꯠꯀꯁꯦ ꯂꯥꯝꯅꯕ ꯍꯧꯈ꯭ꯔꯦ꯫" "ꯍꯥ? ꯊꯤꯟꯗꯠꯅꯈ꯭ꯔꯦ ꯍꯥꯏꯕ? ꯍꯣꯏ, ꯍꯣꯏ, ꯌꯦꯡꯁꯤ, ꯌꯦꯡꯁꯤ꯫ ꯑꯗꯨꯗꯤ ꯅꯪꯒꯤ ꯈꯨꯗꯦꯡꯒꯤ ꯀꯨꯝꯍꯩꯗꯣ ꯑꯃꯨꯛ ꯌꯦꯡꯉꯁꯤꯀꯣ꯫" ꯁꯣꯝꯗ ꯆꯥꯏꯕꯤꯒꯤ ꯁꯥ ꯑꯣꯟꯈ꯭ꯔꯕ ꯕꯨꯠꯇꯨꯅ ꯉꯪꯂꯒ, "ꯅꯪꯅ ꯈꯪꯗ꯭ꯔꯤꯕ ꯋꯥꯔꯤ ꯑꯃ ꯂꯩꯔꯤ, ꯕꯨꯠ ꯅꯪꯅ꯫ ꯍꯩ ꯁꯥ ꯃꯥꯟꯕ ꯕꯨꯠ, ꯑꯩꯒꯤꯁꯤ ꯋꯥꯔꯤ ꯇꯥꯕ ꯂꯥꯛꯄ ꯅꯠꯇꯦ꯫ ꯈꯨꯜ ꯑꯁꯤꯒꯤ ꯇꯥꯏꯕꯪ ꯃꯤꯁꯤꯡꯕꯨ ꯅꯪꯅ ꯂꯣꯏꯅ ꯇꯥꯟꯈ꯭ꯔꯤꯕꯗꯣ, ꯃꯗꯨꯒꯤꯗꯃꯛ ꯑꯩꯅ ꯅꯪꯕꯨ ꯑꯃꯨꯛ ꯇꯥꯟꯕ ꯂꯥꯛꯂꯤꯕꯅꯤ꯫" "ꯀꯔꯤ? ꯑꯩꯕꯨ ꯇꯥꯟꯕ ꯍꯥꯏꯕ? ꯃꯔꯝ ꯑꯃꯠꯇ ꯈꯪꯗꯅ ꯃꯤꯒꯤ ꯄꯥꯈꯣꯟ ꯂꯥꯛꯄ ꯅꯪ ꯉꯁꯤꯗꯤ ꯑꯩꯅ ꯅꯌꯨꯝꯗ ꯍꯜꯍꯜꯂꯔꯣꯏ꯫" ꯆꯥꯏꯕꯤꯒꯤ ꯁꯥ ꯑꯣꯜꯂꯕ ꯚꯨꯠꯇꯨꯅ ꯀꯨꯁꯨꯝꯒꯤ ꯚꯨꯠꯇꯨ ꯇꯝꯅ ꯙꯝ ꯙꯝ ꯂꯥꯎꯅ ꯆꯦꯟꯁꯤꯜꯂꯛꯏ꯫ ꯀꯨꯁꯨꯝꯒꯤ ꯚꯨꯠ ꯑꯗꯨ ꯎꯐꯨꯜ ꯃꯄꯩ ꯑꯃ ꯁꯠ ꯂꯥꯎꯅ ꯑꯣꯟꯊꯣꯛꯈꯤ꯫ ꯆꯥꯏꯕꯤꯒꯤ ꯚꯨꯠꯇꯨꯅ, "ꯀꯗꯣꯝꯗ ꯆꯦꯟꯈ꯭ꯔꯦ ꯃꯥꯗꯤ? ꯍꯦ, ꯑꯩ ꯎꯐꯨꯜ ꯑꯣꯜꯂꯦ꯫ ꯅꯪ ꯑꯩꯒꯤ ꯇꯧꯕ ꯉꯝꯕ ꯑꯃꯨꯛ ꯌꯦꯡꯉꯨ꯫" ꯀꯨꯁꯨꯝꯒꯤ ꯚꯨꯠꯅ ꯆꯥꯏꯕꯤꯒꯤ ꯚꯨꯠ ꯑꯗꯣ ꯎꯐꯨꯜꯗꯒꯤ ꯚꯨꯠ ꯑꯃꯨꯛ ꯁꯠ ꯂꯥꯎꯅ ꯑꯣꯜꯂꯒ ꯃꯃꯥꯏ ꯃꯃꯤꯠꯇꯣ ꯐꯤꯕꯝ ꯁꯣꯛꯅ ꯍꯤꯒꯠꯂꯒ ꯃꯅꯤꯜ ꯑꯣꯏ ꯀꯔꯤ ꯑꯣꯏ ꯆꯥꯏꯕꯤꯒꯤ ꯚꯨꯠꯇ ꯕꯪ ꯂꯥꯎꯅ ꯊꯣꯝꯖꯤꯜꯂꯛꯏ꯫ ꯆꯥꯏꯕꯤꯒꯤ ꯁꯥ ꯃꯥꯟꯕ ꯚꯨꯠꯇꯣ ꯁꯣꯔꯣ ꯁꯣꯔꯣ ꯂꯥꯎꯅ ꯁꯤꯠꯂꯒ ꯂꯥꯞꯅ ꯁꯜꯂꯒ ꯄꯥꯏꯊꯣꯛꯈꯤ꯫ ꯑꯗꯨꯒ ꯈꯣꯡꯅꯥꯡ ꯄꯥꯝꯕꯤꯗꯨꯗ ꯄꯣꯞ ꯂꯥꯎꯅ ꯍꯥꯏꯖꯤꯟꯗꯅ ꯃꯁꯥ ꯄꯨꯝꯕꯗꯨ ꯌꯩꯁꯤꯜꯂꯤ꯫ ꯆꯥꯏꯕꯤꯒꯤ ꯁꯥ ꯃꯥꯟꯕ ꯚꯨꯠꯇꯣ ꯈꯣꯡꯅꯥꯡ ꯄꯥꯝꯕꯤꯗꯒꯤ ꯇꯞꯅ ꯑꯃꯨꯛ ꯁꯤꯠꯂꯒ ꯇꯥꯔꯛꯏ꯫ ꯑꯗꯨꯒ ꯂꯩꯕꯥꯛꯇ ꯐꯗ꯭ꯔꯥꯛ ꯂꯥꯎꯅ ꯇꯥꯔꯒ, "ꯏ! ꯀꯔꯤꯅꯣ ꯑꯩꯅ ꯊꯦꯡꯅꯔꯤꯕ ꯚꯨꯠꯁꯤꯕꯣ? ꯑꯩꯕꯨ ꯉꯁꯤꯁꯤ ꯃꯥꯒꯤ ꯈꯨꯠꯇ ꯊꯋꯥꯏꯁꯤ ꯂꯥꯟꯗꯧꯔꯤꯕ ꯖꯥꯠꯂꯥ?" ꯁꯣꯝꯗ ꯆꯥꯏꯕꯤꯗꯣ ꯃꯥꯒꯤ ꯐꯨꯡꯒꯥ ꯂꯩꯔꯨꯗ ꯐꯝꯂꯒ, "ꯏ! ꯃꯇꯤꯛ ꯃꯌꯥꯏ ꯂꯩꯈ꯭ꯔꯦꯗ ꯌꯦꯛꯅꯕꯒꯤ ꯚꯨꯠꯁꯦ꯫ ꯅꯤꯡꯊꯧꯒꯤ ꯈꯨꯖꯤꯜ ꯊꯧꯔꯥꯡ ꯁꯣꯏꯗꯅ ꯑꯣꯏꯒꯅꯤ ꯃꯁꯤ꯫ ꯅꯤꯡꯊꯧꯅ ꯈꯨꯜ ꯑꯁꯤꯗ ꯊꯣꯛꯂꯤꯕ ꯁꯅꯥꯒꯤ ꯈꯣꯡ ꯑꯁꯤꯕꯨ ꯃꯥꯅ ꯂꯣꯟꯅ ꯊꯤꯕ ꯄꯥꯝꯕꯒꯤꯗꯃꯛ ꯈꯨꯟꯖꯥꯁꯤꯡꯕꯨ ꯇꯥꯟꯊꯣꯛꯄꯅꯤ꯫ ꯅꯤꯡꯊꯧꯅ ꯑꯩꯕꯨ ꯁꯤꯖꯤꯟꯅꯗꯨꯅ ꯑꯩꯕꯨ ꯈꯨꯟꯖꯥꯁꯤꯡꯗ ꯑꯩꯅ ꯀꯤꯍꯟ ꯈꯪꯍꯟꯗꯨꯅ ꯃꯣꯏꯕꯨ ꯈꯨꯜ ꯑꯁꯤꯗꯒꯤ ꯂꯣꯏꯅ ꯇꯥꯟꯈꯤꯕꯅꯤ ꯍꯥꯏꯕꯁꯤ ꯚꯨꯠ ꯊꯥꯖꯤꯜꯂꯛꯂꯤꯕ ꯃꯁꯤꯕꯨ ꯈꯪꯗꯕ ꯖꯥꯠꯂꯥ? ꯑꯗꯨꯒ ꯈꯨꯜ ꯑꯁꯤꯒꯤ ꯈꯨꯟꯖꯥꯁꯤꯡ ꯑꯁꯤꯅ ꯅꯤꯡꯊꯧꯗꯒꯤ ꯉꯥꯛ ꯁꯦꯜꯂꯤꯕ ꯑꯩꯕꯨ ꯀꯤꯗꯨꯅ ꯆꯦꯟꯈꯤꯕ꯫ ꯊꯥꯖꯤꯜꯂꯛꯂꯤꯕ ꯚꯨꯠ ꯑꯁꯦ ꯇꯔꯥꯏꯕ ꯑꯣꯏꯔꯣꯏꯗꯧꯔꯤ꯫ ꯃꯥꯌꯣꯛꯅꯕ ꯋꯥꯒꯅꯤ꯫ ꯃꯔꯝ ꯑꯁꯤꯅ ꯑꯩ ꯋꯥꯈꯜ ꯊꯥꯗꯕ ꯂꯦꯞꯄ ꯌꯥꯗꯦ꯫" ꯍꯧꯖꯤꯛ ꯑꯃꯥꯏꯕꯤ ꯆꯥꯏꯕꯤꯒ ꯑꯃꯥꯏꯕꯤ ꯀꯨꯁꯨꯝꯒ ꯃꯥꯒꯤ ꯃꯥꯒꯤ ꯑꯉꯝꯕꯤ ꯍꯩꯖꯕꯤ ꯃꯈꯨꯠ ꯃꯁꯥ ꯇꯤꯡꯊꯣꯛ ꯂꯥꯟꯊꯣꯛꯅꯔꯛꯀꯗꯧꯔꯦ꯫ ꯑꯃꯥꯏꯕꯤ ꯆꯥꯏꯕꯤꯗꯣ ꯆꯩꯒꯞ ꯑꯃꯒ ꯆꯐꯨ ꯑꯃꯒ ꯄꯨꯊꯣꯔꯛꯏ꯫ ꯆꯩꯒꯞꯇꯨꯅ ꯆꯐꯨꯗ ꯆꯞꯄꯒ, "ꯆꯩꯒꯞ ꯑꯁꯤꯅ ꯑꯩꯒꯤ ꯚꯨꯠꯅꯤ, ꯑꯗꯨꯒ ꯆꯐꯨ ꯅꯪꯅ ꯃꯤꯒꯤ ꯚꯨꯠꯅꯤꯗꯣ꯫ ꯆꯩꯒꯞ ꯅꯪꯅ ꯆꯐꯨ ꯑꯁꯤꯕꯨ ꯊꯥꯡꯕ ꯃꯐꯝ ꯈꯨꯗꯤꯡ, ꯃꯥꯏꯀꯩ ꯈꯨꯗꯤꯡ ꯅꯍꯥꯛꯀꯤ ꯚꯨꯠ ꯑꯁꯤꯕꯨ ꯑꯩꯅ ꯂꯥꯛꯅꯒꯅꯤꯗꯣ꯫" ꯆꯥꯏꯕꯤꯒꯤ ꯆꯩꯒꯞꯇꯨꯅ ꯆꯐꯨ ꯑꯗꯣ ꯇꯥꯞ ꯂꯥꯎꯅ ꯆꯞꯄꯒ, ꯁꯣꯝꯗ ꯆꯥꯏꯕꯤꯒꯤ ꯁꯥ ꯃꯥꯟꯕ ꯚꯨꯠꯇꯨꯅ ꯀꯨꯁꯨꯝꯒꯤ ꯚꯨꯠꯇꯨꯒꯤ ꯃꯈꯧꯔꯤ ꯑꯗꯨ ꯇꯥꯞ ꯂꯥꯎꯅ ꯄꯥꯏꯔꯒ ꯃꯦꯠꯈꯤ꯫ ꯀꯨꯁꯨꯝꯒꯤ ꯚꯨꯠ ꯑꯗꯨ ꯏꯛ ꯍꯥꯏꯔꯒ ꯃꯔꯩꯗꯨ ꯈꯨꯅꯤꯡꯃꯨꯛ ꯁꯥꯡꯅ ꯇꯤꯡꯊꯣꯔꯛꯏ꯫ ꯃꯃꯤꯠ ꯑꯅꯤꯗꯣ ꯆꯐꯨ ꯆꯐꯨꯃꯨꯛ ꯂꯥꯎꯅ ꯆꯣꯡꯊꯣꯔꯛꯏ꯫ ꯁꯣꯝꯗ ꯀꯨꯁꯨꯝꯗꯨ ꯃꯃꯤꯠ ꯃꯅꯥ ꯂꯪꯊꯣꯛꯅ, "ꯏ, ꯁꯤꯗꯤ ꯆꯥꯏꯕꯤꯒꯤ ꯆꯩꯒꯞ ꯂꯥꯡ ꯍꯧꯔꯦꯗꯅ꯫" "ꯀꯔꯤ? ꯆꯩꯒꯞ ꯂꯥꯡ ꯍꯥꯏꯕ? ꯀꯔꯤ? ꯃꯥꯗꯤ ꯀꯩꯒꯤ ꯚꯨꯠꯇ ꯆꯩꯒꯞ ꯂꯥꯡ ꯊꯥꯛꯂꯤꯕ?" "ꯍꯦ, ꯄꯪꯈ꯭ꯔꯦꯍꯦ ꯅꯤꯡꯊꯧ ꯅꯪꯁꯨ꯫ ꯆꯩꯒꯞ ꯂꯥꯡ ꯍꯥꯏꯗꯤ ꯆꯥꯏꯕꯤꯒꯤ ꯆꯩꯒꯞ ꯑꯃ ꯂꯩ꯫ ꯃꯗꯨꯅ ꯆꯐꯨꯗ ꯆꯞꯄꯒ ꯁꯤꯖꯤꯟꯅꯕ ꯃꯤꯇ꯭ꯔꯪꯅꯤ꯫" "ꯑꯦ, ꯅꯪꯅ ꯑꯩꯉꯣꯟꯗ ꯆꯩꯔꯛꯂꯕ? ꯑꯣ!" ꯅꯤꯡꯊꯧꯗꯨ ꯃꯇꯣꯝꯇ, "ꯁꯥꯎꯔꯨꯕ ꯌꯥꯕ ꯅꯠꯇꯦ꯫ ꯄꯥꯠꯂꯤꯉꯩ ꯍꯌꯤꯡꯗꯁꯨ ꯅꯣꯟꯖꯧ ꯍꯥꯏꯕ ꯂꯩ꯫" ꯁꯣꯝꯗ ꯀꯨꯁꯨꯝꯒꯤ ꯚꯨꯠ ꯃꯆꯥꯗꯣ ꯆꯥꯏꯕꯤꯒꯤ ꯚꯨꯠꯆꯥꯎꯗꯨꯅ ꯃꯉꯛꯇꯨ ꯆꯞꯄꯒ ꯍꯥꯏ ꯍꯥꯏꯗꯅ ꯂꯩꯕꯥꯛꯇ ꯊꯣꯝꯗꯠꯄ ꯍꯧꯔꯛꯏ꯫ ꯀꯨꯁꯨꯝꯒꯤ ꯚꯨꯠꯇꯨꯁꯨ ꯎꯐꯨꯜ ꯋꯥꯏꯐꯨꯜ ꯑꯣꯟꯕꯒ ꯑꯃꯠꯇ ꯅꯪꯍꯧꯗꯦ꯫ ꯎꯔꯥꯎ ꯊꯔꯥꯎ ꯇꯧꯗꯨꯅ ꯂꯥꯎꯔꯒ ꯈꯥꯡꯉꯤ꯫ ꯀꯨꯁꯨꯝꯁꯨ ꯃꯀꯣꯛ ꯄꯥꯏꯈꯩ ꯈꯥꯡꯂꯤ꯫ ꯆꯥꯏꯕꯤꯅ ꯁꯣꯝꯗ ꯆꯐꯨꯗꯣ ꯆꯞꯄꯒ ꯈꯥ ꯋꯥꯡ ꯊꯥꯡ ꯊꯥꯡꯗꯨꯅ, "ꯍꯩ! ꯁꯣꯝꯗ ꯑꯃꯨꯛ ꯊꯣꯝꯃꯨ! ꯑꯩ ꯁꯣꯝꯗ ꯑꯃꯨꯛ ꯂꯪꯉꯨ! ꯃꯈ꯭ꯋꯥꯡꯁꯤ ꯆꯞꯄꯒ ꯑꯃꯨꯛ ꯊꯥꯗꯧ!" ꯀꯨꯁꯨꯝꯒꯤ ꯚꯨꯠ ꯃꯆꯥꯗꯣ ꯆꯥꯏꯕꯤꯒꯤ ꯚꯨꯠꯆꯥꯎꯗꯨꯅ ꯐꯖꯅ ꯇꯣꯠꯂꯝꯃꯤ꯫ ꯀꯨꯁꯨꯝꯒꯤ ꯚꯨꯠꯇꯣ ꯐꯗꯤ ꯁꯥꯔꯦ ꯁꯣꯝꯗ, ꯃꯁꯝ ꯃꯅꯥ ꯅꯨꯔꯥ ꯑꯄꯠꯄ ꯃꯥꯜꯂꯦ꯫ ꯆꯥꯏꯕꯤꯒꯤ ꯚꯨꯠꯅ, "ꯅꯪ ꯈꯨꯜꯁꯤꯗ ꯀꯔꯤ ꯂꯩ ꯍꯥꯏꯕ ꯅꯪ ꯈꯪꯕ꯭ꯔꯥ? ꯅꯤꯡꯊꯧꯅ ꯈꯨꯜꯁꯤꯗꯒꯤ ꯃꯤ ꯇꯥꯟꯊꯣꯛꯂꯤꯕꯁꯤꯒꯤ ꯃꯔꯝ ꯅꯪ ꯈꯪꯕ꯭ꯔꯥ? ꯆꯥꯏꯕꯤꯒ ꯅꯤꯡꯊꯧꯒꯅ ꯈꯨꯟꯖꯥꯁꯤꯡꯗ ꯑꯄꯪꯕ ꯁꯤꯔꯤꯕꯅꯤꯅꯦ ꯅꯣꯏ ꯃꯌꯥꯝꯗ꯫ ꯃꯣꯏ ꯑꯅꯤꯅ ꯅꯣꯏꯗ ꯁꯥꯟꯅꯔꯤꯕꯅꯤꯅꯦ꯫" ꯀꯨꯁꯨꯝꯒꯤ ꯚꯨꯠꯇꯨꯗꯤ ꯇꯔꯪ ꯆꯠꯇꯨꯅ ꯆꯥꯏꯕꯤꯒꯤ ꯚꯨꯠꯅ ꯉꯥꯡꯂꯤꯕꯗꯣ ꯑꯃꯠꯇ ꯇꯥꯗ꯭ꯔꯦ꯫ ꯁꯣꯝꯗ ꯅꯤꯡꯊꯧꯅ ꯀꯨꯁꯨꯝꯗ ꯄꯥꯈꯠꯅ, "ꯑꯦ, ꯁꯤꯗꯤ ꯂꯣꯏꯅ ꯍꯥꯏꯗꯣꯔꯛꯄ ꯇꯥꯔꯦ꯫" ꯀꯨꯁꯨꯝꯅ ꯀꯔꯤꯃꯠꯇ ꯈꯪꯗꯕ ꯁꯥꯔꯒ, "ꯍꯥ? ꯀꯔꯤ ꯍꯥꯏꯕ ꯏꯅꯤꯡꯊꯧꯕꯣ?" "ꯍꯥ? ꯑꯩꯕꯣ? ꯀꯩꯝꯇ ꯍꯥꯏꯗꯦ꯫ ꯅꯪꯒꯤ ꯊꯕꯛꯇꯣ ꯃꯈꯥ ꯆꯠꯊꯁꯤ꯫ ꯇꯨ, ꯇꯨ, ꯇꯨ꯫ ꯀꯨꯁꯨꯝ, ꯅꯪꯒꯤ ꯚꯨꯠꯁꯤ ꯃꯤꯅ ꯇꯣꯠꯈ꯭ꯔꯦ꯫ ꯑꯃꯨꯛꯇ ꯀꯜꯂꯨꯅꯦ ꯅꯪꯕꯣ꯫" ꯀꯨꯁꯨꯝꯒꯤ ꯚꯨꯠꯅꯥꯎꯗꯣ ꯂꯥꯎꯔꯒ ꯑꯃꯨꯛ ꯀꯞꯄꯛꯏ꯫ ꯑꯣ ꯏꯃꯥ, ꯑꯩ ꯁꯤꯔꯦ, ꯑꯩ ꯂꯣꯏꯔꯦ, ꯑꯩ ꯎꯐꯨꯜ ꯍꯣꯟꯕ ꯉꯝꯗ꯭ꯔꯦ꯫ ꯉꯛꯁꯝꯁꯦ ꯊꯥꯗꯧꯅꯦ, ꯁꯥ ꯃꯥꯟꯕ ꯍꯤꯡꯆꯥꯕ ꯚꯨꯠ ꯅꯪꯕꯣ꯫ ꯃꯁꯤꯗꯤ ꯃꯀ꯭ꯔꯥꯡꯁꯤꯗ꯫ ꯀꯨꯁꯨꯝꯒꯤ ꯕꯨꯠꯅ ꯆꯥꯏꯕꯤꯒꯤ ꯕꯨꯠꯀꯤ ꯃꯀ꯭ꯔꯥꯡꯗ ꯁꯦꯠ ꯂꯥꯎꯅ ꯂꯥꯝꯃꯒ ꯀꯥꯎꯈꯤ꯫ ꯆꯥꯏꯕꯤꯒꯤ ꯕꯨꯠꯇꯣ ꯃꯀ꯭ꯔꯥꯡꯗꯣ ꯄꯥꯏꯔꯒ ꯏꯛ ꯍꯥꯏꯔꯒ ꯀꯨꯟꯈꯤ꯫ ꯅꯨꯃꯤꯠ 4ꯅꯤ 5ꯅꯤ ꯍꯥꯏꯔꯦ ꯆꯥꯏꯕꯤꯅ ꯃꯥꯒꯤ ꯕꯨꯠ ꯃꯄꯤꯗꯨ ꯍꯤꯗꯥꯛ ꯊꯥꯗꯨꯅ ꯂꯥꯌꯦꯡꯂꯛꯂꯤꯕ꯫ ꯑꯃꯥꯏꯕꯤ ꯆꯥꯏꯕꯤꯒꯤ ꯕꯨꯠ ꯃꯄꯤꯗꯣ ꯂꯣꯡꯈꯥꯛ ꯂꯣꯡꯅ ꯍꯤꯞꯂꯒ, "ꯑꯃꯥꯏꯕꯤ, ꯑꯗꯨꯅ ꯀꯔꯤ ꯀꯔꯝꯕ ꯍꯤꯗꯥꯛꯅꯣ ꯍꯥꯏ ꯋꯥꯅꯤꯅꯦ ꯅꯪꯕꯣ?" "ꯇꯨꯃꯤꯟ ꯂꯩꯌꯨ ꯍꯩ, ꯄꯤꯛꯇ꯭ꯔꯨ ꯄꯤꯛꯄꯗꯨꯅ ꯉꯝꯍꯜꯂꯤ ꯅꯪꯁꯨ꯫" "ꯑꯃꯥꯏꯕꯤ, ꯐꯨꯅꯕꯗ ꯄꯤꯛꯄ ꯆꯥꯎꯕ ꯍꯥꯏꯕ ꯂꯩꯇꯦ ꯍꯅꯨꯕꯤ꯫ ꯑꯩꯅ ꯁꯣꯝꯗ ꯑꯩꯅ ꯊꯣꯛꯄ ꯇꯧꯖꯒꯗꯕꯗꯨꯕꯨ ꯅꯪꯅ ꯑꯍꯩ ꯑꯄꯥ ꯍꯦꯛꯇ ꯁꯥꯔꯛꯏ꯫" "ꯍꯩ, ꯃꯤꯅ ꯅꯩꯔꯛꯄꯒꯤꯅꯤꯅꯦ ꯑꯩꯅ ꯅꯇꯦꯡ ꯄꯥꯡꯁꯤꯜꯂꯤꯕꯗꯣ꯫" "ꯌꯥꯔꯦ ꯍꯅꯨꯕꯤ, ꯅꯪꯅ ꯑꯍꯩ ꯑꯄꯥ ꯁꯥꯗꯅ ꯈꯥꯕꯩ ꯈꯔ ꯁꯥꯔꯛꯄꯗꯒꯤꯅꯤ ꯃꯤꯒꯤ ꯁꯦꯠ ꯂꯥꯎꯕ ꯈꯣꯟꯖꯦꯜ ꯑꯃꯗ ꯑꯩꯅ ꯂꯩꯕꯥꯛꯁꯤꯗ ꯂꯣꯡꯈꯥꯛ ꯂꯣꯡꯅ ꯇꯥꯔꯒ ꯂꯩꯔꯤꯕꯁꯦ꯫ ꯑꯩꯕꯨ ꯆꯩꯒꯞꯂꯣ, ꯅꯪꯅ ꯃꯤ ꯐꯨꯅꯕ ꯈꯨꯗꯤꯡꯒꯤ ꯑꯩꯉꯣꯟꯗ ꯆꯞꯄꯤꯁꯦ? ꯅꯪꯅ ꯑꯩꯕꯨ ꯈꯥ ꯋꯥꯡ ꯄꯪꯊꯥꯡꯗ ꯊꯥꯡꯂꯤꯕꯁꯦ?" "ꯀꯔꯤ ꯍꯥꯏꯕ ꯍꯧꯖꯤꯛꯀꯤꯗꯣ? ꯅꯪ ꯅꯆꯤꯟꯗꯣ ꯊꯣꯝꯗꯠꯂꯨꯔꯥ ꯍꯥ? ꯅꯠꯇ꯭ꯔꯒ ꯐꯣꯠꯆꯤꯜꯂꯨꯔꯥ ꯍꯥ? ꯀꯩꯗꯧꯔꯦ ꯅꯆꯤꯟꯗꯣ ꯈꯨꯝꯂꯛꯇ꯭ꯔꯗꯤ?" ꯆꯥꯏꯕꯤꯒꯤ ꯕꯨꯠꯇꯣ ꯃꯆꯤꯟꯗꯣ ꯎꯝꯁꯤꯜꯂꯒ, "ꯎꯝ, ꯎꯝ, ꯎꯝ, ꯕ꯭ꯔꯨ꯫" "ꯕꯨꯔꯨ ꯕꯨꯔꯨ ꯍꯥꯏꯗꯤ ꯀꯔꯤ? ꯅꯆꯤꯟꯗꯣ ꯈꯨꯝꯃꯛꯑꯣꯁꯦ꯫ ꯌꯦꯇꯨꯝꯁꯦ ꯂꯪ ꯂꯦꯡꯁꯤꯟꯕ ꯍꯧꯔꯦ꯫ ꯃꯁꯤ ꯃꯣꯟꯁꯦ ꯅꯝꯂꯒ ꯍꯦꯛ ꯍꯥꯠꯄꯨ ꯃꯁꯤ꯫" ꯀꯨꯁꯨꯝꯒꯤ ꯁꯪꯂꯦꯟꯗꯅꯤ ꯀꯨꯁꯨꯝꯅ ꯃꯥꯒꯤ ꯕꯨꯠꯇ, "ꯅꯪꯒꯤ ꯑꯔꯣꯟꯕ ꯋꯥ ꯑꯃ ꯂꯩ ꯍꯥꯏꯔꯤꯕꯗꯣ ꯀꯔꯤꯅꯣ? ꯑꯩꯉꯣꯟꯗ ꯀꯤꯗꯅ ꯍꯥꯏꯌꯨ ꯑꯃꯨꯕꯤ꯫" ꯀꯨꯁꯨꯝꯒꯤ ꯕꯨꯠ ꯑꯃꯨꯕꯤꯗꯣ ꯀꯨꯁꯨꯝꯗ ꯌꯦꯡꯂꯒ ꯇꯨꯃꯤꯟꯅ ꯐꯝꯂꯝꯕꯗꯒꯤ, "ꯏꯃꯥ ꯃꯥꯏꯕꯤ, ꯃꯣꯏꯒꯤ ꯕꯨꯠꯇꯣ ꯋꯥ ꯑꯃ ꯍꯥꯏꯒꯦ ꯍꯥꯏꯒꯦ ꯇꯧꯔꯒ ꯑꯩꯅ ꯍꯦꯛꯇ ꯊꯠꯄ꯫" "ꯍꯣꯏꯅꯦ, ꯑꯩꯁꯨ ꯈꯪꯉꯤꯅꯦ꯫ ꯋꯥ ꯑꯃ ꯂꯩꯕꯗꯨꯅ ꯑꯩꯕꯨ ꯀꯧꯔꯤꯕꯅꯤꯗꯅ ꯅꯪꯗꯣ꯫ ꯑꯗꯣ ꯅꯪꯕꯨ ꯀꯩ ꯂꯤꯈꯨꯟꯕꯨ ꯐꯪꯂꯛꯄꯒꯦ? ꯍꯥ ꯕꯨꯠ?" "ꯏꯃꯥ ꯃꯥꯏꯕꯤꯅ ꯃꯔꯝꯗꯣ ꯍꯥꯏꯗꯅ ꯑꯩꯅ ꯀꯔꯤ ꯂꯤꯈꯨꯟ ꯊꯤꯌꯨ ꯍꯥꯏꯕꯒꯦ ꯏꯃꯥ?" "ꯑꯩꯅ ꯈꯪꯕ ꯃꯔꯝ ꯍꯥꯏꯔꯤꯁꯦ꯫ ꯑꯃꯥꯏꯕꯤ ꯆꯥꯏꯕꯤꯅ ꯕꯨꯠ ꯁꯥꯟꯅꯔꯒ ꯈꯨꯟꯖꯥꯁꯤꯡꯕꯨ ꯀꯤꯍꯟ ꯈꯪꯍꯟꯗꯨꯅ ꯂꯣꯏꯅ ꯇꯥꯜꯂꯤꯌꯦ꯫ ꯃꯤ ꯑꯃꯠꯇ ꯂꯩꯕ ꯉꯝꯗ꯭ꯔꯤꯌꯦ ꯈꯨꯟꯗꯣ꯫ ꯁꯤꯅꯤ ꯅꯤꯡꯊꯧꯅ ꯍꯥꯏꯔꯤꯕꯁꯦ ꯑꯩꯉꯣꯟꯗ꯫ ꯑꯣ, ꯑꯗꯨ ꯑꯣꯏꯔꯒꯅ ꯚꯨꯠ ꯃꯄꯤꯗꯣ ꯐꯖꯅ ꯋꯥꯔꯤ ꯁꯥꯟꯅꯔꯒ ꯈꯨꯟꯖꯥꯁꯤꯡꯗꯣ ꯑꯃꯨꯛ ꯀꯧꯁꯤꯜꯂꯣ ꯍꯥꯏꯔꯣꯗꯅ꯫ ꯃꯥꯏꯕꯤ ꯆꯥꯏꯕꯤꯒꯤ ꯃꯥꯒꯤ ꯍꯩꯖꯤꯜ ꯇꯝꯁꯤꯜꯂꯨꯕ ꯍꯩꯖ ꯁꯤꯡꯖꯕꯁꯤꯡꯗꯣ ꯆꯥꯡꯌꯦꯡ ꯊꯣꯛꯂꯝꯅꯤꯅ ꯌꯥꯔꯦ ꯀꯩꯅꯣ, ꯊꯕꯛ ꯑꯣꯏꯅ ꯄꯥꯡꯊꯣꯛꯆꯕ꯫ ꯑꯗꯨꯗꯤ ꯃꯈꯥ ꯇꯥꯕ ꯊꯕꯛ ꯍꯥꯏꯕꯨ ꯑꯗꯨ ꯋꯥꯗꯣ ꯅꯤꯡꯊꯧꯗ ꯍꯥꯏꯔꯒ ꯌꯦꯡꯁꯤ꯫ ꯚꯨꯠꯁꯨ ꯐꯨꯔꯦ, ꯑꯩꯈꯣꯏꯅ ꯉꯝꯂꯦꯁꯨ ꯈꯪꯉꯦ꯫ ꯃꯣꯏ ꯁꯣꯏꯗꯅ ꯃꯥꯏꯊꯤꯔꯅꯤ ꯈꯪꯂꯦ꯫ ꯍꯥ, ꯅꯠꯇ꯭ꯔ ꯚꯨꯠ? ꯍꯣꯏ, ꯑꯗꯨꯅꯦ, ꯐꯨꯅ ꯆꯩꯅꯔꯒ ꯀꯩ ꯀꯥꯟꯅꯔꯤꯒꯦ? ꯅꯤꯡꯊꯧꯗ ꯐꯖꯅ ꯍꯥꯏꯔꯒ ꯈꯨꯟꯖꯥꯁꯤꯡꯗꯣ ꯀꯧꯁꯤꯜꯍꯜꯂꯣ꯫ ꯁꯤꯗꯤ ꯃꯤꯒꯤ ꯄꯣꯠ ꯍꯨꯔꯥꯟꯕꯅ ꯍꯦꯟꯅ ꯅꯨꯡꯉꯥꯏ꯫ ꯑꯄꯥꯛꯄ ꯂꯝꯍꯥꯡ ꯑꯃꯗꯅꯤ ꯈꯨꯟꯖꯥ 400 500ꯃꯨꯛ ꯄꯥꯈꯟ ꯈꯜꯂꯒ ꯂꯦꯛ ꯆꯥꯅꯔꯤꯕꯗꯣ꯫ ꯄꯥꯈꯜ ꯑꯃꯗꯅꯤ ꯃꯀꯣꯛ ꯃꯔꯨ ꯉꯧꯅ ꯂꯋꯥꯏ ꯇꯥꯡꯕ, ꯌꯥꯡꯂꯦꯟ ꯁꯔꯨ ꯎꯕ, ꯐꯨꯔꯤꯠ ꯂꯤꯠꯇꯕ ꯑꯍꯟꯗꯣ ꯅꯣꯡꯊꯛꯇ ꯃꯃꯤꯠꯇꯨ ꯁꯨꯒꯠꯂꯒ ꯌꯦꯡꯂꯒ, "ꯐꯅꯕꯨ ꯅꯣꯛꯅꯤꯡꯂꯤ ꯇꯧꯔꯤꯁꯦ, ꯏꯅꯤꯡꯊꯧꯒꯤ ꯀꯨꯝꯍꯩꯁꯦ꯫ ꯑꯃꯥꯏꯕꯤ ꯆꯥꯏꯕꯤꯅ ꯍꯥꯏ, ꯑꯩꯅ ꯅꯣꯏꯒꯤ ꯅꯤꯡꯊꯧꯒꯤ ꯈꯨꯠꯇꯒꯤ ꯀꯟꯕꯅꯤ ꯍꯥꯏ꯫ ꯅꯤꯡꯊꯧꯅ ꯑꯃꯨꯛ ꯍꯥꯏꯅꯤ, ꯑꯩꯅ ꯑꯃꯥꯏꯕꯤꯗꯒꯤ ꯅꯣꯏꯕꯨ ꯀꯜꯂꯤꯕꯅꯤ ꯍꯥꯏꯅꯤ꯫ ꯑꯉꯝꯕ ꯑꯉꯝꯕꯤ ꯑꯅꯤꯁꯤꯅ ꯑꯩꯈꯣꯏꯒꯤ ꯈꯨꯟꯖꯥꯁꯤꯡꯗ ꯁꯥꯟꯅꯔꯤꯕ ꯀꯨꯝꯍꯩꯁꯤ ꯀꯔꯤ ꯑꯣꯏꯔꯝꯗꯥꯏ? ꯀꯔꯤꯅꯣ ꯂꯝꯍꯥꯡ ꯑꯁꯤꯒꯤ ꯃꯇꯥꯏꯗ ꯍꯧꯔꯤꯕ ꯁꯅꯥ ꯈꯣꯡꯅꯥꯡ ꯄꯥꯝꯕꯤ ꯃꯈꯣꯡꯗ ꯈꯨꯟꯖꯥꯔꯣꯏꯁꯤꯡ ꯍꯨꯞ ꯍꯨꯞꯇꯅ ꯆꯪꯁꯤꯟꯅꯈ꯭ꯔꯤꯕꯁꯤꯅ? ꯑꯩꯁꯨ ꯆꯪꯁꯤꯜꯂꯒ ꯀꯔꯤꯅꯣ ꯍꯥꯏꯕꯗꯨ ꯑꯃꯨꯛꯇ ꯈꯪꯗꯣꯛꯂꯨꯒꯦ꯫" ꯁꯣꯝꯗ ꯈꯣꯡꯅꯥꯡ ꯃꯈꯣꯡꯗ ꯑꯍꯜ ꯑꯣꯏꯔꯕ ꯅꯤꯄꯥ ꯑꯍꯨꯝ ꯐꯝꯂꯤ, ꯑꯗꯨꯒ ꯅꯤꯡꯊꯧꯅ ꯑꯃꯥꯏꯕꯤ ꯆꯥꯏꯕꯤꯗꯒꯤ ꯊꯩꯗꯣꯛꯂꯤꯕ ꯈꯨꯟꯖꯥꯔꯣꯏꯁꯤꯡꯁꯨ ꯄꯥꯛꯅ ꯁꯟꯅ ꯆꯥꯎꯔꯕ ꯈꯣꯡꯅꯥꯡ ꯄꯥꯝꯕꯤ ꯃꯁꯥ ꯃꯔꯨꯝ ꯑꯗꯨꯒꯤ ꯃꯈꯥꯗ ꯄꯨꯟꯅ ꯐꯝꯂꯤ꯫ ꯏꯄꯨ ꯑꯃꯅ, "ꯋꯥ ꯈꯔ ꯇꯥꯟꯅꯁꯤ ꯇꯧꯕꯅꯤ ꯃꯌꯥꯝ꯫ ꯂꯝꯄꯥꯛ ꯑꯁꯤꯗꯤ ꯁꯟꯖꯥꯕꯨꯡꯅꯤꯗꯣ꯫ ꯁꯟꯖꯥꯕꯨꯡ ꯑꯁꯤꯗ ꯑꯩꯈꯣꯏꯅ ꯀꯌꯥꯝ ꯀꯨꯏꯅ ꯂꯩꯕ ꯂꯩꯇꯕ, ꯑꯩꯈꯣꯏꯒꯤ ꯈꯨꯟꯗ ꯑꯃꯨꯛ ꯆꯪꯕ ꯌꯥꯕ ꯌꯥꯗꯕ ꯍꯥꯏꯕꯒꯤ ꯃꯔꯝꯗꯣ ꯑꯩꯈꯣꯏ ꯃꯌꯥꯝ ꯏꯅꯤꯡꯊꯧꯒꯤ ꯀꯣꯅꯨꯡꯗ ꯍꯧꯅꯗꯨꯅ ꯄꯨꯟꯅ ꯆꯪꯗꯨꯅ ꯃꯔꯝ ꯈꯔ ꯍꯪꯁꯤ ꯍꯥꯏꯅ ꯀꯧꯕꯅꯤ ꯃꯌꯥꯝꯕꯨ꯫" ꯏꯄꯨ ꯑꯃꯅ, "ꯃꯌꯥꯝꯗ ꯋꯥꯐꯝ ꯑꯃꯠꯇꯒ꯫ ꯑꯃꯥꯏꯕꯤ ꯆꯥꯏꯕꯤꯅ ꯍꯥꯏꯒꯅꯤ, ꯃꯍꯥꯛꯀꯤ ꯚꯨꯠ ꯑꯗꯨꯅ ꯈꯨꯜ ꯑꯁꯤꯗ ꯆꯪꯂꯛꯀꯗꯕ ꯍꯨꯔꯥꯟ ꯆꯤꯟꯊꯤ ꯑꯃꯗꯤ ꯈꯨꯜ ꯑꯁꯤꯒꯤ ꯂꯟꯊꯨꯝ ꯉꯥꯛꯊꯣꯛꯅꯕ ꯃꯍꯥꯛꯀꯤ ꯚꯨꯠ ꯑꯁꯤꯅ ꯈꯨꯜ ꯑꯁꯤꯕꯨ ꯉꯥꯛ ꯁꯦꯜꯂꯤꯕꯅꯤ ꯍꯥꯏꯔꯤ꯫ ꯑꯗꯨꯒ ꯏꯅꯤꯡꯊꯧꯅ ꯑꯃꯨꯛ ꯍꯥꯏꯒꯅꯤ, ꯈꯨꯟꯖꯥꯔꯣꯏ ꯀꯌꯥ ꯀꯣꯅꯨꯡꯗ ꯂꯥꯛꯇꯨꯅ ꯚꯨꯠ ꯊꯦꯡꯅꯕꯒꯤ ꯄꯥꯎꯗꯝꯂꯛꯀꯅꯤ꯫ ꯈꯨꯜ ꯑꯁꯤꯗ ꯑꯃꯥꯏꯕꯤ ꯆꯥꯏꯕꯤꯅ ꯚꯨꯠ ꯊꯥꯗꯣꯛꯄꯗꯒꯤ ꯃꯤ ꯑꯁꯤ ꯑꯅꯥ ꯌꯥꯎꯅꯔꯦ꯫ ꯃꯤ ꯑꯃꯠꯇ ꯅꯨꯃꯤꯗꯥꯡ ꯃꯄꯥꯜ ꯊꯣꯛꯄ ꯉꯝꯅꯗ꯭ꯔꯦ, ꯀꯤꯅꯔꯦ꯫ ꯈꯨꯟꯗꯥꯛ ꯂꯥꯟ ꯁꯤꯔꯦꯅ ꯋꯥꯀꯠ ꯊꯥꯡꯒꯠꯂꯛꯀꯅꯤ꯫ ꯃꯁꯤꯅꯤ ꯏꯅꯤꯡꯊꯧꯒꯤ ꯄꯥꯎꯈꯨꯝ꯫" ꯏꯄꯨ ꯑꯃꯅ, "ꯑꯩꯒꯤ ꯋꯥꯈꯜꯗꯗꯤ ꯑꯃꯥꯏꯕꯤ ꯆꯥꯏꯕꯤꯒ ꯋꯥꯔꯤ ꯁꯥꯕꯅ ꯋꯥ ꯊꯣꯛꯀꯗꯧꯕ ꯃꯥꯜꯂꯤ꯫ ꯃꯔꯝꯗꯤ ꯚꯨꯠꯇꯤ ꯃꯥꯅ ꯊꯥꯗꯣꯛꯂꯤꯕꯅꯤꯅ ꯃꯥꯒ ꯋꯥꯔꯤ ꯁꯥꯒꯗꯧꯕꯅꯤ ꯃꯌꯦꯛꯀꯤꯗꯤ꯫" ꯃꯌꯥꯝ ꯃꯔꯛꯇꯒꯤ ꯍꯦꯛ ꯌꯦꯡꯕꯗ ꯃꯤꯑꯣꯏ ꯃꯤꯇꯧ ꯇꯣꯈꯥꯏꯕ ꯅꯤꯄꯥ ꯅꯍꯥ ꯑꯃꯈꯛ ꯃꯤꯌꯥꯝ ꯃꯔꯛꯇꯒꯤ ꯂꯦꯞꯈꯠꯂꯛꯏ꯫ ꯅꯤꯄꯥ ꯑꯗꯨ ꯇꯞꯅ, "ꯑꯃꯥꯏꯕꯤ ꯆꯥꯏꯕꯤꯗꯨ ꯑꯩꯒ ꯋꯥꯔꯤ ꯑꯃꯨꯛꯇ ꯁꯥꯟꯅꯈꯤꯒꯦ, ꯏꯄꯨ ꯑꯍꯨꯝ꯫" ꯃꯌꯥꯝ ꯃꯔꯛꯇꯒꯤ ꯑꯍꯜ ꯅꯨꯄꯤ ꯑꯃꯅ, "ꯅꯇꯣꯝꯇ ꯆꯠꯂꯒ ꯀꯔꯤ ꯍꯥꯏꯒꯦ ꯍꯥꯏꯔꯤꯕꯅꯣ ꯏꯕꯨꯡꯉꯣ ꯅꯪꯕꯣ?" ꯃꯌꯥꯝ ꯃꯔꯛꯇꯒꯤ ꯅꯤꯄꯥ ꯑꯃꯅ ꯉꯛꯅ, "ꯑꯦ, ꯅꯍꯥꯁꯤꯗꯤ ꯅꯣꯡꯂꯦꯟꯅꯤꯅꯦ꯫ ꯍ? ꯅꯣꯡꯂꯦꯟ ꯍꯜꯂꯛꯂꯦ꯫ ꯅꯣꯡꯂꯦꯟ ꯍꯜꯂꯛꯂꯦ꯫" ꯅꯨꯄꯤ ꯑꯃꯅ, "ꯃꯥꯅꯤꯅꯦ, ꯅꯣꯡꯂꯦꯟ ꯃꯥꯜꯂꯤꯅꯦ꯫ ꯊꯥꯖꯕ ꯌꯥꯕ ꯅꯍꯥꯅꯤ ꯏꯅꯥꯎꯁꯦ꯫" ꯏꯄꯨ ꯑꯍꯨꯝꯗꯨꯒꯤ ꯃꯔꯛꯇꯒꯤ ꯃꯌꯥꯏꯗ ꯐꯝꯕ ꯏꯄꯨꯗꯨꯅ ꯉꯁꯥꯏꯒꯤ ꯅꯨꯄꯤ ꯑꯗꯨꯗ, "ꯉꯥꯏꯈꯣ ꯏꯕꯦꯝꯃ꯫ ꯏꯕꯨꯡꯉꯣ ꯅꯪꯅ ꯑꯃꯥꯏꯕꯤ ꯆꯥꯏꯕꯤꯒꯤ ꯃꯅꯥꯛꯇ ꯅꯇꯣꯝꯇ ꯀꯔꯤꯒꯤ ꯆꯠꯄ ꯄꯥꯝꯂꯤꯕ?" "ꯏꯄꯨ, ꯃꯤꯌꯥꯝ ꯍꯨꯞꯇꯅ ꯆꯪꯂꯨꯕ ꯍꯥꯏꯕꯁꯦ ꯑꯁꯣꯏꯕ ꯑꯣꯏꯒꯅꯤ꯫ ꯃꯔꯝ ꯑꯁꯤꯅ ꯑꯩ ꯍꯥꯟꯅ ꯑꯃꯨꯛꯇ ꯎꯅꯖꯔꯨꯒꯦ ꯍꯥꯏꯖꯕꯅꯤ ꯏꯄꯨ꯫" "ꯃꯤꯌꯥꯝꯒꯤ ꯋꯥꯈꯜꯂꯣꯟ ꯈꯪꯅꯤꯡꯗꯨꯅ ꯇꯧꯕꯅꯤ꯫ ꯃꯌꯥꯝ, ꯅꯍꯥꯁꯤ ꯊꯥꯖꯕ ꯌꯥꯕ ꯏꯁꯨꯅꯤ꯫ ꯑꯗꯨꯕꯨ ꯃꯤꯌꯥꯝꯗ ꯊꯥꯖꯍꯟꯕ ꯍꯥꯏꯕꯁꯤ ꯊꯕꯛ ꯑꯃꯗꯤ ꯄꯥꯡꯊꯣꯛꯂꯒ ꯎꯠꯄ ꯃꯊꯧ ꯇꯥꯏ, ꯏꯁꯨ ꯅꯣꯡꯂꯦꯟ꯫" ꯏꯄꯨ ꯑꯍꯨꯝꯗ ꯈꯨꯗꯣꯝꯕꯤꯒ ꯇꯧꯗꯨꯅ ꯉꯥꯏꯍꯥꯛ ꯋꯥ ꯇꯥꯅꯩ꯫ ꯃꯌꯥꯝꯗꯣ ꯏꯄꯨ ꯑꯍꯨꯝꯒꯤ ꯄꯥꯎꯈꯨꯝ ꯉꯥꯏꯅ ꯉꯥꯏꯅ ꯅꯍꯥ ꯑꯗꯨꯗ ꯌꯦꯡꯅꯕꯁꯨ ꯌꯥꯎꯔꯤ꯫ ꯉꯥꯏꯍꯥꯛꯀꯤ ꯃꯇꯨꯡꯅꯤ ꯃꯌꯥꯏꯗ ꯐꯝꯕ ꯏꯄꯨꯅ, "ꯏꯁꯨꯅ ꯍꯥꯏꯔꯤꯕꯁꯤ ꯑꯩꯈꯣꯏ ꯌꯥꯔꯦ꯫ ꯄꯨꯟꯅ ꯆꯪꯕ ꯍꯥꯏꯕꯁꯦ ꯑꯃꯥꯏꯕꯤꯗ ꯍꯦꯟꯅ ꯐꯠꯇꯕ ꯋꯥꯈꯜ ꯈꯟꯈꯤꯕ ꯌꯥꯅ ꯂꯩ꯫ ꯑꯗꯨꯅ ꯅꯣꯡꯂꯦꯟꯁꯤ ꯆꯠꯂꯒ ꯋꯥꯔꯤ ꯍꯧꯗꯣꯛꯍꯜꯂꯁꯤ꯫ ꯑꯔꯥꯏꯕ ꯏꯁꯨ ꯅꯠꯇꯦ꯫" ꯅꯍꯥ ꯑꯗꯨꯒꯤ ꯃꯃꯤꯡ ꯅꯣꯡꯂꯦꯟ ꯈꯥ ꯀꯧꯏ꯫ ꯃꯍꯥꯛ ꯃꯌꯨꯝꯗ ꯏꯔꯩ ꯂꯩꯒꯟꯗꯕ ꯅꯤꯄꯥ ꯅꯍꯥ ꯑꯃꯅꯤ꯫ ꯅꯨꯃꯤꯗꯥꯡꯅꯤ꯫ ꯅꯣꯡꯂꯦꯟꯗꯨ ꯐꯨꯡꯒꯥ ꯂꯩꯔꯨꯗ ꯆꯥꯛ ꯀꯠꯂꯤ꯫ ꯅꯣꯡꯂꯦꯟꯒꯤ ꯃꯃꯥꯗꯨ ꯅꯣꯡꯂꯦꯟꯗ ꯌꯦꯡꯂꯒ, "ꯏꯕꯨꯡꯉꯣ, ꯆꯥꯛꯁꯤ ꯏꯪꯈ꯭ꯔꯅꯤ, ꯆꯥꯊꯣꯛꯅꯕ ꯇꯧꯔꯁꯤ꯫" "ꯍꯣꯏ, ꯏꯃꯥ꯫" ꯃꯃꯥ ꯃꯆꯥ ꯑꯗꯨ ꯆꯥꯛ ꯆꯥꯔꯤ꯫ "ꯏꯃꯥ, ꯅꯤꯡꯊꯧꯁꯨ ꯐꯠꯇꯦ, ꯑꯃꯥꯏꯕꯤꯁꯨ ꯐꯠꯇꯦ꯫" "ꯏꯕꯨꯡꯉꯣ, ꯅꯄꯨ ꯑꯍꯨꯝꯅ ꯀꯔꯤ ꯀꯔꯤꯗꯤ ꯍꯥꯏꯔꯛꯏ?" "ꯏꯄꯨ ꯑꯍꯨꯝꯅ ꯃꯤꯌꯥꯝ ꯆꯠꯅꯈ꯭ꯔꯕ ꯃꯇꯨꯡ ꯑꯩꯕꯨ ꯉꯥꯏꯈꯣ ꯍꯥꯏꯗꯨꯅ ꯀꯧꯏ꯫ ꯏꯄꯨ ꯑꯍꯜꯅ ꯑꯩꯉꯣꯟꯗ ꯍꯥꯏꯕꯗ, ꯑꯗꯨꯉꯩ ꯈꯨꯜ ꯑꯃꯁꯨ ꯁꯤꯃꯥꯏꯅ ꯁꯥ ꯀꯩ ꯃꯁꯤꯡ ꯀꯌꯥ ꯆꯪꯂꯛꯂꯒ ꯈꯨꯟꯖꯥꯁꯤꯡ ꯍꯥꯠꯄ ꯆꯥꯕ ꯍꯧꯔꯛꯄꯗꯒꯤ ꯅꯤꯡꯊꯧꯅ ꯈꯨꯟꯖꯥꯁꯤꯡꯕꯨ ꯃꯐꯝ ꯆꯥꯕ ꯑꯃꯗ ꯏꯄꯨ ꯑꯍꯨꯝꯒꯤ ꯃꯇꯦꯡ ꯂꯧꯔꯒ ꯂꯣꯏꯅ ꯊꯩꯗꯣꯛꯂꯒ ꯀꯣꯟꯅꯊꯪꯗ ꯈꯨꯜ ꯑꯗꯨꯗꯒꯤ ꯁꯅꯥ ꯈꯣꯡ ꯑꯃ ꯐꯪꯈꯤꯕꯒꯤ ꯑꯔꯣꯟꯕ ꯋꯥꯔꯤ ꯂꯩꯈꯤ ꯍꯥꯏ꯫ ꯑꯗꯨꯕꯨ ꯅꯤꯡꯊꯧꯅ ꯈꯨꯟꯖꯥꯁꯤꯡꯗ ꯁꯅꯥ ꯈꯣꯡꯗꯨꯒꯤ ꯃꯔꯝꯗ ꯋꯥ ꯑꯃꯠꯇ ꯈꯪꯍꯟꯕ ꯇꯧꯗꯅ ꯈꯨꯟꯖꯥꯁꯤꯡ ꯑꯗꯨ ꯌꯥꯝꯅ ꯂꯥꯞꯅ ꯊꯩꯔꯒ ꯈꯨꯟꯗꯥꯍꯟꯈꯤꯕꯒꯤ ꯋꯥꯔꯤ ꯂꯩꯕ ꯃꯥꯜꯂꯤ, ꯏꯃꯥ꯫" "ꯏꯄꯨ ꯑꯍꯨꯝꯗꯨꯗꯤ ꯂꯣꯏꯅ ꯈꯪꯂꯝꯒꯅꯤ꯫ ꯑꯔꯥꯏꯕ ꯑꯍꯜ ꯑꯃꯠꯇ ꯅꯠꯇꯦ꯫ ꯌꯦꯡꯉꯣ, ꯉꯁꯥꯏꯁꯨ ꯃꯌꯥꯝ ꯃꯔꯛ ꯑꯗꯨꯗ ꯏꯆꯥꯕꯨ ꯃꯁꯛ ꯈꯪꯗꯕ ꯁꯥꯔꯒ ꯀꯧꯔꯤꯕꯗꯨꯅꯤ꯫ ꯆꯥꯛꯁꯤ ꯂꯣꯏꯅꯕ ꯆꯥꯊꯣꯛꯎ꯫ ꯑꯩ ꯅꯄꯥꯅ ꯇꯨꯝꯂꯝꯕ ꯀꯥꯡꯊꯣꯜ ꯐꯃꯥꯡꯁꯦ ꯏꯁꯤꯡ ꯑꯆꯝꯕꯅ ꯑꯃꯨꯛꯇ ꯇꯩꯊꯣꯛꯄꯤꯔꯨꯒꯦ꯫ ꯑꯩꯒꯤ ꯋꯥꯈꯜꯗꯗꯤ ꯅꯄꯥꯁꯦ ꯑꯗꯨꯝ ꯍꯤꯡꯂꯤꯕꯣꯏꯗ ꯅꯤꯡꯂꯤ꯫" ꯁꯣꯝꯗ ꯏꯄꯨ ꯑꯍꯨꯝꯗ ꯋꯥ ꯇꯥꯅꯔꯤ꯫ ꯏꯄꯨ ꯀꯣꯛꯉꯥꯡꯅ ꯍꯥꯏ, "ꯍꯟꯗꯛꯀꯤ ꯇꯥꯟꯖꯥꯁꯦ ꯑꯃꯥꯏꯕꯤ ꯀꯨꯁꯨꯝꯗ ꯆꯦꯛꯁꯤꯟꯅ ꯁꯤꯟꯅꯒꯗꯕꯅꯤ꯫ ꯑꯃꯥꯏꯕꯤ ꯀꯨꯁꯨꯝꯅ ꯅꯤꯡꯊꯧꯒꯤ ꯂꯥꯂꯣꯡ ꯀꯔꯤꯃꯠꯇ ꯈꯪꯗ ꯎꯗ ꯁꯥꯅ ꯂꯩꯍꯟꯒꯗꯕꯅꯤ꯫ ꯑꯩꯈꯣꯏꯅ ꯊꯕꯛ ꯑꯁꯤ ꯃꯥꯏ ꯄꯥꯛꯂꯕꯗꯤ ꯅꯤꯡꯊꯧ ꯑꯁꯤ ꯃꯇꯤꯛ ꯆꯥꯕ ꯆꯩꯔꯥꯛ ꯄꯤꯔꯒ ꯀꯩꯁꯨꯝꯁꯪꯗ ꯃꯄꯨꯟꯁꯤ ꯆꯨꯞꯄ ꯊꯝꯈꯤꯒꯗꯕꯅꯤ꯫" ꯈꯣꯔꯩꯅ, "ꯅꯤꯡꯊꯧꯒ ꯑꯃꯥꯏꯕꯤ ꯆꯥꯏꯕꯤꯒꯅ ꯁꯥꯟꯅꯔꯤꯕ ꯀꯣꯛꯀꯤ ꯀꯨꯝꯍꯩ, ꯑꯩꯗꯤ ꯐꯅꯕꯨ ꯅꯣꯛꯅꯤꯡꯂꯤ꯫ ꯑꯃꯥꯏꯕꯤ ꯆꯥꯏꯕꯤꯅ ꯚꯨꯠ ꯁꯥꯟꯅꯕ, ꯑꯗꯨꯒ ꯅꯤꯡꯊꯧꯅ ꯈꯨꯟꯖꯥꯁꯤꯡꯕꯨ ꯚꯨꯠꯇꯒꯤ ꯀꯟꯕ ꯁꯥꯔꯒ ꯑꯩꯈꯣꯏꯕꯨ ꯃꯃꯥꯡꯉꯩ ꯊꯧꯗꯣꯛꯀꯨꯝ ꯑꯃꯨꯛ ꯊꯩꯗꯣꯛꯄ꯫ ꯉꯁꯤ ꯑꯩꯈꯣꯏ ꯏꯆꯤꯜ ꯏꯅꯥꯎ ꯑꯍꯨꯝꯅ ꯑꯁꯨꯛ ꯃꯇꯝ ꯆꯪꯅ ꯁꯦꯝꯒꯠ ꯁꯥꯒꯠꯆꯔꯛꯄ, ꯍꯧꯖꯤꯛꯅ ꯑꯃꯥꯏꯕꯤ ꯆꯥꯏꯕꯤꯅ ꯚꯨꯠ ꯊꯥꯗꯣꯛꯂꯤꯕ ꯈꯨꯜ ꯑꯁꯤꯕꯨꯁꯨ ꯑꯃꯨꯛ ꯑꯗꯨꯉꯩ ꯅꯤꯡꯊꯧꯅ ꯁꯥ ꯀꯩ ꯊꯥꯖꯤꯜꯂꯒ ꯑꯩꯈꯣꯏꯒꯤ ꯅꯨꯡꯁꯤꯔꯕ ꯈꯨꯟꯖꯥ ꯀꯌꯥꯕꯨ ꯍꯥꯠꯇꯣꯛꯇꯨꯅ ꯌꯥꯝꯅ ꯐꯠꯇꯕ ꯅꯤꯡꯊꯧꯅꯤ꯫" ꯏꯄꯨ ꯅꯣꯡꯏꯟꯅ, "ꯌꯥꯝꯅ ꯅꯨꯡꯁꯤꯕ ꯈꯨꯟꯖꯥꯁꯤꯡꯅꯤ ꯑꯩꯈꯣꯏꯒꯤ꯫ ꯑꯗꯨ ꯉꯩꯁꯥ ꯀꯩꯅ ꯂꯥꯟꯗꯥꯈꯤꯕ ꯈꯨꯜ ꯑꯗꯨꯗꯒꯤ ꯍꯧꯅ ꯏꯆꯤꯜ ꯏꯅꯥꯎ ꯑꯩꯈꯣꯏ ꯑꯍꯨꯝꯅ ꯁꯅꯥ ꯊꯣꯛꯄ ꯈꯣꯡ ꯑꯁꯤꯗꯒꯤ ꯁꯅꯥ ꯈꯨꯟꯗꯨꯅ ꯁꯅꯥ ꯑꯗꯨꯅ ꯑꯇꯣꯞꯄ ꯂꯩꯕꯥꯛꯇ ꯌꯣꯜꯂꯒ ꯈꯨꯟꯖꯥꯁꯤꯡꯕꯨ ꯍꯤꯡꯍꯜꯂꯤ꯫ ꯃꯁꯤꯁꯨ ꯑꯃꯨꯛ ꯅꯤꯡꯊꯧꯅ ꯈꯪꯕꯗꯒꯤ ꯉꯁꯤ ꯑꯩꯈꯣꯏ ꯑꯍꯨꯝꯒꯤ ꯈꯣꯡꯒꯨꯜ ꯂꯤꯔꯛꯇꯨꯅ ꯈꯨꯟꯖꯥꯁꯤꯡꯗ ꯑꯋꯥꯕ ꯑꯃꯨꯛ ꯄꯤꯔꯦ ꯅꯤꯡꯊꯧꯅ꯫ ꯑꯗꯨꯕꯨ ꯍꯟꯗꯛꯇꯤ ꯀꯤꯗꯨꯅ ꯆꯦꯟꯕ ꯌꯥꯗ꯭ꯔꯦ꯫" ꯃꯆꯤꯟ ꯃꯅꯥꯎ ꯏꯄꯨ ꯑꯍꯨꯝꯗ ꯑꯔꯥꯏꯕ ꯃꯤꯑꯣꯏ ꯑꯃꯠꯇ ꯅꯠꯇꯦ, ꯁꯅꯥ ꯊꯣꯛꯄ ꯏꯄꯨ ꯑꯍꯨꯝ ꯍꯥꯏꯅ ꯅꯤꯡꯊꯧꯅ ꯃꯁꯛ ꯈꯪꯂꯤꯕꯅꯤ꯫ ꯅꯣꯡꯃꯅꯤ ꯅꯤꯡꯊꯧꯗꯨ ꯈꯨꯟꯇꯥꯛ ꯂꯥꯟꯁꯤꯔꯕ ꯈꯨꯜ ꯑꯗꯨꯗ ꯃꯇꯣꯝꯇ ꯆꯪꯂꯛꯂꯝꯃꯤ꯫ ꯑꯗꯨꯒ ꯑꯃꯥꯏꯕꯤ ꯆꯥꯏꯕꯤꯒ ꯑꯔꯣꯟꯕ ꯋꯥꯔꯤ ꯀꯌꯥ ꯇꯥꯟꯅꯔꯝꯃꯤ꯫ ꯅꯤꯡꯊꯧꯅ ꯆꯥꯏꯕꯤꯗ, "ꯅꯪꯒꯤ ꯕꯨꯠꯁꯤ ꯑꯁ꯭ꯋꯥꯏꯗ ꯇꯥꯊꯣꯛꯈꯣ꯫ ꯃꯅꯝ ꯌꯥꯝꯅ ꯅꯝꯊꯤ, ꯏꯃꯥ ꯃꯥꯏꯕꯤ꯫" "ꯍꯩ ꯐꯗ꯭ꯔꯥꯛ, ꯆꯠꯂꯨ ꯑꯁ꯭ꯋꯥꯏꯗ꯫ ꯑꯁ꯭ꯋꯥꯏꯗ ꯀꯨꯜꯂꯨꯆꯣ ꯆꯠꯂꯨ꯫ ꯏꯅꯤꯡꯊꯧꯅ ꯃꯅꯝ ꯅꯝꯊꯤꯌꯦ꯫" "ꯃꯁꯤꯒꯤ ꯅꯤꯡꯊꯧꯁꯤ ꯍꯦꯛ ꯂꯥꯛꯑꯗꯤ ꯑꯩꯁꯦ ꯍꯨꯏ ꯇꯥꯟꯕꯗꯧꯅ ꯇꯥꯜꯂꯤ ꯍꯦꯛꯇ꯫ ꯈꯨꯟꯖꯥꯁꯤꯡꯒꯤ ꯃꯃꯥꯡꯗꯅ ꯌꯥꯅꯗꯕꯒ ꯁꯥꯔꯗꯅ ꯅꯣꯏ ꯑꯅꯤ꯫" ꯐꯗ꯭ꯔꯥꯛꯇꯨ ꯁꯥꯎꯔꯒ ꯊꯣꯛꯈ꯭ꯔꯦ꯫ ꯅꯤꯡꯊꯧꯅ ꯆꯥꯏꯕꯤꯗ, "ꯐꯅ ꯑꯣꯏꯗꯨꯅꯁꯨ ꯏꯄꯨ ꯑꯍꯨꯝꯗꯣ ꯈꯨꯗꯣꯡꯊꯤꯕ ꯑꯃꯠꯇ ꯅꯪꯍꯟꯕ ꯌꯥꯗꯦꯀꯣ, ꯏꯃꯥ ꯃꯥꯏꯕꯤ꯫ ꯄꯣꯠꯇꯤ ꯃꯣꯏ ꯑꯍꯨꯝꯗꯨꯅꯤ꯫ ꯃꯈꯣꯏ ꯑꯍꯨꯝꯒꯤ ꯃꯄꯥꯜꯅꯅꯤ ꯑꯩꯅ ꯃꯈꯣꯏ ꯑꯍꯨꯝꯒꯤ ꯇꯨꯡꯗ ꯂꯣꯟꯅ ꯏꯟꯅꯗꯨꯅ ꯁꯅꯥꯒꯤ ꯈꯣꯡ ꯀꯌꯥ ꯐꯪꯕ ꯉꯝꯂꯤꯕꯁꯦ꯫ ꯑꯍꯜ ꯑꯍꯨꯝꯁꯤꯅ ꯄꯥꯝꯅ ꯍꯦꯛ ꯈꯨꯟꯗꯥꯕ ꯃꯐꯝ ꯈꯨꯗꯤꯡ ꯁꯅꯥ ꯈꯣꯡ ꯂꯩꯒꯅꯤ꯫ ꯍꯧꯖꯤꯛ ꯃꯣꯏ ꯑꯍꯨꯝꯅ ꯅꯧꯅ ꯈꯨꯟꯗꯥꯔꯤꯕ ꯂꯝꯍꯥꯡ ꯑꯁꯤꯁꯨ ꯑꯔꯥꯏꯕ ꯃꯐꯝ ꯑꯣꯏꯔꯣꯏ, ꯏꯃꯥ ꯃꯥꯏꯕꯤ꯫ ꯍꯧꯖꯤꯛ ꯑꯩꯈꯣꯏ ꯑꯅꯤꯅ ꯂꯩꯔꯤꯕ ꯈꯨꯜ ꯑꯁꯤꯒꯤ ꯁꯅꯥ ꯈꯣꯡ ꯑꯁꯦ ꯍꯦꯛ ꯐꯪꯕꯒ ꯑꯅꯧꯕ ꯈꯨꯜ ꯑꯁꯤꯗ ꯕꯨꯠ ꯑꯃꯨꯛ ꯊꯥꯖꯤꯟꯒꯗꯕꯅꯤ ꯏꯃꯥꯅ꯫ ꯈꯨꯜ ꯑꯁꯤꯒꯤ ꯈꯨꯟꯖꯥꯁꯤꯡ ꯏꯃꯥꯅ ꯂꯣꯏꯅ ꯇꯥꯟꯈꯤꯒꯗꯕꯅꯤ꯫ ꯍꯦꯟꯅ ꯀꯤꯅꯕ ꯃꯤ ꯈꯔ ꯍꯥꯠꯀꯗꯕꯅꯤ ꯏꯃꯥꯅ ꯑꯃꯨꯛ꯫" "ꯅꯪꯒꯤ ꯈꯨꯟꯖꯥꯁꯤꯡꯁꯦ ꯋꯥꯏ ꯆꯤꯟꯗ꯭ꯔꯣ? ꯑꯗꯨꯒꯤ ꯁꯔꯨꯛꯄꯨꯗꯤ ꯍꯅꯨꯕ ꯑꯍꯨꯝꯁꯦ ꯐꯥꯔꯒ ꯊꯝꯂꯦꯗꯅ, ꯑꯗꯨꯒ ꯁꯅꯥ ꯊꯤꯕ ꯑꯣꯏꯅ ꯆꯠꯍꯟꯕꯗꯤ ꯀꯔꯤ ꯀꯥꯏꯕ?" "ꯃꯗꯨ ꯀꯔꯤꯁꯨ ꯀꯥꯟꯅꯔꯣꯏ, ꯏꯃꯥ ꯃꯥꯏꯕꯤ꯫ ꯈꯨꯟꯖꯥꯁꯤꯡꯒꯤ ꯃꯤꯠꯌꯦꯡꯗ ꯅꯤꯡꯊꯧ ꯑꯩꯁꯦ ꯑꯐꯕ ꯅꯤꯡꯊꯧ ꯑꯃ ꯑꯣꯏꯅ ꯎꯔꯤꯕꯅꯤ꯫ ꯑꯩꯕꯨ ꯂꯩꯕꯥꯛ ꯑꯁꯤꯒꯤ ꯃꯤꯌꯥꯝꯅ ꯑꯐꯕ ꯅꯤꯡꯊꯧ ꯑꯃꯅꯤ ꯍꯥꯏꯕꯒꯤꯗꯃꯛ ꯑꯇꯣꯞꯄ ꯂꯩꯕꯥꯛꯁꯤꯡꯗꯒꯤ ꯀꯥꯟꯅꯔꯕ ꯃꯇꯦꯡ ꯀꯌꯥ ꯑꯩꯅ ꯐꯪꯂꯤꯕꯅꯤ꯫" "ꯅꯪꯒꯤ ꯊꯕꯛꯁꯦ ꯀꯥꯟꯅꯕ ꯐꯪꯕꯒꯤ ꯊꯕꯛ ꯉꯥꯛꯇꯅꯤꯅꯦ, ꯍꯥ ꯅꯤꯡꯊꯧ?" "ꯃꯥꯅꯤ, ꯏꯃꯥ ꯃꯥꯏꯕꯤ꯫ ꯀꯥꯟꯅꯕ ꯐꯪꯒꯦꯗꯅꯕꯨ ꯑꯐꯕ ꯅꯤꯡꯊꯧ ꯁꯥꯕꯒꯤ ꯋꯥꯅꯤ ꯑꯩꯅ꯫" ꯅꯤꯡꯊꯧꯒ ꯆꯥꯏꯕꯤꯒꯗꯣ ꯏꯃꯨꯡꯗ ꯋꯥꯔꯤ ꯁꯥ ꯁꯥꯗꯨꯅ ꯅꯣꯛꯂꯤ, ꯑꯗꯨꯒ ꯆꯥꯏꯕꯤꯒꯤ ꯚꯨꯠꯇꯨꯅ ꯃꯅꯤꯡ ꯃꯌꯥꯗ ꯉꯪ ꯉꯪꯗꯨꯅ ꯀꯣꯏꯆꯠ ꯆꯠꯂꯤ꯫ ꯑꯩꯕꯨ ꯍꯨꯏꯗꯧꯅ ꯇꯥꯟꯊꯣꯔꯛꯄ, ꯑꯩꯕꯨ ꯍꯨꯏꯗꯧꯅ ꯆꯩꯕ꯫ ꯀꯔꯤꯅꯣ ꯑꯩꯒꯤ ꯇꯨꯡꯗ ꯍꯧꯖꯤꯛ ꯆꯦꯟꯈꯤꯕꯗꯣ? ꯑꯇꯣꯞꯄ ꯚꯨꯠꯁꯤꯡꯁꯨ ꯇꯝꯅꯔꯤ ꯃꯥꯜꯂꯦ꯫ ꯁꯤꯗ꯫ ꯐꯗ꯭ꯔꯥꯛꯇꯨ ꯆꯥꯏꯕꯤꯒꯤ ꯌꯨꯝꯗ ꯀꯣꯏꯅ ꯆꯠꯄ ꯁꯥꯟꯅꯔꯤꯉꯩꯗ, ꯅꯣꯡꯂꯦꯟꯗꯨ ꯊꯥꯡꯁꯥꯡ ꯑꯃ ꯄꯥꯏꯔꯒ ꯈꯣꯡꯕꯥꯜ ꯃꯔꯨꯝꯗ ꯂꯨꯝꯂꯝꯃꯤ꯫ ꯅꯤꯡꯊꯧ ꯑꯣꯏꯔꯦ ꯑꯩꯅ ꯈꯨꯟꯗ ꯎꯈꯤꯕꯗꯣ꯫ ꯑꯗꯨꯗꯤ ꯑꯩ ꯏꯃꯥ ꯃꯥꯏꯕꯤ ꯀꯨꯁꯨꯝꯒꯤ ꯃꯅꯥꯛꯇ ꯊꯨꯅ ꯆꯠꯇꯨꯅ ꯉꯁꯤꯗꯤ ꯅꯤꯡꯊꯧꯁꯦ ꯂꯝꯕꯤꯗ ꯃꯇꯤꯛ ꯊꯣꯛꯄ ꯂꯥꯛꯅꯍꯟꯒꯦ ꯈꯟꯒꯅꯤ꯫ ꯅꯣꯡꯂꯦꯟꯗꯣ ꯃꯥꯒꯤ ꯆꯦꯟꯕꯗ ꯃꯈꯣꯜ ꯊꯣꯛꯇꯕ ꯁꯒꯣꯜꯗ ꯊꯨꯅ ꯇꯣꯡꯂꯒ ꯌꯥꯡꯅ ꯊꯧꯈꯤ꯫ ꯑꯍꯤꯡ ꯅꯣꯡꯌꯥꯏꯅꯤ꯫ ꯅꯤꯡꯊꯧꯗꯣ ꯃꯥꯒꯤ ꯁꯤꯔꯨꯝ ꯅꯥꯔꯨꯝ ꯇꯧꯕ ꯁꯒꯣꯜꯗꯣ ꯃꯣꯂꯤ ꯃꯣꯂꯤ ꯊꯧꯔꯒ ꯅꯤꯡꯊꯧꯗꯨ ꯍꯀꯥꯝ ꯋꯥ ꯋꯥ ꯆꯜꯂꯒ ꯂꯥꯞꯈ꯭ꯔꯕ ꯁꯅꯥ ꯀꯣꯅꯨꯡꯗꯨꯗ ꯍꯜꯂꯛꯂꯤ꯫ ꯅꯤꯡꯊꯧꯗꯨ ꯁꯒꯣꯜ ꯃꯊꯛꯇ, "ꯊꯥꯁꯤꯁꯨ ꯀꯣꯛꯇꯣꯟ ꯃꯄꯥꯗ ꯌꯥꯜꯂꯒ ꯂꯩꯔꯝꯂꯦꯗꯅ, ꯇꯨꯝꯅꯤꯡꯕꯅꯁꯨ ꯌꯥꯗ꯭ꯔꯦ ꯇꯧꯔꯤꯕꯁꯦ꯫ ꯑꯃꯥꯏꯕꯤ ꯆꯥꯏꯕꯤꯅ ꯆꯥꯛ ꯏꯟꯁꯥꯡꯗ ꯑꯩ ꯁꯤꯅꯕ ꯄꯣꯠꯌꯥꯟꯒ ꯇꯧꯁꯤꯜꯂꯛꯂꯕ ꯖꯥꯠꯂ ꯈꯪꯗꯦ꯫" ꯅꯤꯡꯊꯧꯗꯨ ꯂꯝꯕꯤꯗ ꯁꯒꯣꯜꯗꯨ ꯇꯞꯅ ꯇꯞꯅ ꯊꯧꯔꯛꯄꯗ, ꯅꯤꯡꯊꯧꯒꯤ ꯃꯃꯥꯡꯗ ꯃꯩꯕꯨꯜ ꯑꯃ ꯀꯣꯏꯄꯥꯏ ꯄꯥꯏꯅ ꯂꯝꯕꯤꯗ ꯆꯦꯜꯂꯤ꯫ ꯅꯤꯡꯊꯧꯗꯨ ꯃꯩꯕꯨꯜꯗꯨ ꯎꯕꯗ ꯃꯃꯤꯠ ꯃꯅꯥ ꯈꯪꯁꯤꯡ ꯁꯤꯡꯉꯤ꯫ ꯅꯤꯡꯊꯧꯗꯨ ꯃꯩꯕꯨꯜꯗ ꯃꯨꯟꯅ ꯌꯦꯡꯂꯒ, "ꯂꯃꯩ ꯊꯥꯟꯕꯤ ꯑꯣꯏꯗꯧꯔꯤꯔꯥ? ꯃꯥꯅꯤꯅꯦ, ꯂꯃꯩ ꯊꯥꯟꯕꯤꯅꯤ ꯁꯤꯗꯤ꯫ ꯁꯒꯣꯜꯁꯤꯗꯤ ꯆꯠꯂꯣ ꯌꯥꯗ꯭ꯔꯦꯅꯦ꯫ ꯃꯃꯥꯡꯁꯦ ꯊꯥꯡꯒꯠꯂꯛꯂꯦꯅꯦ꯫ ꯍꯩ, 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 ꯑꯩ ꯁꯒꯣꯜꯗꯒꯤ ꯇꯥꯔꯦ꯫ ꯍꯣꯏꯃ!" ꯅꯤꯡꯊꯧꯒꯤ ꯁꯒꯣꯜꯗꯣ ꯅꯤꯡꯊꯧꯗꯨ ꯂꯪꯊꯣꯛꯂꯝꯂꯒ ꯈꯣꯡꯂ ꯈꯣꯡꯂꯒ ꯃꯐꯝ ꯃꯔꯥꯡ ꯈꯪꯗꯈꯩ ꯆꯦꯟꯈ꯭ꯔꯦ꯫ ꯅꯤꯡꯊꯧꯗꯨ ꯃꯈ꯭ꯋꯥꯡꯗꯣ ꯄꯥꯏꯔꯒ ꯇꯞꯅ ꯍꯧꯒꯠꯂꯒ, "ꯑꯩꯕꯨ ꯂꯝꯕꯤꯒ ꯑꯣꯟꯅꯔꯕ ꯖꯥꯠꯂꯥ? ꯂꯝꯕꯤꯗꯤ ꯁꯣꯏꯗꯦꯗ꯫ ꯃꯩꯗꯣ ꯃꯥꯡꯈ꯭ꯔꯕ ꯖꯥꯠꯂꯥ? ꯑꯣ, ꯂꯥꯟꯃꯩ ꯊꯥꯟꯕꯤꯗꯤ ꯃꯥꯡꯈ꯭ꯔꯕ ꯃꯥꯜꯂꯦ꯫" ꯅꯤꯡꯊꯧꯗꯨ ꯈꯥ ꯋꯥꯡ ꯌꯦꯡꯂꯒ, "ꯀꯃꯥꯏ ꯇꯧꯅꯤ ꯑꯩꯗꯤ? ꯂꯥꯟꯃꯤꯁꯨ ꯑꯃꯠꯇ ꯌꯥꯎꯔꯛꯇ꯫" ꯅꯤꯡꯊꯧꯗꯨ ꯃꯇꯣꯝꯇ ꯋꯥꯔꯤ ꯁꯥꯔꯤꯉꯩꯗ ꯂꯝꯕꯤꯒꯤ ꯅꯥꯀꯜꯗ ꯍꯧꯕ ꯎ ꯄꯥꯝꯕꯤ ꯑꯃ ꯃꯐꯝ ꯃꯔꯥꯡ ꯑꯃ ꯏꯈꯪ ꯈꯪꯗꯅ, ꯈꯥ ꯂꯥꯏ ꯈꯪꯗꯅ ꯍꯥꯏꯔꯛꯏ꯫ ꯑꯗꯨꯒ ꯎꯁꯥ ꯃꯔꯛꯇꯨꯗꯒꯤ ꯇꯥꯕꯗ ꯌꯥꯝꯅ ꯍꯪꯒꯣꯏꯕ, ꯍꯩꯅꯗꯕ ꯅꯨꯄꯤ ꯑꯃ ꯀꯟꯅ ꯀꯟꯅ ꯅꯣꯛꯂꯛꯏ꯫ ꯅꯤꯡꯊꯧꯗꯣ ꯃꯁꯝ ꯃꯅꯥ ꯆꯞ ꯆꯞ ꯌꯨꯡꯈ꯭ꯔꯦ꯫ "ꯀꯔꯤꯅꯣ? ꯀꯩꯅꯣ ꯍꯧꯖꯤꯛꯀꯤꯗꯣ? ꯀꯅꯥꯅꯣ? ꯀꯅꯥꯅꯣ ꯎꯗ ꯇꯣꯡꯂꯤꯕꯗꯣ?" "ꯅꯪꯅ ꯑꯩꯒꯤ ꯏꯅꯥꯛꯇ ꯂꯥꯛꯂꯒ ꯑꯩꯉꯣꯟꯗ ꯀꯅꯥꯅꯣ ꯍꯪꯂꯤꯕꯗꯨꯕꯨ? ꯍꯣ, ꯅꯪꯕꯨ ꯍꯦꯂꯣꯏ ꯃꯁꯛ ꯈꯪꯗ꯭ꯔꯕꯣ? ꯍꯦꯂꯣꯏꯒꯤ ꯃꯅꯝ ꯅꯝꯗ꯭ꯔꯕꯣ ꯅꯪꯕꯣ? ꯍꯥ?" "ꯀꯔꯤ ꯍꯥꯏꯕ? ꯍꯦꯂꯣꯏ? ꯍꯦꯂꯣꯏ ꯍꯥꯏꯕ? ꯍꯩ, ꯑꯩ ꯂꯩꯕꯥꯛ ꯑꯁꯤꯒꯤ ꯅꯤꯡꯊꯧꯅꯤ, ꯀꯥꯎꯔꯕ꯭ꯔꯥ? ꯀꯔꯥꯏ ꯑꯩꯒꯤ ꯊꯥꯡꯗꯣ? ꯑꯁ, ꯊꯥꯡꯁꯨ ꯆꯥꯏꯕꯤꯒꯤ ꯃꯅꯥꯛꯇ ꯊꯝꯂꯝꯂꯤꯅꯦ꯫ ꯍꯦ ꯍꯦꯂꯣꯏ, ꯑꯩꯒꯤ ꯈꯨꯠꯆꯥꯕꯤ ꯑꯃꯥꯏꯕꯤ ꯀꯌꯥ ꯂꯩꯔꯤ ꯍꯥꯏꯕ ꯅꯪ ꯈꯪꯕ꯭ꯔꯥ ꯍꯥ? ꯅꯪ ꯑꯩꯕꯨ ꯀꯤꯗꯕ꯭ꯔꯥ ꯍꯥ?" "ꯍꯣ, ꯌꯥꯝ ꯀꯤꯖꯩꯌꯦ꯫ ꯍꯦꯂꯣꯏ ꯍꯥꯏꯕꯁꯤꯗꯤ ꯍꯦꯂꯣꯏꯅꯦ꯫ ꯑꯃꯥꯏꯕꯤꯅ ꯊꯃꯥꯏꯕ ꯉꯝꯕ ꯑꯗꯨꯒꯨꯝꯂꯕ, ꯂꯥꯏꯋꯥ ꯇꯤꯟꯋꯥ ꯁꯣꯜꯂꯒ ꯀꯤꯍꯟ ꯈꯪꯍꯟꯕ ꯉꯝꯕ ꯑꯗꯨꯒꯨꯝꯕ ꯐꯠꯇꯕ ꯂꯥꯏꯗꯣ ꯑꯩꯗꯤ ꯅꯠꯇꯦ꯫" ꯅꯤꯡꯊꯧꯗꯣ ꯀꯤꯕꯅ ꯂꯣꯏꯔꯦ꯫ ꯅꯤꯡꯊꯧꯗꯣ ꯆꯦꯟꯁꯤꯁꯨ ꯀꯤ, ꯂꯦꯞꯁꯤꯁꯨ ꯀꯤ, ꯀꯥ ꯂꯦꯐꯨ ꯀꯥꯟꯗ꯭ꯔꯦꯐꯨ ꯍꯥꯏꯕ ꯐꯤꯕꯝ ꯇꯥꯟꯖꯥꯗ ꯂꯩꯔꯦ꯫ ꯑꯗꯨꯒ ꯍꯦꯂꯣꯏ ꯑꯗꯨꯗꯤ ꯀꯨꯁꯨꯝꯅ ꯁꯥꯟꯅꯕ ꯑꯣꯏꯔꯝꯂꯦ꯫ ꯍꯦꯂꯣꯏꯅ ꯉꯥꯡꯂꯤꯕꯁꯤꯡꯗꯣ ꯀꯨꯁꯨꯝꯅ ꯃꯆꯤꯜ ꯂꯦꯡꯕ ꯉꯥꯛꯇꯅ ꯑꯣꯏꯔꯝꯂꯦ ꯑꯁꯣꯝꯗ꯫ ꯀꯨꯁꯨꯝꯅ ꯃꯥꯒꯤ ꯂꯥꯏ ꯁꯥꯟꯅꯐꯝꯗ ꯐꯝꯂꯒ ꯃꯆꯤꯜ ꯂꯦꯡꯂꯒ ꯍꯦꯂꯣꯏꯅ ꯉꯥꯡꯂꯤ꯫ ꯀꯨꯁꯨꯝꯅ ꯃꯆꯤꯜ ꯂꯦꯡꯂꯒ ꯍꯦꯂꯣꯏꯅ ꯁꯣꯝꯗ ꯅꯤꯡꯊꯧꯗ, "ꯂꯩꯕꯥꯛ ꯑꯁꯤꯒꯤ ꯅꯤꯡꯊꯧ ꯍꯥꯏꯕꯀꯣ꯫ ꯅꯤꯡꯊꯧꯅꯕꯨ ꯑꯁꯨꯛ ꯊꯦꯡꯂꯕ ꯑꯍꯤꯡꯁꯤꯗ ꯃꯅꯥꯏ ꯃꯁꯦꯜ ꯑꯃꯠꯇ ꯌꯥꯎꯗꯅ ꯀꯗꯥꯏꯗꯕꯨ ꯀꯔꯤ ꯑꯔꯣꯟ ꯑꯊꯨꯞꯀꯤ ꯊꯕꯛ ꯆꯠꯂꯨꯔꯤꯕ?" ꯅꯤꯡꯊꯧꯗꯨ ꯃꯀꯣꯛꯇꯨ ꯁ꯭ꯋꯥꯏ ꯂꯥꯎꯅ, "ꯀꯗꯥꯏꯗꯒꯤ ꯀꯔꯤ ꯑꯔꯣꯟ ꯑꯊꯨꯞꯅꯣ? ꯑꯩꯒꯤꯁꯦ, ꯑꯩꯒꯤ ꯈꯨꯟꯇꯥꯛ ꯂꯥꯟꯁꯤꯔꯕ ꯈꯨꯜ ꯑꯁꯤꯕꯨ ꯌꯦꯡꯁꯤꯜꯂꯤꯕꯅꯤ꯫" "ꯑꯣ, ꯑꯗꯨꯁꯨ ꯅꯅꯥꯏ ꯅꯁꯦꯜ ꯑꯃꯠꯇ ꯌꯥꯎꯗꯅ ꯌꯦꯡꯕ ꯂꯥꯛꯂꯤꯕ?" "ꯏꯅꯥꯏ ꯏꯁꯦꯟ ꯌꯥꯎꯗꯅ ꯅꯣꯡ ꯐꯥꯗꯣꯛꯁꯨ ꯏꯇꯣꯝꯇ ꯆꯠꯄ ꯌꯥꯏ ꯀꯩꯅꯣ꯫ ꯑꯩꯗꯤ ꯑꯐꯕ ꯅꯤꯡꯊꯧꯅꯤ꯫ ꯑꯩꯒꯤ ꯌꯦꯛꯅꯕ ꯀꯅꯥꯁꯨ ꯂꯩꯇꯦ꯫" "ꯑꯣ, ꯑꯗꯨꯗꯤ ꯑꯩꯈꯣꯏ ꯑꯅꯤꯁꯨ ꯑꯍꯤꯡꯁꯤꯗ ꯑꯃꯨꯛꯇ ꯀꯣꯏꯕ ꯆꯠꯁꯤꯗꯅ, ꯍꯥ ꯅꯤꯡꯊꯧ? ꯅꯅꯥꯏ ꯅꯁꯦꯜ ꯌꯥꯎꯗ꯭ꯔꯤꯉꯩꯗ, ꯍꯥ?" ꯀꯗꯥꯏꯗ ꯌꯥꯎꯈ꯭ꯔꯦ ꯑꯩꯒꯤ ꯏꯃꯥ ꯆꯥꯏꯕꯤꯅ ꯂꯥꯏ ꯇꯤꯟ ꯆꯪꯗꯅꯕ ꯆꯤꯡꯁꯨꯕꯤ ꯃꯌꯣꯝ ꯑꯃ ꯄꯤꯔꯛꯈꯤꯕꯗꯣ? ꯍꯣ, ꯀꯔꯤ ꯃꯥꯔꯤꯅꯣ ꯅꯤꯡꯊꯧ? ꯅꯪꯅ ꯀꯣꯏꯃꯥ ꯃꯥꯔꯤꯕꯗꯨꯕꯣ? ꯀꯩꯅꯣꯝꯃ ꯃꯥꯔꯤꯕꯅꯦ꯫ ꯀꯔꯤ ꯃꯥꯔꯤꯕ? ꯂꯥꯏ ꯇꯤꯟ ꯆꯪꯗꯅꯕ ꯄꯣꯠ ꯑꯃ ꯃꯥꯔꯤꯅꯦ꯫ ꯀꯔꯤ? ꯂꯥꯏ ꯇꯤꯟ ꯆꯪꯗꯅꯕ ꯄꯣꯠ ꯍꯥꯏꯕ? ꯑꯗꯨꯗꯤ ꯅꯪ ꯑꯩꯅ ꯀꯣꯏꯆꯦꯟ ꯆꯦꯜꯂꯒ ꯑꯍꯤꯡꯁꯦ ꯂꯥꯛꯅꯕ ꯇꯥꯔꯦ꯫ ꯑꯩꯕꯨ ꯑꯗꯨꯛ ꯌꯥꯝꯅ ꯁꯤꯡꯅꯕ꯫ ꯍꯦ, ꯍꯦ, ꯏꯃꯥ ꯑꯃꯥꯏꯕꯤ, ꯅꯆꯥꯁꯦ ꯍꯦꯂꯣꯏꯅ ꯆꯦꯟꯗꯧꯔꯤꯅꯦ ꯑꯩꯕꯣ꯫ ꯑꯩꯕꯨ ꯑꯃꯨꯛꯇ ꯀꯟꯕ ꯂꯥꯛꯎꯅꯦ ꯅꯪꯕꯣ꯫ ꯑꯩꯕꯨ ꯀꯔꯤꯁꯨ ꯇꯧꯔꯣꯏ ꯍꯥꯏꯕꯗꯥꯏꯅꯦ ꯌꯨꯝꯗ ꯍꯟꯕꯁꯦ, ꯍꯥ, ꯏꯃꯥ ꯃꯥꯏꯕꯤ ꯆꯥꯏꯕꯤ? ꯀꯔꯤ? ꯃꯥꯏꯕꯤ ꯆꯥꯏꯕꯤ ꯍꯥꯏꯕ? ꯍꯦꯂꯣꯏꯒꯤ ꯌꯦꯛꯅꯕ ꯃꯥꯏꯕꯤ ꯍꯥꯏꯕ? ꯑꯗꯨꯁꯨ ꯑꯃꯝꯕ ꯑꯍꯤꯡꯁꯤꯗ꯫ ꯈꯪꯒꯅꯤ ꯅꯪ ꯉꯁꯤꯗꯤ꯫ ꯂꯥꯛꯅꯒꯦꯗꯣ! ꯀꯨꯁꯨꯝꯒꯤ ꯑꯅꯤꯁꯨꯕ ꯁꯛꯂꯣꯟ ꯍꯦꯂꯣꯏꯗꯣ ꯃꯁꯝ ꯃꯅꯥꯗꯨ ꯃꯤꯔꯥꯡꯗꯧꯅ ꯐꯟꯗꯣꯔꯛꯏ꯫ ꯃꯃꯤꯠ ꯃꯅꯥꯁꯨ ꯂꯪꯊꯣꯔꯛꯏ꯫ ꯑꯗꯨꯒ ꯅꯤꯡꯊꯧ ꯇꯝꯅ ꯌꯥꯡꯅ ꯄꯥꯏꯁꯤꯜꯂꯛꯏ꯫ ꯑꯗꯨꯒ ꯅꯤꯡꯊꯧꯒꯤ ꯃꯉꯛꯇ ꯌꯥꯜꯂꯤꯕ ꯐꯤꯗꯣ ꯅꯤꯡꯊꯧꯒꯤ ꯃꯉꯛꯇ ꯀ꯭ꯔꯛ ꯂꯥꯎꯅ ꯂꯥꯛꯁꯤꯜꯂꯒ, ꯍꯦꯂꯣꯏꯗꯣ ꯃꯁꯝꯃꯣ ꯃꯅꯥꯋꯣ ꯅꯨꯡꯁꯤꯠ ꯃꯔꯛꯇ ꯃꯊꯛꯇ ꯐꯔ ꯐꯔ ꯄꯥꯏꯔꯒ, ꯅꯤꯡꯊꯧꯗꯨ ꯑꯃꯥꯏꯕꯤ ꯆꯥꯏꯕꯤꯅ ꯚꯨꯠ ꯊꯥꯗꯣꯔꯛꯂꯤꯕ ꯈꯨꯟ ꯑꯗꯨꯗ ꯂꯥꯛꯇꯅ ꯁꯣꯔꯣ ꯁꯣꯔꯣ ꯂꯥꯎꯅ ꯂꯩꯕꯥꯛꯇ ꯆꯤꯡꯂꯒ ꯄꯨꯁꯤꯜꯂꯛꯏ꯫ ꯑꯍꯤꯡ ꯅꯣꯡꯌꯥꯏꯗꯨꯗ ꯅꯤꯡꯊꯧꯅ ꯀꯞꯇꯨꯅ ꯂꯥꯎꯕꯒꯤ ꯈꯣꯟꯊꯥꯡ ꯈꯣꯟꯖꯦꯜ ꯃꯔꯛ ꯑꯗꯨꯗ ꯍꯦꯂꯣꯏꯅ ꯀꯟꯅ ꯀꯟꯅ ꯅꯣꯛꯄꯒꯤ ꯑꯌꯥꯛꯄ ꯈꯣꯟꯖꯦꯜꯁꯨ ꯇꯥꯔꯤ꯫ ꯆꯤꯡ ꯄꯥꯠ ꯇꯨꯔꯦꯜ ꯈꯣꯟꯊꯥꯡ ꯅꯥꯏꯅ ꯅꯥꯏꯅ ꯍꯦꯂꯣꯏꯗꯨꯅ ꯅꯤꯡꯊꯧꯗꯣ ꯚꯨꯠ ꯊꯣꯛꯄ ꯈꯨꯜ ꯑꯗꯨꯗ ꯇꯝꯊꯤꯅ ꯑꯣꯠꯂꯝꯃꯤ꯫ ꯑꯗꯨꯉꯩ ꯅꯤꯡꯊꯧꯅ ꯈꯨꯜ ꯑꯃ ꯁꯥ ꯀꯩ ꯊꯥꯖꯤꯜꯂꯒ ꯑꯣꯠꯈꯤꯕꯒꯤ ꯂꯃꯟ ꯀꯨꯁꯨꯝꯅ ꯂꯃꯟ ꯈꯨꯝꯂꯝꯃꯤ ꯉꯁꯤꯗꯤ꯫ ꯉꯁꯤꯗꯤ ꯅꯤꯡꯊꯧ ꯂꯩꯕꯥꯛ ꯑꯗꯨꯒꯤ ꯈꯨꯜ ꯀꯌꯥꯒꯤ ꯈꯨꯟꯖꯥꯁꯤꯡꯁꯨ ꯅꯨꯃꯤꯗꯥꯡ ꯅꯤꯡꯊꯧ ꯃꯇꯣꯝꯇ ꯑꯃꯥꯏꯕꯤ ꯆꯥꯏꯕꯤꯅ ꯚꯨꯠ ꯊꯥꯗꯣꯛꯂꯤꯕ ꯈꯨꯜ ꯑꯗꯨꯗ ꯆꯪꯕꯒꯤ ꯋꯥꯍꯪ ꯀꯌꯥ ꯍꯪꯅꯔꯛꯂꯤ꯫ ꯑꯇꯣꯞꯄ ꯈꯨꯜ ꯑꯃꯗꯅꯤ ꯑꯍꯜ ꯑꯃꯅ, "ꯃꯅꯥꯏ ꯃꯁꯦꯜꯒ ꯂꯣꯏꯅꯅ ꯌꯦꯛꯅꯕ ꯑꯃꯥꯏꯕꯤ ꯑꯗꯨꯗ ꯂꯥꯟꯗꯥꯕ ꯆꯪꯕꯅꯤ ꯍꯥꯏꯕꯅꯤꯁꯨ ꯀꯗꯥꯏ? ꯑꯗꯨꯁꯨ ꯅꯠꯇꯅ ꯚꯨꯠ ꯊꯣꯛꯄ ꯈꯨꯜ ꯑꯗꯨꯗ ꯅꯤꯡꯊꯧꯅ ꯀꯔꯤꯒꯤ ꯃꯇꯣꯝꯇ ꯅꯨꯃꯤꯗꯥꯡ ꯑꯊꯦꯡꯕꯗ ꯀꯔꯤꯒꯤ ꯆꯪꯂꯨꯔꯤꯕ? ꯑꯗꯨꯒ ꯍꯦꯂꯣꯏ ꯑꯣꯛꯅꯔꯤꯕ?" ꯑꯍꯜꯗꯨꯒꯤ ꯃꯆꯥꯅꯤꯄꯥꯗꯣ ꯅꯤꯡꯊꯧꯒꯤ ꯂꯥꯟꯃꯤꯅꯤ꯫ ꯃꯆꯥꯅꯨꯄꯥ ꯂꯥꯟꯃꯤꯅ, "ꯕꯥꯖꯤ, ꯅꯤꯡꯊꯧꯅ ꯈꯨꯜ ꯑꯗꯨꯗ ꯅꯨꯃꯤꯗꯥꯡ ꯅꯨꯃꯤꯗꯥꯡ ꯍꯦꯛ ꯍꯦꯛ ꯃꯇꯣꯝꯇ ꯆꯠꯄ ꯑꯩꯅ ꯇꯣꯏꯅ ꯎꯏ꯫ ꯃꯥꯒꯤ ꯀꯔꯤ ꯑꯔꯣꯟ ꯑꯊꯨꯞ ꯂꯩꯕꯅꯣ ꯍꯥꯏꯕꯗꯨ ꯑꯩꯈꯣꯏ ꯑꯃꯨꯛꯇ ꯊꯤꯗꯣꯛꯇꯕ ꯌꯥꯗ꯭ꯔꯦ ꯕꯥꯖꯤ꯫ ꯃꯃꯥꯡꯗꯁꯨ ꯁꯥ ꯀꯩꯅ ꯂꯥꯟꯗꯥꯈ꯭ꯔꯕ ꯈꯨꯜ ꯑꯗꯨꯁꯨ ꯃꯤ ꯂꯩꯇ꯭ꯔꯕ ꯃꯇꯨꯡ ꯈꯨꯜ ꯑꯗꯨꯗ ꯅꯤꯡꯊꯧꯅ ꯄꯣꯠ ꯊꯤꯕꯒꯤ ꯊꯕꯛ ꯆꯠꯊꯈꯤ꯫ ꯃꯟꯇ꯭ꯔꯤꯁꯤꯡꯅ ꯅꯤꯡꯊꯧꯗ ꯋꯥꯍꯪ ꯍꯪꯕꯗ ꯃꯥꯒꯤ ꯊꯣꯛꯄ ꯑꯃ ꯍꯦꯛꯇ ꯈꯨꯝꯂꯛꯈꯤ ꯑꯗꯨꯝ꯫ ꯑꯔꯣꯟꯕꯗꯣ ꯀꯨꯏꯔꯔꯣꯏ, ꯁꯥꯐꯣꯡꯂꯛꯂꯒꯅꯤ꯫ ꯑꯗꯨ ꯅꯅꯥꯎ ꯅꯤꯄꯥꯗꯤ ꯀꯣꯅꯨꯡꯗ ꯀꯩꯗꯧꯍꯧꯔꯤ? ꯅꯤꯡꯊꯧꯒꯤ ꯃꯤꯆꯪꯅꯤ ꯀꯩꯅꯣ ꯃꯥꯗꯤ꯫ ꯃꯉꯣꯟꯗ ꯅꯤꯡꯊꯧꯒꯤ ꯋꯥ ꯀꯔꯤꯃꯠꯇ ꯉꯥꯡꯕ ꯌꯥꯗꯦ ꯕꯥꯖꯤ꯫ ꯌꯥꯝꯅ ꯐꯠꯇ꯭ꯔꯕ ꯂꯨꯆꯤꯡꯕꯅꯤ ꯅꯤꯡꯊꯧ ꯃꯍꯥꯛ꯫ ꯃꯍꯥꯛ ꯂꯩꯔꯤꯕ ꯃꯈꯩ ꯂꯩꯕꯥꯛ ꯑꯁꯤꯒꯤ ꯃꯤ ꯑꯃꯠꯇ ꯇꯪ ꯇꯥꯕ ꯄꯨꯟꯁꯤ ꯃꯔꯦꯜ ꯁꯨꯛꯐꯪ ꯐꯪꯂꯣꯏ꯫ ꯃꯥꯒꯤ ꯃꯊꯛꯇ ꯋꯥ ꯉꯥꯡꯂꯨꯕꯗ ꯃꯥꯅ ꯂꯣꯟꯅ ꯄꯤꯔꯤꯕ ꯆꯩꯔꯥꯛꯁꯦ ꯃꯤ ꯃꯁꯤꯡ ꯑꯉꯛꯄꯅꯤ ꯕꯥꯖꯤ꯫ ꯁꯥ ꯉꯥꯗ ꯄꯤꯒꯗꯕ ꯆꯩꯔꯥꯛ ꯇꯥꯏꯕꯪ ꯃꯤ ꯑꯩꯈꯣꯏꯗ ꯄꯤꯔꯤꯕꯅꯤ꯫ ꯑꯗꯨꯗꯤ ꯑꯩꯈꯣꯏ ꯍꯧꯖꯤꯛ ꯀꯔꯤ ꯇꯧꯒꯅꯤ? ꯅꯤꯡꯊꯧꯕꯨ ꯌꯥꯕ ꯃꯤꯑꯣꯏꯅ ꯃꯁꯤꯡ ꯍꯦꯟꯅ ꯂꯩꯕ ꯂꯩꯕꯥꯛꯅꯤ꯫ ꯑꯗꯨꯕꯨ ꯍꯧꯖꯤꯛꯇꯤ ꯅꯤꯡꯊꯧꯒꯤ ꯐꯠꯇ꯭ꯔꯕ ꯂꯥꯂꯣꯡ, ꯑꯔꯣꯟ ꯑꯊꯨꯞꯀꯤ ꯋꯥꯔꯤ ꯑꯃꯗꯤ ꯄꯥꯎ ꯈꯪꯅꯔꯛꯄꯗ ꯅꯤꯡꯊꯧꯕꯨ ꯌꯥꯗꯕ ꯍꯧꯔꯛꯄꯅꯤ꯫ ꯕꯥꯖꯤ, ꯃꯀꯨ ꯀꯧꯕ ꯑꯅꯧꯕ ꯈꯨꯜ ꯑꯃ ꯂꯩ꯫ ꯈꯨꯜ ꯑꯗꯨꯗ ꯏꯄꯨ ꯑꯍꯨꯝ ꯂꯩ ꯍꯥꯏ꯫ ꯏꯄꯨ ꯑꯍꯨꯝꯗꯨꯅ ꯂꯝꯖꯤꯡꯕ ꯈꯨꯟꯅꯤ꯫ ꯂꯩꯍꯥꯎ ꯌꯥꯝꯅ ꯐꯩꯌꯦꯁꯨ ꯍꯥꯏ ꯃꯐꯝꯗꯣ꯫ ꯏꯄꯨ ꯑꯍꯨꯝꯗꯨ ꯅꯤꯡꯊꯧꯅ ꯌꯥꯝꯅ ꯂꯨꯅ ꯇꯧꯕꯤ ꯍꯥꯏ꯫ ꯑꯗꯨꯒ ꯏꯄꯨ ꯑꯍꯨꯝꯗꯨꯅ ꯈꯨꯜ ꯍꯣꯡꯗꯨꯅ ꯂꯩꯕ ꯈꯨꯜ ꯑꯗꯨꯃ ꯂꯥꯏꯕꯛ ꯊꯤꯕ ꯊꯧꯗꯣꯛ ꯑꯃꯗꯤ ꯍꯦꯛꯇ ꯊꯣꯛꯏ ꯍꯥꯏ꯫ ꯏꯄꯨ ꯑꯍꯨꯝꯅ ꯂꯝꯖꯤꯡꯗꯨꯅ ꯈꯨꯟꯗꯥꯕ ꯃꯐꯝꯁꯤꯡ ꯃꯇꯝ ꯈꯔ ꯈꯨꯟꯗꯥꯍꯜꯂꯒ, ꯅꯤꯡꯊꯧꯅ ꯏꯄꯨ ꯑꯍꯨꯝꯅ ꯈꯨꯟꯗꯥꯕ ꯈꯨꯜ ꯑꯗꯨ ꯅꯤꯡꯊꯧꯅ ꯈꯨꯗꯣꯡꯊꯤꯕ ꯑꯃ ꯊꯣꯛꯀꯗꯧꯔꯦ ꯍꯥꯏꯕꯁꯨ ꯅꯤꯡꯊꯧꯅ ꯍꯥꯟꯅ ꯍꯦꯛꯇ ꯈꯪꯏ ꯍꯥꯏ꯫ ꯑꯗꯨꯒ ꯈꯨꯟꯖꯥꯁꯤꯡꯗꯨ ꯑꯇꯣꯞꯄ ꯃꯐꯝ ꯑꯃꯗ ꯑꯃꯨꯛ ꯊꯩꯗꯣꯛꯈ꯭ꯔꯒ, ꯅꯤꯡꯊꯧꯅ ꯈꯨꯜ ꯑꯗꯨꯗ ꯃꯔꯝ ꯆꯥꯗꯅ ꯂꯩꯕꯥꯛ ꯇꯧꯕ, ꯏꯁꯤꯡ ꯈꯣꯡꯗ ꯄꯣꯠ ꯊꯤꯕ, ꯆꯤꯡ ꯊꯨꯒꯥꯏꯗꯨꯅ ꯄꯣꯠ ꯊꯤꯕꯒꯨꯝꯕ ꯇꯣꯏꯅ ꯇꯧꯏ꯫ ꯃꯁꯤꯗꯤ ꯅꯤꯡꯊꯧꯒꯤ ꯑꯔꯣꯟꯕ ꯋꯥ ꯑꯃ ꯑꯃꯨꯛ ꯂꯩꯇ꯭ꯔꯥ ꯕꯥꯖꯤ? ꯑꯔꯣꯟꯕ ꯑꯆꯧꯕ ꯋꯥ ꯑꯃꯗꯤ ꯂꯩꯔꯤ ꯅꯤꯡꯊꯧꯒꯤ꯫ ꯑꯗꯨꯅ ꯏꯄꯨ ꯑꯍꯨꯝꯗꯣ ꯍꯥꯟꯅ ꯑꯃꯨꯛꯇ ꯊꯨꯅ ꯎꯅꯍꯧꯕꯅ ꯐꯒꯅꯤ꯫ ꯅꯠꯇ꯭ꯔꯒ ꯑꯩꯈꯣꯏꯅ ꯅꯤꯡꯊꯧꯒꯤ ꯐꯠꯇꯕ ꯂꯥꯂꯣꯡ ꯃꯐꯝ ꯈꯨꯗꯤꯡ ꯆꯠꯇꯨꯅ ꯁꯦꯡꯗꯣꯛꯄ ꯑꯃ, ꯈꯨꯜ ꯑꯗꯨꯗ ꯇꯥꯔꯤꯕ ꯑꯋꯥꯕꯗꯨ ꯑꯩꯈꯣꯏꯅ ꯃꯇꯦꯡ ꯄꯥꯡꯕ ꯃꯊꯧ ꯇꯥꯏ꯫ ꯑꯇꯣꯞꯄ ꯈꯨꯜꯒꯤ ꯃꯇꯦꯡꯅ꯫ ꯌꯥꯝꯅ ꯐꯠꯇꯕ ꯅꯤꯡꯊꯧꯅꯤ ꯃꯁꯤ꯫" ꯂꯥꯟꯃꯤꯗꯨꯒ ꯃꯄꯥꯗꯨꯒ ꯍꯥꯟꯅ ꯇꯧꯕ ꯌꯥꯕ ꯋꯥ ꯈꯟꯅꯔꯝꯃꯤ꯫ ꯑꯗꯨꯒ ꯁꯣꯝꯗꯅ ꯅꯤꯡꯊꯧ ꯑꯗꯣ ꯍꯦꯂꯣꯏ ꯑꯣꯛꯅꯗꯨꯅ ꯉꯥꯎ ꯐꯩꯗꯅ ꯑꯃꯥꯏꯕꯤ ꯆꯥꯏꯕꯤꯅ ꯈꯨꯗꯨꯝ ꯆꯜꯂꯤꯕ ꯈꯨꯜ ꯑꯗꯨꯗ ꯀꯣꯏꯆꯦꯜ ꯆꯦꯟꯗꯨꯅ ꯂꯥꯛꯅ ꯐꯅ ꯌꯥꯗꯅ ꯂꯩꯔꯝꯃꯤ꯫ ꯑꯗꯨꯕꯨ ꯂꯥꯏꯕꯛ ꯊꯤꯕꯗꯤ ꯅꯤꯡꯊꯧꯒꯤ ꯂꯥꯟꯃꯤ ꯑꯃꯠꯇ ꯚꯨꯠ ꯊꯣꯛꯄ ꯈꯨꯜ ꯑꯗꯨꯗ ꯆꯪꯉꯣ ꯍꯥꯏꯕ ꯌꯥꯗ꯭ꯔꯦ ꯀꯤꯕꯗꯒꯤ꯫ ꯑꯗꯨꯒ ꯃꯥꯏꯕꯤ ꯆꯥꯏꯕꯤꯅ ꯅꯤꯡꯊꯧ ꯑꯗꯨ ꯂꯥꯛꯅꯕ ꯉꯝꯂꯛꯇ꯭ꯔꯗꯨꯅ ꯆꯥꯏꯕꯤꯅ ꯅꯤꯡꯊꯧ ꯑꯗꯣ ꯈꯨꯟꯌꯥꯏꯒꯤ ꯈꯣꯡꯅꯥꯡ ꯄꯥꯝꯕꯤꯗ ꯄꯨꯜꯂꯒ ꯊꯝꯂꯝꯃꯤ꯫ "ꯍꯩ ꯅꯤꯡꯊꯧ, ꯅꯪ ꯑꯩꯅ ꯁꯦꯟꯅꯕ ꯉꯝꯗꯧ ꯊꯕꯛ ꯅꯠꯇꯦ꯫ ꯀꯅꯥꯃꯠꯇ ꯑꯗꯨꯃꯥꯏꯅ ꯉꯥꯎꯅꯗꯦ ꯍꯦꯂꯣꯏ ꯑꯣꯛꯅꯕꯗ꯫ ꯃꯁꯤ ꯃꯥꯏꯕꯤ ꯀꯨꯁꯨꯝꯒꯤ ꯈꯨꯖꯤꯜ ꯊꯧꯔꯥꯡ ꯁꯣꯏꯗꯅ ꯑꯣꯏꯒꯅꯤ꯫ ꯃꯥꯅ ꯅꯤꯡꯊꯧꯒ ꯑꯩꯒꯒꯤ ꯂꯥꯂꯣꯡ ꯈꯪꯂꯦ꯫ ꯍꯥꯏꯕꯗꯤ ꯃꯥꯏꯕꯤ ꯀꯨꯁꯨꯝꯅ ꯅꯤꯡꯊꯧꯒꯤ ꯃꯅꯥꯛꯇ ꯀꯔꯤꯁꯨ ꯈꯪꯗ ꯎꯗꯕ ꯁꯥꯗꯨꯅ ꯅꯤꯡꯊꯧ ꯑꯃꯗꯤ ꯑꯩꯕꯨ ꯂꯃꯟ ꯈꯨꯝꯕ ꯍꯧꯔꯛꯄꯒꯤ ꯐꯠꯇ ꯂꯥꯂꯣꯡꯅꯤ ꯃꯁꯤ꯫" ꯅꯤꯡꯊꯧꯅ, "ꯍꯦ ꯃꯥꯏꯕꯤ ꯑꯉꯥꯎꯕꯤ, ꯅꯪ ꯍꯦꯂꯣꯏꯁꯨ ꯁꯥꯟꯅꯕ꯭ꯔꯥ? ꯍꯥ?" ꯆꯥꯏꯕꯤꯗꯨ ꯅꯤꯡꯊꯧꯗ ꯃꯃꯤꯠꯇꯣ ꯉꯥꯡꯁꯛ ꯉꯥꯡꯅ ꯌꯦꯡꯂꯒ, "ꯍꯦ ꯅꯤꯡꯊꯧ, ꯅꯪ ꯑꯣꯏꯅ ꯍꯥꯠꯇꯣꯛꯎꯔꯥ ꯍꯥ? ꯅꯪꯅ ꯃꯥꯏꯕꯤ ꯀꯨꯁꯨꯝꯗ ꯀꯔꯤ ꯀꯔꯤꯗꯤ ꯍꯥꯏꯔꯨꯏ ꯍꯥ?" "ꯑꯩꯕꯨ ꯄꯨꯜꯂꯤꯕꯁꯤ ꯑꯃꯨꯛꯇ ꯊꯥꯗꯣꯛꯎꯅꯦ ꯃꯥꯏꯕꯤ ꯅꯪꯕꯣ꯫ ꯑꯩꯗꯤ ꯍꯦꯂꯣꯏ ꯑꯣꯛꯅꯕꯅꯤꯅꯦ, ꯚꯨꯠ ꯑꯣꯛꯅꯕ ꯅꯠꯇꯦ꯫ ꯑꯗꯨꯒ ꯅꯪꯒꯤ ꯚꯨꯠꯁꯨ ꯑꯣꯛꯅꯕꯅꯤꯅꯦ ꯑꯩꯅ꯫" "ꯀꯔꯤ? ꯑꯩꯒꯤ ꯚꯨꯠ ꯑꯣꯛꯅꯕ ꯍꯥꯏꯕ?" "ꯍꯣꯏ꯫ ꯅꯪꯅ ꯈꯨꯜ ꯑꯁꯤꯗ ꯊꯣꯛꯂꯤꯕ ꯁꯅꯥꯁꯤꯡ ꯑꯁꯦ ꯑꯩꯉꯣꯟꯗꯒꯤ ꯈꯪꯗꯣꯛꯂꯕꯅꯤꯅ, ꯅꯪꯅ ꯑꯩꯕꯨ ꯍꯦꯂꯣꯏ ꯑꯣꯛꯅꯍꯜꯂꯒ ꯍꯥꯠꯅꯕ ꯂꯥꯂꯣꯡ ꯁꯤꯜꯂꯛꯄꯅꯤꯅꯦ꯫" ꯀꯌꯥꯗ ꯃꯆꯤꯜ ꯊꯤꯈ꯭ꯔꯕ ꯃꯤꯅꯣ ꯃꯁꯦ꯫ ꯍꯩ, ꯍꯦꯂꯣꯏꯗꯣ ꯃꯥꯏꯕꯤ ꯀꯨꯁꯨꯝꯒꯤꯅꯦ꯫ ꯌꯥꯔꯦ ꯆꯤꯟꯊꯤꯕꯤ ꯃꯥꯏꯕꯤ, ꯑꯩꯒꯤ ꯄꯨꯜꯂꯤꯕ ꯊꯧꯔꯤꯁꯦ ꯊꯥꯗꯣꯛꯑꯣ꯫ ꯅꯪꯅ ꯚꯨꯠ ꯊꯥꯗꯣꯛꯂꯒ ꯑꯩꯕꯨꯁꯨ ꯂꯝꯕꯤ ꯂꯝꯈꯥꯡꯗ ꯀꯤꯍꯟ ꯈꯪꯍꯟꯕ, ꯂꯥꯃꯩ ꯊꯥꯟꯕꯤ ꯑꯣꯛꯅꯍꯟꯕ ꯑꯩꯕꯨ, ꯑꯗꯨꯒ ꯑꯃꯨꯛꯁꯨ ꯑꯩꯕꯨ ꯍꯦꯂꯣꯏ ꯑꯣꯛꯅꯍꯟꯕ ꯅꯪꯅ꯫ ꯅꯪꯗꯤ ꯍꯦꯂꯣꯏꯒꯁꯨ ꯁꯥꯟꯅꯕ ꯌꯥꯝ ꯍꯩꯔꯤꯕ ꯑꯣꯏꯔꯦ, ꯍꯅꯨꯕꯤ꯫ ꯀꯔꯤꯅꯣ ꯅꯤꯡꯊꯧ ꯅꯪꯅ ꯉꯥꯡꯂꯤꯕ ꯋꯥꯆꯣꯏ ꯃꯌꯥꯝꯗꯨꯅ, ꯍꯥ? ꯍꯦꯂꯣꯏ ꯁꯥꯟꯅꯕ ꯀꯥꯏꯅ? ꯑꯗꯨꯒ ꯀꯔꯤꯒꯤ ꯑꯩꯉꯣꯟꯗ ꯍꯦꯂꯣꯏꯗꯨꯅ ꯆꯩꯕꯤꯒꯤ ꯃꯅꯥꯛ ꯇꯥꯅ ꯄꯨꯕꯤꯒꯦ ꯂꯥꯎ ꯍꯥꯏꯔꯒ ꯑꯩꯕꯨ ꯅꯪꯒꯤ ꯚꯨꯠ ꯊꯣꯛꯄ ꯈꯨꯜ ꯑꯁꯤꯗ ꯊꯝꯂꯝꯂꯤꯕ, ꯍꯥ? ꯃꯁꯤꯗꯤ ꯀꯨꯁꯨꯝꯅ ꯐꯖꯅ ꯅꯩꯈ꯭ꯔꯦꯗꯅ ꯁꯅꯥꯗ ꯆꯣꯞꯄ ꯅꯤꯡꯊꯧꯁꯦ꯫ ꯏꯕꯣ ꯑꯉꯥꯎꯕ, ꯅꯪ ꯁꯤꯕ ꯁꯤꯗꯕ ꯑꯩꯗꯤ ꯁꯤꯕ ꯌꯥꯗꯦ꯫ ꯃꯁꯤ ꯏ ꯁꯨꯝ ꯀꯥꯔꯛꯇꯅ ꯅꯪ ꯑꯩꯅ ꯈꯣꯡꯅꯥꯡ ꯄꯥꯝꯕꯤꯁꯤꯗ ꯊꯧꯔꯤ ꯌꯥꯟꯁꯤꯜꯂꯒ ꯍꯥꯠꯇꯣꯛꯀꯅꯤꯁꯦ ꯅꯪ꯫ ꯊꯕꯛ ꯈꯨꯗꯤꯡ ꯑꯩꯅ ꯑꯔꯥꯟꯕ ꯂꯣꯏꯅ ꯇꯥꯍꯜꯂꯛꯄꯒꯤ ꯐꯤꯕꯝꯗ ꯂꯥꯛꯀꯗꯧꯔꯤ ꯃꯁꯤꯗꯤ꯫ ꯃꯥꯅ ꯁꯨꯃꯥꯏꯅ ꯉꯥꯎꯔꯤ ꯐꯩꯔꯤ ꯃꯤ ꯈꯨꯗꯤꯡ ꯂꯣꯏꯅ ꯍꯥꯏꯈ꯭ꯔꯕꯗꯤ ꯑꯩꯅ ꯑꯔꯥꯟꯕ ꯇꯥꯗꯅ ꯈꯨꯟꯖꯥꯁꯤꯡꯅ ꯑꯩꯕꯨ ꯍꯥꯠꯈꯤꯕꯒꯤ ꯐꯤꯕꯝꯗ ꯂꯥꯛꯀꯗꯧꯔꯤ꯫ ꯍꯦꯔꯥ, ꯑꯩꯒꯤ ꯚꯨꯠ ꯂꯩꯔꯤꯁꯤꯕꯨ꯫ ꯆꯥꯏꯕꯤꯅ ꯅꯤꯡꯊꯧ ꯑꯗꯣ ꯈꯨꯟꯇꯥꯛ ꯂꯥꯟꯁꯤꯕ ꯍꯨꯏ ꯐꯥꯎꯕ ꯂꯩꯇꯕ ꯈꯨꯜ ꯑꯗꯨꯒꯤ ꯃꯌꯥꯏꯗ ꯍꯧꯔꯤꯕ ꯈꯣꯡꯅꯥꯡ ꯄꯥꯝꯕꯤ ꯑꯗꯨꯗ ꯅꯤꯡꯊꯧꯗꯨ ꯍꯥꯠꯂꯒꯦ ꯈꯜꯂꯦ ꯆꯥꯏꯕꯤꯅ꯫ ꯁꯣꯝꯗ ꯀꯨꯁꯨꯝꯒ ꯅꯣꯡꯂꯦꯟꯒ ꯂꯣꯏꯅꯅ ꯏꯄꯨ ꯑꯍꯨꯝꯗꯨ ꯑꯀꯟꯕ ꯋꯥ ꯑꯃ ꯇꯥꯟꯅꯕ ꯂꯣꯏꯔꯕ ꯃꯇꯨꯡ, ꯏꯄꯨ ꯈꯣꯔꯩꯅ, "ꯏꯄꯥꯒꯤ ꯏꯕꯦꯝꯃ, ꯏꯄꯥ ꯄꯦꯜꯂꯦ꯫ ꯉꯁꯤꯗꯤ ꯏꯆꯥꯒꯤ ꯂꯥꯂꯣꯡ, ꯃꯇꯝ ꯀꯨꯏꯅꯗꯒꯤ ꯌꯦꯛꯇꯨꯅ ꯂꯥꯛꯄ ꯂꯃꯟ, ꯉꯁꯤꯗꯤ ꯃꯥꯏ ꯄꯥꯛꯅ ꯈꯨꯝꯂꯒꯅꯤ꯫ ꯑꯃꯥꯏꯕꯤ ꯆꯥꯏꯕꯤꯅ ꯃꯇꯝ ꯀꯌꯥ ꯂꯩꯕꯥꯛ ꯑꯁꯤꯒꯤ ꯈꯨꯡꯒꯪ ꯀꯌꯥ ꯚꯨꯠ ꯊꯥꯖꯤꯟꯗꯨꯅ ꯃꯤꯑꯣꯏ ꯀꯌꯥꯒꯤ ꯃꯔꯜ ꯃꯊꯨꯝ ꯍꯨꯗꯨꯅ ꯃꯠꯄꯗ ꯅꯠꯇꯅ ꯃꯤꯑꯣꯏ ꯀꯌꯥꯒꯤ ꯄꯨꯟꯁꯤ ꯂꯣꯏꯁꯤꯟꯕ ꯃꯥꯡꯍꯟꯈ꯭ꯔꯕꯅꯤ ꯆꯥꯏꯕꯤꯅ꯫ ꯃꯁꯤꯒꯤ ꯃꯇꯨꯡ ꯅꯤꯡꯊꯧ ꯑꯁꯤꯅ ꯈꯔ ꯐꯒꯗ꯭ꯔꯥ, ꯑꯃꯥꯏꯕꯤ ꯆꯥꯏꯕꯤꯕꯨ ꯋꯥꯔꯛ ꯋꯥꯇꯦꯝꯕꯤꯒꯗ꯭ꯔꯥ ꯍꯥꯏꯔꯒ ꯃꯣꯏ ꯑꯅꯤ ꯑꯃꯨꯛ ꯂꯦꯡꯃꯥꯟꯅꯗꯨꯅ ꯑꯃꯠꯇ ꯑꯣꯏꯈꯤꯕ, ꯍꯦꯟꯅ ꯐꯠꯇꯕ ꯊꯕꯛ ꯇꯧꯔꯛꯄ꯫ ꯑꯗꯨꯕꯨ ꯉꯁꯤꯗꯤ ꯏꯆꯥꯅ ꯆꯥꯏꯕꯤ ꯑꯃꯗꯤ ꯅꯤꯡꯊꯧꯕꯨ ꯋꯥꯔꯛꯄꯒꯤ ꯃꯇꯝ ꯌꯧꯔꯗꯨꯅ ꯃꯈꯣꯏ ꯑꯅꯤꯕꯨ ꯃꯤꯌꯥꯝꯗ ꯀꯔꯝꯕ ꯃꯤꯅꯣ ꯍꯥꯏꯅ ꯃꯁꯛ ꯇꯥꯛꯄꯒꯤ ꯇꯥꯟꯖꯥ ꯑꯩꯈꯣꯏꯅ ꯑꯃꯨꯛ ꯂꯧꯕ ꯇꯥꯕꯅꯤ꯫" ꯏꯄꯨ ꯀꯣꯛꯉꯥꯡꯅ, "ꯍꯧꯖꯤꯛ ꯑꯩꯈꯣꯏ ꯂꯩꯕꯥꯛ ꯑꯁꯤꯒꯤ ꯈꯨꯟꯖꯥꯁꯤꯡꯗ ꯐꯠꯇ꯭ꯔꯕ ꯑꯃꯥꯏꯕꯤ ꯆꯥꯏꯕꯤꯅ ꯅꯤꯡꯊꯧꯒ ꯈꯨꯠꯁꯝꯅꯗꯨꯅ ꯇꯧꯔꯝꯂꯤꯕ ꯑꯔꯣꯟꯕ ꯑꯀꯤꯕ ꯂꯥꯂꯣꯡꯁꯤꯡ ꯑꯁꯦ ꯂꯩꯕꯥꯛ ꯁꯤꯟꯕ ꯊꯨꯡꯅ ꯈꯪꯍꯟꯕ ꯃꯊꯧ ꯇꯥꯔꯦ꯫" ꯏꯄꯨ ꯅꯣꯡꯏꯟꯗꯣ ꯆꯩꯁꯨ ꯑꯃ ꯄꯥꯏꯔꯒ ꯆꯦꯟꯁꯤꯜꯂꯛꯏ꯫ ꯅꯣꯡꯂꯦꯟꯅ, "ꯏꯄꯨ ꯅꯣꯡꯏꯟ, ꯀꯔꯤ ꯇꯧꯔꯦ?" "ꯅꯤꯡꯊꯧꯗꯣ ꯑꯃꯥꯏꯕꯤ ꯆꯥꯏꯕꯤꯅ ꯈꯨꯜꯒꯤ ꯈꯣꯡꯅꯥꯡ ꯑꯗꯨꯗ ꯊꯧꯔꯤ ꯌꯥꯜꯂꯒ ꯍꯥꯠꯍꯧꯔꯦ꯫" ꯃꯌꯥꯝꯗꯣ ꯏꯄꯨꯗ ꯌꯥꯝꯅ ꯉꯛꯅ ꯌꯦꯡꯅꯔꯤ꯫ ꯅꯣꯡꯂꯦꯟꯅ, "ꯍꯥ? ꯑꯗꯨꯗꯤ ꯋꯥꯁꯤꯗꯤ ꯂꯥꯏꯗ꯭ꯔꯦꯗꯅ꯫ ꯑꯃꯥꯏꯕꯤ ꯆꯥꯏꯕꯤꯅ ꯅꯤꯡꯊꯧ ꯍꯥꯠꯂꯤꯅ ꯂꯩꯕꯥꯛ ꯃꯤꯌꯥꯝꯗ ꯌꯥꯝ ꯊꯨꯅ ꯈꯪꯍꯜꯂꯁꯤ꯫" ꯅꯣꯡꯂꯦꯟꯗꯣ ꯃꯥꯒꯤ ꯁꯒꯣꯜꯗꯣ ꯊꯨꯅ ꯊꯧꯗꯣꯛꯈꯤ, ꯑꯗꯨꯒ ꯃꯣꯏꯅ ꯅꯧꯅ ꯈꯨꯟꯗꯥꯔꯤꯕ ꯃꯐꯝ ꯑꯗꯨꯒꯤ ꯈꯣꯡꯅꯥꯡ ꯄꯥꯝꯕꯤꯒꯤ ꯃꯈꯣꯡꯗ ꯂꯦꯞꯂꯒ ꯂꯥꯎꯔꯛꯏ, "ꯍꯣ, ꯑꯃꯥꯏꯕꯤ ꯆꯥꯏꯕꯤꯅ ꯅꯤꯡꯊꯧ ꯍꯥꯠꯂꯦ! ꯃꯤꯌꯥꯝ ꯄꯨꯝꯅꯃꯛ ꯑꯩꯈꯣꯏꯒꯤ ꯍꯥꯟꯅꯒꯤ ꯈꯨꯜ ꯑꯗꯣꯝꯗ ꯑꯃꯨꯛꯇ ꯍꯨꯞꯆꯤꯟꯁꯦ! ꯑꯃꯥꯏꯕꯤ ꯆꯥꯏꯕꯤꯅ ꯅꯤꯡꯊꯧ ꯍꯥꯠꯂꯦ!" ꯈꯨꯟꯖꯥꯁꯤꯡ ꯑꯗꯨ ꯅꯤꯡꯊꯧꯅ ꯊꯧꯔꯤ ꯌꯥꯜꯂꯒ ꯂꯩꯔꯤꯕ ꯈꯨꯜ ꯑꯗꯨ ꯇꯝꯅ ꯍꯨꯞꯇꯅ ꯆꯦꯟꯁꯤꯟꯅꯔꯛꯏ꯫ ꯅꯤꯡꯊꯧꯗꯤ ꯈꯣꯡꯅꯥꯡ ꯄꯥꯝꯕꯤꯗ ꯊꯧꯔꯤ ꯌꯥꯜꯂꯒ ꯂꯩꯔꯝꯂꯦ, ꯑꯗꯨꯕꯨ ꯆꯥꯏꯕꯤꯗꯤ ꯂꯩꯔꯝꯗ꯭ꯔꯦ꯫ ꯅꯣꯡꯃ ꯅꯤꯅꯤ ꯁꯨꯔꯦ ꯈꯨꯟꯖꯥꯁꯤꯡꯅ ꯆꯥꯏꯕꯤ ꯊꯤꯔꯛꯄ꯫ ꯅꯤꯡꯊꯧꯒꯤ ꯂꯥꯟꯃꯤꯁꯤꯡ ꯑꯗꯨꯁꯨ ꯅꯣꯡꯂꯦꯟꯅ ꯂꯨꯆꯤꯡꯗꯨꯅ ꯆꯥꯏꯕꯤ ꯊꯤꯔꯛꯄ ꯅꯨꯃꯤꯠ ꯐꯅ ꯍꯥꯏꯔꯦ, ꯑꯗꯨꯕꯨ ꯑꯃꯥꯏꯕꯤ ꯆꯥꯏꯕꯤꯗꯨ ꯐꯪꯗꯦ꯫ ꯅꯨꯃꯤꯗꯥꯡ ꯑꯃꯅꯤ, ꯃꯣꯡꯁꯣꯡ ꯃꯔꯛꯇꯅꯤ꯫ ꯅꯣꯡꯂꯦꯟꯒ ꯂꯣꯏꯅꯅ ꯅꯤꯡꯊꯧꯒꯤ ꯁꯦꯅꯥꯄꯇꯤꯒ ꯂꯥꯟꯃꯤꯁꯤꯡꯒ ꯄꯣꯊꯥꯅꯔꯤ, ꯑꯗꯨꯕꯨ ꯁꯦꯅꯥꯄꯇꯤꯗꯤ ꯅꯣꯡꯂꯦꯟꯅ ꯂꯨꯆꯤꯡꯂꯒ ꯃꯥꯒꯤ ꯃꯇꯨꯡ ꯏꯟꯕꯗꯨ ꯌꯥꯝꯅ ꯁꯥꯎꯅꯤꯡꯅ ꯂꯩꯔꯝꯂꯤ꯫ ꯁꯦꯅꯥꯄꯇꯤꯅ ꯂꯥꯟꯃꯤꯁꯤꯡꯗ, "ꯅꯤꯡꯊꯧꯒꯤ ꯍꯦꯛ ꯃꯊꯪꯗꯤ ꯑꯩ ꯅꯠꯇ꯭ꯔꯥ? ꯑꯩꯅ ꯅꯠꯇ꯭ꯔꯥ ꯅꯈꯣꯏ ꯃꯌꯥꯝꯕꯨ ꯂꯨꯆꯤꯡꯒꯗꯧꯔꯤꯕꯁꯦ?" ꯂꯥꯟꯃꯤ ꯑꯃꯅ, "ꯀꯔꯤꯅꯣ ꯁꯦꯅꯥꯄꯇꯤ? ꯁꯦꯅꯥꯄꯇꯤꯗꯤ ꯂꯝꯃꯤꯠ ꯇꯨꯃꯤꯠꯁꯨ ꯀꯔꯤꯃꯠꯇ ꯈꯪꯗꯅ ꯀꯔꯝ ꯍꯥꯏꯅ ꯑꯩꯈꯣꯏꯕꯨ ꯂꯨꯆꯤꯡꯒꯗꯧꯔꯤꯕꯅꯣ? ꯂꯨꯆꯤꯡꯕ ꯍꯥꯏꯕꯁꯤꯗꯤ ꯃꯌꯥꯝꯗꯒꯤ ꯈ꯭ꯋꯥꯏꯗꯒꯤ ꯍꯩꯁꯤꯡꯕ, ꯂꯧꯁꯤꯡ ꯂꯩꯕꯗꯨꯅ ꯂꯨꯆꯤꯡꯒꯗꯧꯕꯅꯤ꯫" ꯂꯥꯟꯃꯤ ꯑꯃꯅ ꯑꯃꯨꯛ, "ꯅꯍꯥꯟꯗꯒꯤ ꯑꯩꯈꯣꯏꯅ ꯆꯠꯂꯤꯕ ꯃꯐꯝꯁꯤꯡꯁꯦ ꯁꯦꯅꯥꯄꯇꯤꯅ ꯍꯥꯟꯅ ꯈꯪꯂꯝꯕ ꯃꯐꯝ ꯀꯔꯝꯕ ꯌꯥꯎꯈ꯭ꯔꯕꯒꯦ? ꯇꯝꯊꯤ ꯇꯝꯊꯤꯔꯕ ꯁꯥ ꯀꯩꯗꯒꯤ ꯍꯧꯔꯒ ꯊꯋꯥꯏ ꯊꯥꯕ ꯌꯥꯕ ꯇꯥꯟꯖꯥ ꯀꯌꯥꯗꯒꯤ ꯏꯇꯥꯎ ꯅꯣꯡꯂꯦꯟꯅ ꯀꯟꯕꯤꯔꯛꯈꯤꯕ ꯉꯥꯛꯇꯅꯤ ꯑꯩꯈꯣꯏꯕꯨ꯫ ꯑꯗꯨ ꯑꯣꯏꯕ ꯇꯥꯔꯕꯗꯤ ꯑꯩꯈꯣꯏ ꯊꯋꯥꯏ ꯀꯌꯥꯒꯤ ꯂꯨꯆꯤꯡꯕ ꯏꯇꯥꯎ ꯅꯣꯡꯂꯦꯟꯗ ꯉꯥꯛꯄꯤ ꯁꯦꯟꯅꯍꯟꯕ ꯇꯥꯕꯅꯤ꯫" ꯁꯦꯅꯥꯄꯇꯤꯅ ꯐꯤꯡꯅ, "ꯀꯔꯤ? ꯅꯤꯡꯊꯧꯒꯤ ꯍꯦꯛ ꯃꯊꯪꯗ ꯑꯩ ꯂꯩꯔꯤ꯫ ꯑꯩꯅ ꯇꯧꯅꯤꯡꯕ ꯂꯣꯏꯅ ꯇꯧꯕ ꯉꯝꯃꯤ ꯍꯥꯏꯕꯁꯤ ꯅꯣꯏ ꯍꯧꯖꯤꯛ ꯑꯩꯅ ꯊꯕꯛ ꯑꯣꯏꯅ ꯎꯠꯄ ꯇꯥꯔꯦ ꯑꯗꯨꯗꯤ꯫" ꯁꯦꯅꯥꯄꯇꯤꯅ ꯃꯥꯒꯤ ꯊꯥꯡꯗꯨ ꯊꯨꯅ ꯁꯠꯂꯒ ꯂꯥꯟꯃꯤ ꯑꯗꯨ ꯊꯤꯟꯒꯦ ꯇꯧꯕꯒ, ꯁꯦꯅꯥꯄꯇꯤꯒꯤ ꯂꯨꯈꯝꯗ ꯊꯥꯡ ꯃꯆꯥ ꯑꯃ ꯁꯠ ꯂꯥꯎꯅ ꯌꯨꯡꯈꯤ꯫ ꯁꯦꯅꯥꯄꯇꯤꯗ ꯏꯛ ꯍꯥꯏꯔꯒ ꯎꯞꯄꯒ ꯇꯥꯈꯤ꯫ ꯂꯥꯟꯃꯤ ꯃꯌꯥꯝꯗꯨ ꯁꯦꯅꯥꯄꯇꯤꯗ ꯁꯝꯅꯥ ꯌꯨꯡꯅ ꯌꯦꯡꯂꯒ ꯂꯩꯔꯝꯕꯗꯒꯤ ꯅꯣꯡꯂꯦꯟꯅ ꯇꯞꯅ ꯐꯝꯅ ꯐꯝꯅ, "ꯏꯇꯥꯎ ꯂꯥꯡꯃꯤ, ꯑꯩꯒꯤ ꯊꯥꯡ ꯃꯆꯥꯗꯣ ꯁꯦꯅꯥꯄꯇꯤꯒꯤ ꯃꯀꯣꯛꯇ ꯌꯨꯡꯈ꯭ꯔ ꯃꯥꯜꯂꯦ꯫ ꯁꯠꯂꯒ ꯑꯃꯨꯛꯇ ꯄꯤꯕꯤꯔꯛꯎ꯫" ꯁꯦꯅꯥꯄꯇꯤꯒꯤ ꯈꯨꯠꯇ ꯁꯤꯍꯧꯗ꯭ꯔꯕ ꯂꯥꯟꯃꯤ ꯑꯗꯨꯅ ꯅꯣꯡꯂꯦꯟꯒꯤ ꯊꯥꯡꯗꯨ ꯁꯦꯅꯥꯄꯇꯤꯒꯤ ꯂꯨꯈꯝꯗꯒꯤ ꯁꯠꯂꯒ, "ꯃꯌꯥꯝ ꯄꯨꯝꯅꯃꯛ, ꯑꯩꯈꯣꯏꯒꯤ ꯂꯨꯆꯤꯡꯕ ꯑꯩꯈꯣꯏꯒꯤ ꯃꯥꯡꯗ ꯂꯦꯡꯁꯤꯟꯗꯨꯅ ꯂꯩꯔꯦ꯫" ꯃꯌꯥꯝꯗꯨ ꯅꯣꯡꯂꯦꯟꯗ ꯃꯀꯣꯛ ꯂꯣꯏꯅ ꯅꯣꯜꯂꯤ꯫ ꯅꯣꯡꯂꯦꯟꯅ, "ꯂꯥꯟꯃꯤ ꯁꯥ, ꯑꯩꯈꯣꯏ ꯆꯥꯛ ꯂꯥꯝꯕ ꯌꯥꯎꯅꯔꯝꯒꯅꯤ꯫ ꯁꯥ ꯐꯥꯁꯦ꯫ ꯑꯗꯨꯒ ꯃꯩꯖꯥꯎ ꯑꯃ ꯆꯥꯎꯅ ꯍꯧꯔꯒ ꯁꯥ ꯂꯧꯔꯒ ꯆꯥꯁꯦ꯫" ꯅꯣꯡꯂꯦꯟꯅ ꯁꯥ ꯆꯥꯕꯒꯤ ꯋꯥ ꯍꯥꯏꯔꯤꯉꯩ ꯃꯐꯝ ꯃꯔꯥꯡ ꯑꯃ ꯈꯪꯍꯧꯗꯅ ꯃꯤ 10ꯃꯨꯛ ꯆꯥꯎꯔꯕ ꯁꯑꯣꯝ ꯑꯃ ꯃꯈꯣꯏ ꯇꯝꯅ ꯉꯪꯂꯒ ꯆꯦꯟꯁꯤꯜꯂꯛꯏ꯫ ꯂꯥꯟꯃꯤ ꯃꯌꯥꯝꯗꯨ ꯀꯞꯅ ꯂꯥꯎꯅꯗꯨꯅ ꯈꯥ ꯂꯥꯏ ꯈꯪꯗꯅ ꯆꯦꯟꯅꯔꯤꯉꯩꯗ ꯅꯣꯡꯂꯦꯟꯅ ꯁꯑꯣꯝ ꯑꯗꯨꯒꯤ ꯃꯃꯥꯡꯗ ꯂꯦꯞꯇꯨꯅ ꯉꯥꯏꯔꯒ, "ꯑꯩꯈꯣꯏꯒꯤ ꯆꯤꯟꯖꯥꯛꯇꯤ ꯃꯈꯣꯡꯅ ꯊꯣꯡꯅ ꯂꯥꯛꯂꯦꯗꯅ꯫" ꯅꯣꯡꯂꯦꯟꯅ ꯃꯥꯒꯤ ꯊꯥꯡꯁꯥꯡ ꯑꯗꯨ ꯊꯨꯅ ꯁꯠꯂꯒ ꯆꯥꯎꯔꯕ ꯁꯑꯣꯝ ꯑꯗꯨꯒꯤ ꯃꯔꯥꯏꯕꯛꯇ ꯖꯣꯞ ꯂꯥꯎꯅ ꯂꯪꯁꯤꯟꯈꯤ꯫ ꯁꯑꯣꯝ ꯑꯗꯨ ꯅꯣꯡꯂꯦꯟ ꯇꯝꯅ ꯁꯤꯠꯆꯤꯜꯂꯛꯂꯒ ꯃꯃꯥꯡꯗ ꯕꯣꯝ ꯂꯥꯎꯅ ꯇꯨꯔꯒ ꯈꯨꯗꯛꯇ ꯊꯋꯥꯏ ꯊꯥꯏ ꯁꯑꯣꯝꯗꯣ꯫ ꯂꯥꯟꯃꯤꯁꯤꯡꯗꯨ ꯄꯦꯟꯃꯟꯈ꯭ꯔꯗꯨꯅ ꯂꯥꯎꯅꯔꯛꯏ, "ꯏꯅꯤꯡꯊꯧ ꯅꯣꯡꯂꯦꯟꯅ ꯌꯥꯏꯐꯔꯦ! ꯄꯨꯛꯆꯦꯜ ꯆꯥꯎꯕ, ꯊꯧꯅꯥ ꯐꯕ ꯅꯣꯡꯂꯦꯟꯅ ꯌꯥꯏꯐꯔꯦ!" ꯅꯨꯃꯤꯗꯥꯡ ꯑꯁꯤꯃꯛꯇꯗ ꯁꯣꯝꯗ ꯏꯄꯨ ꯑꯍꯨꯝꯒꯤ ꯑꯅꯧꯕ ꯈꯨꯟꯗꯨꯗ ꯌꯨꯝꯊꯣꯡ ꯈꯨꯗꯤꯡꯒꯤ ꯃꯅꯤꯡ ꯃꯌꯥꯗ ꯆꯥꯏꯕꯤꯒꯤ ꯚꯨꯠ ꯃꯄꯤꯗꯣ ꯆꯠ ꯆꯠꯇꯨꯅ ꯈꯨꯟꯖꯥꯁꯤꯡ ꯀꯤꯍꯟ ꯈꯪꯍꯟꯕ ꯍꯧꯔꯛꯂꯦ꯫ ꯏꯄꯨ ꯑꯍꯨꯝꯁꯨ ꯃꯈꯨꯠꯇ ꯈꯣꯏꯖꯝ ꯂꯩꯈꯥꯝ ꯃꯄꯨꯟ ꯃꯄꯨꯟ ꯄꯥꯏꯔꯒ ꯃꯩ ꯊꯥꯗꯨꯅ ꯚꯨꯠ ꯆꯪꯗꯅꯕ ꯈꯨꯜ ꯑꯗꯨ ꯀꯟꯅ ꯉꯥꯛ ꯁꯦꯟꯕ ꯂꯥꯛꯅꯔꯤ꯫ ꯑꯗꯨꯒ ꯑꯃꯨꯛ ꯆꯥꯏꯕꯤꯒ ꯀꯨꯁꯨꯝꯒꯁꯨ ꯑꯇꯤꯌꯥ ꯃꯊꯛꯇ ꯃꯩꯕꯨꯜꯒꯤ ꯃꯤꯇ꯭ꯔꯪ ꯀꯥꯞꯊꯠꯅꯔꯛꯏ꯫ ꯆꯥꯏꯕꯤꯗꯨ ꯅꯤꯡꯊꯧꯅ ꯊꯧꯔꯤ ꯌꯥꯜꯂꯤꯕ ꯈꯣꯡꯅꯥꯡ ꯑꯗꯨꯒꯤ ꯃꯈꯣꯡꯗ ꯑꯍꯣꯕ ꯑꯃ ꯂꯩꯕꯗꯨꯗ ꯂꯣꯠꯂꯒ ꯂꯩꯔꯝꯂꯦ ꯉꯍꯥꯟ ꯃꯈꯩ꯫ ꯆꯥꯏꯕꯤꯗꯣ ꯍꯧꯖꯤꯛ ꯈꯣꯡꯅꯥꯡ ꯃꯈꯣꯡꯗ ꯂꯦꯞꯄꯒ ꯏꯄꯨ ꯑꯍꯨꯝꯒꯤ ꯈꯨꯟꯗꯨꯗ ꯃꯩꯖꯥꯎ ꯑꯃ ꯀꯥꯞꯁꯤꯜꯂꯛꯏ꯫ ꯉꯥꯡꯁꯛ ꯉꯥꯡꯕ ꯃꯩꯕꯨꯜ ꯑꯗꯣ ꯚꯨꯠ ꯑꯃꯒꯨꯝ ꯃꯈꯨꯠ ꯃꯁꯥ ꯐꯜꯂꯒ ꯑꯇꯤꯌꯥ ꯃꯊꯛꯇ ꯏꯄꯨ ꯑꯍꯨꯝꯒꯤ ꯈꯨꯜ ꯇꯝꯅ ꯄꯥꯏꯔꯛꯏ꯫ ꯑꯗꯨꯕꯨ ꯈꯨꯜ ꯑꯅꯤꯒꯤ ꯂꯃꯈꯥꯡꯗ ꯁꯪꯇ꯭ꯔꯤꯛ ꯁꯥꯡꯕ ꯃꯩꯖꯥꯎ ꯑꯃ ꯏꯄꯨꯒꯤ ꯈꯨꯟꯗꯒꯤ ꯌꯥꯝ ꯊꯨꯅ ꯌꯥꯡꯅ ꯂꯪꯅ ꯑꯃꯨꯛ ꯄꯥꯏꯈꯠꯂꯛꯏ꯫ ꯁꯪꯇ꯭ꯔꯤꯛ ꯁꯥꯡꯕ ꯃꯩꯕꯨꯜꯗꯣ ꯌꯦꯡꯕꯗ ꯍꯦꯂꯣꯏꯒꯤ ꯁꯛꯇꯝ ꯃꯃꯤ ꯃꯥꯅꯁꯨ ꯎꯅ ꯑꯇꯤꯌꯥꯗ ꯄꯥꯏꯕ ꯎꯔꯤ ꯃꯤꯌꯥꯝꯅ꯫ ꯃꯩ ꯑꯁꯥꯡꯕ ꯑꯗꯨ ꯑꯃꯥꯏꯕꯤ ꯀꯨꯁꯨꯝꯒꯤꯅꯤ꯫ ꯃꯩꯕꯨꯜ ꯑꯅꯤꯗꯣ ꯈꯨꯜ ꯑꯅꯤ ꯀꯥꯔꯛꯇ ꯑꯇꯤꯌꯥ ꯃꯊꯛꯇ ꯃꯩ ꯕ꯭ꯔꯪ ꯕ꯭ꯔꯪ ꯂꯥꯎꯅ ꯍꯧꯅ ꯊꯣꯡꯒꯥꯏꯅꯩ꯫ ꯃꯩ ꯕ꯭ꯔꯪ ꯕ꯭ꯔꯪ ꯍꯧꯏ, ꯃꯩꯔꯤꯛꯄꯤ ꯆꯥꯏꯊꯣꯛꯏ꯫ ꯏꯄꯨ ꯑꯍꯨꯝꯒꯤ ꯈꯨꯟꯖꯥ ꯈꯛ ꯅꯠꯇꯅ ꯑꯇꯣꯞꯄ ꯈꯨꯟꯒꯤ ꯃꯤꯑꯣꯏ ꯀꯌꯥꯁꯨ ꯃꯩ ꯑꯅꯤ ꯊꯣꯝꯗꯠꯅꯕꯗꯨ ꯎꯔꯝꯃꯤ꯫ ꯀꯨꯝꯍꯩ ꯑꯣꯏꯅ ꯈꯨꯗꯣꯝꯕꯤ ꯊꯤꯜꯂꯒ ꯌꯦꯡꯅꯔꯤ꯫ ꯅꯤꯡꯊꯧ ꯌꯥꯗꯕ ꯂꯥꯟꯃꯤ ꯃꯄꯥ ꯃꯆꯥꯁꯨ ꯀꯨꯝꯍꯩ ꯑꯗꯨ ꯎꯔꯝꯃꯤ꯫ ꯂꯥꯟꯃꯤ ꯑꯗꯨꯅ, "ꯕꯥꯖꯤ, ꯅꯤꯡꯊꯧꯅ ꯇꯧꯈꯤꯕ ꯑꯔꯥꯟꯕꯁꯤꯡ ꯍꯧꯖꯤꯛ ꯂꯩꯕꯥꯛ ꯁꯤꯟꯕ ꯊꯨꯡꯅ ꯑꯩꯅ ꯄꯥꯎꯖꯦꯜ ꯆꯠꯄ ꯂꯣꯏꯔꯕꯅꯤꯅ ꯑꯃꯥꯏꯕꯤ ꯆꯥꯏꯕꯤꯁꯨ ꯆꯦꯟꯐꯝ ꯂꯩꯔꯔꯣꯏ꯫ ꯃꯈꯣꯏ ꯑꯅꯤꯒꯤ ꯃꯇꯝ ꯂꯣꯏꯔꯦ ꯉꯁꯤꯗꯤ꯫ ꯑꯅꯧꯕ ꯅꯤꯡꯊꯧ ꯑꯗꯨ ꯀꯅꯥꯅꯣ ꯍꯌꯦꯡ ꯈꯪꯂꯒꯅꯤ꯫" ꯁꯣꯝꯗꯁꯨ ꯅꯣꯡꯂꯦꯟꯒ ꯂꯣꯏꯅꯅ ꯂꯥꯟꯃꯤ ꯀꯌꯥꯗꯣ ꯁꯑꯣꯝ ꯀꯩ 40-50ꯃꯨꯛ ꯍꯥꯠꯂꯒ ꯃꯩꯗ ꯌꯥꯏꯅ ꯌꯥꯏꯅ ꯁꯦꯠ ꯁꯦꯠꯇꯨꯅ ꯍꯥꯎꯅ ꯆꯥꯅꯔꯤ꯫ ꯑꯗꯨꯒ ꯅꯣꯡꯂꯦꯟꯅ ꯂꯥꯟꯃꯤꯁꯤꯡꯗ ꯑꯐꯕ ꯆꯥꯎꯈꯠꯄ ꯄꯥꯎꯇꯥꯛ ꯀꯌꯥ ꯄꯤꯔꯤ꯫ ꯅꯤꯡꯊꯧꯕꯨ ꯀꯟꯈꯠꯂꯝꯕ ꯂꯥꯟꯃꯤ ꯀꯌꯥ ꯑꯃꯁꯨ ꯉꯁꯤꯗꯤ ꯅꯣꯡꯂꯦꯟꯒꯤ ꯑꯐꯕ ꯄꯥꯎꯇꯥꯛ ꯀꯌꯥꯅ ꯊꯃꯣꯏ ꯈꯨꯗꯨꯝ ꯆꯜꯂꯝꯃꯤ꯫ ꯅꯣꯡꯂꯦꯟꯅ ꯂꯥꯟꯃꯤꯁꯤꯡꯗ, "ꯃꯁꯤꯅꯤ ꯏꯆꯤꯜ ꯏꯅꯥꯎꯁꯥ, ꯃꯤꯌꯥꯝꯅ ꯌꯥꯕꯗꯨꯕꯨ ꯑꯐꯕ ꯃꯤ ꯀꯧꯏ꯫ ꯑꯗꯨꯅ ꯃꯇꯝ ꯄꯨꯝꯕꯗ ꯑꯩꯈꯣꯏ ꯂꯩꯕꯥꯛ ꯑꯁꯤꯒꯤꯗꯃꯛ ꯍꯤꯡꯁꯤ꯫" ꯂꯥꯟꯃꯤ ꯃꯌꯥꯝꯁꯨ ꯄꯦꯟꯅ ꯄꯦꯟꯅ ꯈꯨꯕꯥꯛ ꯈꯨꯅꯔꯤ꯫ ꯂꯥꯟꯃꯤ ꯑꯃꯅ, "ꯍꯌꯦꯡꯗꯒꯤ ꯏꯅꯤꯡꯊꯧ ꯈꯨꯕꯝꯗ ꯂꯦꯡꯁꯤꯟꯕꯤꯔꯣ꯫ ꯃꯌꯥꯝ, ꯌꯥꯏꯐꯔꯦ! ꯏꯅꯤꯡꯊꯧ ꯅꯣꯡꯂꯦꯟꯅ ꯌꯥꯏꯐꯔꯦ! ꯄꯨꯛꯆꯦꯜ ꯆꯥꯎꯕ ꯅꯤꯡꯊꯧ ꯅꯣꯡꯂꯦꯟꯅ ꯌꯥꯏꯐꯔꯦ!" ꯁꯣꯝꯗ ꯀꯨꯁꯨꯝꯒꯤ ꯍꯦꯂꯣꯏꯒꯤ ꯃꯃꯤ ꯎꯕ ꯃꯤꯇ꯭ꯔꯪꯒꯤ ꯃꯩꯕꯨꯜ ꯑꯗꯣ ꯆꯥꯏꯕꯤꯅ ꯂꯝꯕꯥ ꯄꯥꯕ ꯋꯥꯅ ꯊꯣꯛꯂꯝꯃꯤ꯫ ꯆꯥꯏꯕꯤꯗꯣ ꯃꯇꯣꯝꯇ, "ꯏꯁ, ꯀꯔꯤꯅꯣ ꯉꯁꯤꯗꯤ ꯀꯨꯁꯨꯝꯒꯤ ꯃꯇꯤꯛ ꯃꯌꯥꯏꯁꯤ ꯃꯄꯥꯡꯒꯜ ꯑꯣꯟꯊꯣꯛꯅ ꯀꯜꯂꯦꯗ꯫ ꯃꯁꯤꯗꯤ ꯁꯤꯗꯒꯤ ꯍꯦꯟꯅ ꯀꯟꯕ ꯑꯩꯒꯤ ꯑꯔꯣꯏꯕ ꯃꯩꯒꯤ ꯃꯤꯇ꯭ꯔꯪ ꯑꯃꯨꯛ ꯀꯥꯞꯁꯤꯜꯂꯒꯦ꯫ ꯃꯁꯤꯅ ꯑꯩꯒꯤ ꯑꯔꯣꯏꯕ ꯆꯥꯡꯌꯦꯡꯅꯤ꯫ ꯃꯍꯥꯛꯀꯤꯁꯦ ꯑꯩꯉꯣꯟꯗ ꯑꯗꯨꯉꯩ ꯑꯩꯅ ꯃꯄꯥ ꯃꯄꯨ ꯑꯃꯗꯤ ꯈꯨꯟꯖꯥ ꯀꯌꯥ ꯑꯣꯠꯈꯤꯕꯒꯤ ꯂꯃꯟ ꯉꯁꯤꯗꯤ ꯐꯖꯅ ꯈꯨꯝꯂꯦ꯫" ꯆꯥꯏꯕꯤꯅ ꯃꯥꯒꯤ ꯃꯩꯗꯣ ꯈꯣꯡꯅꯥꯡ ꯃꯈꯣꯡꯗꯒꯤ ꯃꯩꯕꯨꯜ ꯑꯃ ꯑꯃꯨꯛ ꯆꯥꯎꯅ ꯉꯥꯟꯅ ꯃꯩ ꯕ꯭ꯔꯪ ꯕ꯭ꯔꯪ ꯆꯥꯛꯂꯒ ꯏꯄꯨ ꯑꯍꯨꯝꯒꯤ ꯈꯨꯜꯂꯣꯝꯗ ꯀꯥꯞꯁꯤꯜꯂꯛꯏ꯫ ꯆꯥꯏꯕꯤꯒꯤ ꯈꯨꯟꯗꯒꯤ ꯄꯥꯏꯈꯠꯂꯛꯄ ꯃꯩꯖꯥꯎꯗꯨ ꯂꯥꯞꯅ ꯎꯕꯗ ꯑꯗꯨꯛꯀꯤ ꯃꯇꯤꯛ ꯐꯖꯔꯦ ꯍꯥꯏꯅꯔꯤꯉꯩ ꯇꯥꯟꯖꯥ ꯑꯗꯨꯗ ꯆꯥꯏꯕꯤꯒꯤ ꯕꯨꯠ ꯃꯄꯤꯗꯣ ꯀꯨꯁꯨꯝꯅ ꯊꯧꯔꯤ ꯂꯥꯛꯁꯤꯜꯂꯒ ꯕꯨꯠ ꯑꯗꯨꯒꯤ ꯃꯊꯨꯟꯗ ꯃꯩ ꯕ꯭ꯔꯪ ꯕ꯭ꯔꯪ ꯀꯥꯝꯃꯒ ꯆꯥꯏꯕꯤꯒꯤ ꯃꯩꯕꯨꯜ ꯇꯝꯅ ꯄꯥꯏꯈꯠꯂꯛꯏ꯫ ꯕꯨꯠꯇꯨ ꯀꯟꯅ ꯂꯥꯎꯔꯒ, ꯑꯗꯨꯒ ꯆꯥꯏꯕꯤꯒꯤ ꯃꯩꯕꯨꯜꯗꯨꯒ ꯃꯥꯒꯤ ꯕꯨꯠꯇꯨꯒ ꯕ꯭ꯔꯪ ꯂꯥꯎꯅ ꯊꯣꯡꯒꯥꯏꯅꯩ꯫ ꯆꯥꯏꯕꯤꯒꯤ ꯕꯨꯠꯇꯣ ꯑꯇꯤꯌꯥ ꯃꯊꯛꯇ ꯃꯩ ꯉꯣꯔꯣꯡ ꯉꯣꯔꯣꯡ ꯆꯥꯛꯂꯒ ꯀꯣꯏꯂꯥꯎ ꯂꯥꯎꯔꯒ ꯀꯣꯏꯄꯥꯏ ꯄꯥꯏꯔꯤ꯫ ꯆꯥꯏꯕꯤꯗꯣ ꯃꯥꯒꯤ ꯕꯨꯠ ꯃꯄꯤꯗꯣ ꯃꯩ ꯆꯥꯛꯂꯒ ꯄꯥꯏꯕꯗꯨ ꯎꯕꯗ ꯆꯥꯏꯕꯤꯗꯣ ꯑꯣ ꯈꯣꯡꯅ ꯈꯣꯡꯅꯥꯡ ꯄꯥꯝꯕꯤ ꯃꯅꯥꯛꯇ ꯂꯦꯞꯄꯒ ꯀꯞꯈꯠꯂꯛꯏ꯫ "ꯍꯣ, ꯆꯥꯏꯕꯤꯒꯤ ꯕꯨꯠ! ꯂꯣꯏꯔꯦꯗ ꯅꯪ ꯉꯁꯤꯗꯤ! ꯑꯣ, ꯈꯨꯜ ꯑꯁꯤꯗ ꯂꯩꯔꯤꯕ ꯁꯅꯥ ꯈꯣꯡ ꯑꯁꯤꯗꯤ ꯏꯇꯣꯝꯇꯅ ꯀꯔꯝꯅ ꯊꯤꯒꯅꯤ? ꯀꯔꯤꯅꯣ ꯑꯩꯒꯤ ꯇꯨꯡꯗ ꯀꯩꯅꯣꯝꯃꯅ ꯊꯤꯜꯂꯛꯏꯁꯦ?" ꯆꯥꯏꯕꯤꯒꯤ ꯇꯨꯡꯗꯒꯤ ꯀꯨꯁꯨꯝꯅ ꯇꯞꯅ, "ꯏꯃꯥ ꯃꯥꯏꯕꯤ, ꯑꯩꯅ ꯊꯥꯡꯅ ꯊꯤꯟꯕꯅꯦ꯫ ꯍꯧꯖꯤꯛꯇꯤ ꯅꯪꯅ ꯃꯤꯑꯣꯏ ꯀꯌꯥ ꯑꯃ, ꯑꯩꯒꯤ ꯈꯨꯟꯖꯥ ꯀꯌꯥ ꯑꯃ ꯌꯥꯎꯅ ꯍꯥꯠꯈꯤꯕꯗꯣ ꯂꯃꯟ ꯀꯣꯛꯅꯔꯦꯀꯣ?" "ꯅꯪ ꯑꯣꯏꯔꯦ ꯑꯩꯉꯣꯟꯗ ꯊꯥꯡꯅ ꯊꯤꯜꯂꯛꯏꯁꯦ, ꯑꯃꯥꯏꯕꯤ ꯀꯨꯁꯨꯝ꯫ ꯐꯔꯦ, ꯐꯔꯦ, ꯑꯗꯨꯗꯤ ꯏꯕꯥꯅꯤ ꯂꯃꯟ ꯀꯣꯛꯅꯔꯦꯀꯣ, ꯏꯕꯦꯝꯃ ꯀꯨꯁꯨꯝ꯫ ꯑꯗꯨꯗꯤ ꯑꯩ ꯁꯤꯔꯦꯀꯣ꯫ ꯑꯩ ꯁꯤꯔꯦꯀꯣ, ꯀꯨꯁꯨꯝ꯫" ꯑꯃꯥꯏꯕꯤ ꯆꯥꯏꯕꯤꯗꯨ ꯀꯨꯁꯨꯝꯗ ꯅꯣꯛꯅꯤꯡꯕ ꯐꯥꯒꯤ ꯃꯆꯥ ꯑꯃ ꯇꯧꯁꯤꯜꯂꯝꯂꯒ ꯅꯤꯡꯊꯧꯒꯤ ꯃꯊ꯭ꯋꯥꯏ ꯂꯥꯟꯐꯝ ꯑꯗꯨꯗ ꯆꯥꯏꯕꯤꯁꯨ ꯀꯨꯁꯨꯝꯅ ꯃꯊ꯭ꯋꯥꯏ ꯂꯧꯔꯝꯃꯤ꯫ ꯅꯣꯡꯂꯦꯟꯁꯨ ꯂꯥꯟꯃꯤ ꯂꯤꯁꯤꯡ ꯀꯌꯥꯒ ꯂꯣꯏꯅ ꯁꯅꯥ ꯀꯣꯅꯨꯡ ꯇꯝꯅ ꯂꯥꯟꯃꯤꯁꯤꯡ ꯑꯗꯨꯅ ꯏꯅꯤꯡꯊꯧ ꯅꯣꯡꯂꯦꯟꯅ "ꯌꯥꯏꯐꯔꯦ, ꯌꯥꯏꯐꯔꯦ" ꯍꯥꯏꯅ ꯂꯥꯎꯗꯨꯅ ꯅꯣꯡꯂꯦꯟꯅ ꯂꯥꯟꯃꯤꯁꯤꯡꯒꯤ ꯃꯥꯡ ꯊꯥꯅ ꯅꯣꯛꯅ ꯂꯥꯛꯄ ꯂꯩꯕꯥꯛ ꯃꯤꯌꯥꯝꯅ ꯎꯔꯤ꯫ ꯂꯩꯕꯥꯛ ꯃꯤꯌꯥꯝꯁꯨ ꯅꯣꯡꯂꯦꯟ ꯑꯃꯗꯤ ꯂꯥꯟꯃꯤꯁꯤꯡ ꯎꯕꯗ ꯈꯨꯕꯥꯛ ꯄꯦꯟꯅ ꯈꯨꯅꯔꯤ꯫ ꯈꯨꯟꯖꯥ ꯂꯤꯁꯤꯡ ꯀꯌꯥ ꯆꯦꯟꯊꯣꯛꯅꯔꯛꯇꯨꯅ ꯂꯝꯕꯤꯗ ꯂꯩ ꯄꯔꯦꯡ ꯍꯨꯛꯅ ꯑꯣꯛꯅꯔꯤ ꯅꯤꯡꯊꯧ ꯅꯣꯡꯂꯦꯟꯕꯨ꯫